ꯑꯍꯥꯟꯕꯗ ꯃꯔꯨꯑꯣꯏꯕ ꯄꯥꯎꯁꯤꯡ꯫ ꯍꯩꯉꯥꯡ ꯀꯦꯟꯗ꯭ꯔꯒꯤ ꯀꯣꯡꯒ꯭ꯔꯦꯁ MLA and Biren MLAꯗꯒꯤ ꯔꯤꯖꯥꯏꯟ ꯇꯧꯖꯔꯒꯦ ꯍꯥꯏꯅ ꯁ꯭ꯄꯤꯀꯔꯗ ꯑꯏꯕ ꯆꯦꯔꯣꯜ ꯄꯤꯁꯤꯟꯈ꯭ꯔꯦ꯫ ꯀꯣꯡꯒ꯭ꯔꯦꯁ ꯄꯥꯔꯇꯤꯗꯒꯤꯁꯨ ꯇꯣꯛꯂꯒꯦ ꯍꯥꯏꯅ ꯆꯦ ꯄꯤꯁꯤꯟꯈ꯭ꯔꯦ꯫ JCILPS women ꯋꯤꯡꯅ MLAꯒꯤ ꯌꯨꯝꯗ ꯊꯣꯝꯖꯤꯟꯕꯒꯤ ꯈꯣꯡꯖꯪ ꯃꯈꯥ ꯆꯠꯊꯔꯤ꯫ ꯑꯃꯗꯤ ꯁꯛꯅꯥꯏꯔꯕ ꯊꯤꯌꯦꯇꯔ ꯗꯤꯔꯦꯛꯇꯔ ꯑꯃꯗꯤ ꯄ꯭ꯂꯦꯔꯥꯏꯠ ꯍꯩꯁꯅꯥꯝ ꯀꯟꯍꯥꯏꯂꯥꯜ ꯂꯩꯈꯤꯗ꯭ꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯆꯤꯐ ꯃꯤꯅꯤꯁꯇꯔ ꯑꯣꯀ꯭ꯔꯝ ꯏꯕꯣꯕꯤꯅ ꯆꯍꯤ 15 ꯁꯥꯁꯟ ꯇꯧꯔꯛꯄꯗ ꯑꯅꯤꯁꯨꯕ ꯇꯥꯔꯝꯗ IFCD minister ꯑꯣꯏꯕꯗ ꯅꯠꯇꯅ ꯃꯅꯤꯄꯨꯔ ꯁꯔꯀꯥꯔꯒꯤ ꯋꯥꯉꯥꯡꯂꯣꯏ ꯐꯥꯎꯕ ꯑꯣꯏꯔꯝꯂꯕ ꯍꯩꯉꯥꯡ ꯀꯦꯟꯗ꯭ꯔꯒꯤ MLA and Biren MLA ꯐꯝꯗꯒꯤ ꯔꯤꯖꯥꯏꯟ ꯇꯧꯖꯔꯒꯦ ꯍꯥꯏꯅ ꯁ꯭ꯄꯤꯀꯔꯗ ꯑꯏꯕ ꯆꯦꯔꯣꯜ ꯄꯤꯁꯤꯟꯈ꯭ꯔꯦ꯫ ꯀꯣꯡꯒ꯭ꯔꯦꯁ ꯄꯥꯔꯇꯤꯒꯤ ꯄ꯭ꯔꯥꯏꯃꯥꯔꯤ ꯃꯦꯝꯕꯔꯁꯤꯞꯇꯒꯤ ꯇꯣꯛꯂꯒꯦ ꯍꯥꯏꯅꯁꯨ ꯆꯦ ꯄꯤꯁꯤꯟꯈ꯭ꯔꯦ꯫ ꯑꯦꯟ ꯕꯤꯔꯦꯟ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯑꯣꯏꯕꯗ ꯅꯠꯇꯅ ꯋꯥꯉꯥꯡꯂꯣꯏ ꯑꯣꯏꯅꯁꯨ ꯊꯧ ꯄꯨꯗꯨꯅ ꯂꯥꯛꯈꯤꯕꯅꯤ꯫ ꯃꯍꯥꯛꯅ ꯁ꯭ꯄꯤꯀꯔꯗ ꯑꯏꯕ ꯆꯦꯔꯣꯜ ꯄꯤꯁꯤꯟꯈ꯭ꯔꯕ ꯃꯇꯨꯡꯗ ꯉꯁꯤ ꯃꯍꯥꯛꯀꯤ ꯂꯨꯋꯥꯡꯁꯪꯕꯝꯗ ꯂꯩꯕ ꯃꯌꯨꯝꯗ ꯄꯥꯎꯒꯤ ꯃꯤꯐꯝ ꯄꯥꯡꯊꯣꯛꯇꯨꯅ ꯃꯍꯥꯛ ꯀꯔꯤꯒꯤꯗꯃꯛꯇ ꯀꯣꯡꯒ꯭ꯔꯦꯁ MLA ꯐꯝꯗꯒꯤ ꯔꯤꯖꯥꯏꯟ ꯇꯧꯔꯒꯦ ꯍꯥꯏꯔꯤꯕꯅꯣ ꯍꯥꯏꯕꯒꯤ ꯃꯔꯝ ꯄꯥꯎꯃꯤꯁꯤꯡꯗ ꯐꯣꯡꯗꯣꯛꯈ꯭ꯔꯦ꯫ ꯄꯥꯎꯃꯤꯁꯤꯡꯒ ꯎꯅꯕ ꯑꯗꯨꯗ ꯃꯍꯥꯛ ꯃꯁꯥ MLA ꯐꯝꯗꯒꯤ ꯇꯣꯛꯂꯦ ꯍꯥꯏꯅ ꯂꯥꯎꯊꯣꯛꯈꯤ꯫ ꯃꯈꯥ ꯇꯥꯅ ꯐꯣꯡꯗꯣꯛꯈꯤꯕꯗ, ꯍꯧꯖꯤꯛ ꯂꯩꯔꯤꯕ ꯁꯔꯀꯥꯔ ꯑꯁꯤꯅ ꯆꯤꯡ ꯇꯝꯒꯤ ꯏꯟꯇꯔꯦꯁꯇ ꯊꯕꯛ ꯇꯧꯔꯛꯇꯕ, ꯃꯁꯤꯅ ꯏꯁꯨ ꯀꯌꯥ ꯊꯣꯛꯂꯛꯄ, ꯃꯇꯝ ꯆꯥꯅ ꯏꯁꯨꯁꯤꯡ ꯑꯗꯨꯒꯤ ꯋꯥꯔꯣꯏꯁꯤꯟ ꯄꯨꯔꯛꯅꯕ ꯊꯕꯛ ꯄꯥꯏꯈꯠꯇꯕ ꯀꯌꯥ ꯑꯁꯤꯗ ꯃꯍꯥꯛꯅ MLA ꯑꯣꯏꯕꯒꯤ ꯑꯔꯊ ꯂꯩꯔꯛꯇꯕꯗꯒꯤ ꯀꯦꯟꯗ꯭ꯔ ꯑꯁꯤꯒꯤ ꯋꯥꯔꯀꯔꯁꯤꯡ, ꯀꯦꯟꯗ꯭ꯔ ꯀꯃꯤꯇꯤꯒꯤ ꯃꯦꯝꯕꯔ ꯑꯃꯗꯤ ꯃꯍꯤꯂꯥꯁꯤꯡꯒ ꯃꯇꯝ ꯀꯌꯥ ꯀꯨꯞꯅ ꯈꯟꯅꯔꯕ ꯃꯇꯨꯡꯗ MLA ꯑꯣꯏꯕ ꯇꯣꯛꯅꯕꯒꯤ ꯐꯤꯔꯦꯞ ꯂꯧꯔꯛꯄꯅꯤ꯫ ꯀꯔꯝꯕ ꯄꯥꯔꯇꯤꯗ ꯌꯥꯎꯒꯗꯒꯦ ꯍꯥꯏꯕꯗꯨ ꯀꯦꯟꯗ꯭ꯔꯒꯤ ꯃꯤꯌꯥꯝꯒ ꯇꯥꯟꯅꯔꯒ ꯂꯦꯞꯀꯅꯤ ꯍꯥꯏꯈꯤ꯫ ꯔꯥꯖꯅꯤꯇꯤ ꯇꯧꯔꯒ ꯃꯍꯥꯛ ꯃꯁꯥ ꯑꯃꯗꯤ ꯏꯃꯨꯡ ꯃꯅꯨꯡ ꯅꯨꯡꯉꯥꯏꯅꯕ ꯅꯠꯇꯦ, ꯁ꯭ꯇꯦꯠ ꯑꯁꯤꯒꯤꯗꯃꯛ ꯊꯕꯛ ꯇꯧꯒꯦ ꯍꯥꯏꯅ ꯔꯥꯖꯅꯤꯇꯤꯗ ꯆꯪꯂꯛꯈꯤꯕꯅꯤ꯫ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯀꯨꯞꯅ ꯌꯦꯡꯗꯕ ꯌꯥꯗꯦ꯫ ꯆꯤꯡ ꯇꯝ ꯃꯆꯦꯠ ꯃꯆꯦꯠ ꯇꯥꯕꯗꯧꯅ ꯇꯧꯔꯦ, ꯃꯁꯤ ꯀꯟꯅꯅꯕ ꯍꯣꯠꯅꯕ ꯇꯉꯥꯏ ꯐꯗꯦ, ꯃꯤꯌꯥꯝꯒꯤ ꯑꯄꯥꯝꯕꯒꯤ ꯃꯇꯨꯡ ꯏꯟꯅ ꯊꯕꯛ ꯇꯧꯒꯅꯤ ꯍꯥꯏꯈꯤ꯫ ꯁ꯭ꯇꯦꯕꯤꯂꯤꯇꯤ, ꯑꯩꯈꯣꯏꯒꯤ ꯒꯚꯔꯅꯦꯟꯁ ꯑꯃꯈꯛ ꯐꯖꯅ ꯄꯤꯍꯟꯅꯤꯡꯕ, ꯂꯩꯍꯟꯅꯤꯡꯕ ꯂꯩꯅꯦꯅ ꯈꯟꯖꯔꯝꯕꯗꯣ, ꯃꯗꯨ ꯂꯩꯔꯛꯇꯕ, ꯂꯩꯕ ꯉꯝꯃꯛꯇꯕ, ꯃꯗꯨꯗꯒꯤ ꯑꯩ ꯏꯁꯥꯁꯤ MLA ꯑꯃ ꯑꯣꯏꯅ ꯑꯩ ꯂꯩꯔꯨꯕꯒꯤ ꯀꯔꯤ ꯀꯥꯟꯅꯔꯤꯒꯦ? ꯄ꯭ꯔꯖꯥ ꯃꯌꯥꯝꯅ ꯄꯥꯝꯃꯤꯕ ꯏꯁꯨꯁ, ꯄ꯭ꯔꯖꯥ ꯃꯌꯥꯝꯅ ꯇꯧꯔꯤꯕ, ꯈꯜꯂꯤꯕ, ꯅꯤꯡꯉꯤꯕꯗꯨ ꯑꯐ ꯐꯠꯇ ꯇꯥꯟꯅꯔꯒ ꯃꯗꯨ ꯁꯝꯍꯥꯎ ꯑꯩꯈꯣꯏꯅ ꯐꯨꯜꯐꯤꯜ ꯇꯧꯅꯕꯒꯤꯗꯃꯛꯇꯅꯤ ꯑꯩꯈꯣꯏꯅ ꯚꯣꯠ ꯂꯦꯞꯆꯔꯒ MLA ꯑꯣꯏꯖꯔꯤꯁꯦ꯫ ꯃꯗꯨ ꯇꯧꯕ ꯉꯝꯗ꯭ꯔꯒꯗꯤ ꯑꯩ MLA ꯑꯃ ꯑꯣꯏꯔꯨꯕꯒꯤ ꯀꯔꯤ ꯀꯥꯟꯅꯒꯗꯒꯦ ꯍꯥꯏꯕ ꯑꯩꯒꯤ ꯋꯥꯈꯜꯗꯨꯃ, ꯑꯩꯒꯤ ꯐꯤꯔꯦꯞ ꯑꯃ ꯂꯥꯛꯄꯗꯒꯤ ꯑꯩꯒꯤ ꯀꯦꯟꯗ꯭ꯔꯒꯤ ꯂꯩꯕꯤꯔꯤꯕ ꯑꯍꯜ ꯂꯃꯟ, ꯑꯩꯒꯤ ꯂꯩꯔꯤꯕ ꯋꯦꯜ ꯋꯤꯖꯔ ꯃꯌꯥꯝ, ꯋꯥꯔꯀꯔꯁꯤꯡ ꯄꯨꯝꯅꯃꯛ ꯄꯨꯜꯂꯀꯥꯟꯗ ꯑꯩꯅ ꯈꯜꯂꯤꯁꯤꯕꯨ ꯂꯥꯟꯕ꯭ꯔꯥ ꯆꯨꯝꯕ꯭ꯔꯥ ꯍꯥꯏꯅ ꯈꯜꯂꯀꯥꯟꯗ ꯃꯌꯥꯝ ꯆꯪꯅꯁꯨ ꯆꯨꯝꯃꯦ ꯅꯪꯅ ꯈꯜꯂꯤꯕꯗꯣ, ꯑꯩꯈꯣꯏ ꯅꯪꯕꯨ ꯂꯩꯕꯥꯛꯀꯤ ꯃꯌꯥꯝꯒꯤ ꯄ꯭ꯔꯖꯥꯒꯤ ꯀꯔꯤꯒꯨꯝꯕ ꯇꯧꯅꯕ ꯊꯥꯒꯠꯄꯅꯤ, ꯑꯗꯣ ꯇꯧꯕ ꯉꯝꯗ꯭ꯔꯒꯗꯤ ꯅꯪꯅ MLAꯗꯒꯤ ꯇꯣꯛꯀꯦ ꯍꯥꯏꯕꯗꯣ ꯑꯩꯈꯣꯏꯁꯨ ꯁꯄꯣꯔꯠ ꯇꯧꯏ ꯍꯥꯏꯕ ꯌꯥꯝ ꯌꯨꯅꯥꯅꯤꯃꯁ ꯑꯣꯏꯕ ꯗꯤꯁꯤꯖꯟ ꯑꯃ ꯂꯧꯖꯔꯕ ꯃꯇꯨꯡꯗ ꯑꯩ MLA ꯐꯝꯗꯒꯤ ꯉꯁꯤꯃꯛ ꯔꯤꯖꯥꯏꯟ ꯇꯧꯅꯅꯕ ꯑꯩꯁꯦ ꯄꯤꯕ ꯊꯥꯈ꯭ꯔꯦ꯫ ꯑꯃꯔꯣꯝꯗ, ꯀꯣꯡꯒ꯭ꯔꯦꯁ MLA Nongthombam ꯕꯤꯔꯦꯟꯅ ꯉꯁꯤ MLA ꯑꯣꯏꯕ ꯇꯣꯛꯈꯤꯕꯁꯤ ꯏꯟꯗꯤꯕꯤꯖꯨꯋꯦꯜ ꯂꯤꯕꯔꯇꯤꯅꯤ, ꯀꯅꯥꯅꯁꯨ ꯊꯤꯡꯕ ꯉꯝꯗꯦ, ꯇꯧꯕꯇꯕꯨ ꯃꯍꯥꯛꯀꯤ ꯋꯥꯔꯦꯞꯇꯨ ꯔꯤꯅ꯭ꯌꯨ ꯇꯧꯍꯟꯅꯤꯡꯏ ꯍꯥꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ TN ꯍꯥꯎꯀꯤꯞꯅ ISTV ꯅ꯭ꯌꯨꯖꯀ ꯎꯅꯕꯗ ꯐꯣꯡꯗꯣꯛꯈ꯭ꯔꯦ꯫ ꯉꯁꯤ ꯀꯣꯡꯒ꯭ꯔꯦꯁ ꯚꯕꯟꯗ ꯄꯥꯔꯇꯤ ꯑꯁꯤꯒꯤ ꯄ꯭ꯔꯁꯤꯗꯦꯟꯠꯀ ꯎꯅꯈꯤꯕ ꯑꯗꯨꯗ TN ꯍꯥꯎꯀꯤꯞꯅ ꯃꯈꯥ ꯇꯥꯔꯗꯨꯅ, MLA ꯕꯤꯔꯦꯟꯅ ꯂꯧꯔꯤꯕ ꯐꯤꯔꯦꯞ ꯑꯁꯤꯒꯤ ꯆꯞ ꯆꯥꯕ ꯏꯟꯐꯣꯔꯃꯦꯁꯟ ꯍꯧꯖꯤꯛ ꯐꯥꯎꯕꯒꯤ ꯂꯩꯇ꯭ꯔꯤ꯫ ꯇꯧꯕꯇꯕꯨ ꯀꯣꯡꯒ꯭ꯔꯦꯁ ꯄꯥꯔꯇꯤꯗꯒꯤ MLAꯁꯤꯡ ꯇꯣꯛꯄꯁꯤ ꯇꯧꯍꯟꯅꯤꯡꯗꯦ꯫ ꯄꯥꯔꯇꯤ ꯑꯁꯤ ꯑꯆꯧꯕ ꯐꯦꯃꯤꯂꯤ ꯑꯃ ꯑꯣꯏꯕꯅ ꯑꯄꯥꯝ ꯄꯥꯝꯗ ꯈꯔꯗꯤ ꯂꯩꯔꯝꯒꯅꯤ꯫ ꯀꯣꯡꯒ꯭ꯔꯦꯁꯀꯤ ꯑꯥꯏꯗꯤꯌꯣꯂꯣꯖꯤ ꯌꯥꯗ꯭ꯔꯦ, ꯄꯥꯝꯗꯦ ꯍꯥꯏꯅ ꯈꯜꯂꯒꯗꯤ ꯀꯔꯤꯁꯨ ꯎꯄꯥꯏ ꯂꯩꯇꯦ ꯍꯥꯏꯈꯤ꯫ ꯋꯥꯍꯪ ꯑꯃꯒꯤ ꯄꯥꯎꯈꯨꯝꯗ TN ꯍꯥꯎꯀꯤꯞꯅ ꯑꯇꯣꯞꯄ ꯄꯥꯔꯇꯤꯗ ꯆꯠꯈꯤꯕ ꯅꯠꯇ꯭ꯔꯒ ꯀꯣꯡꯒ꯭ꯔꯦꯁꯇ ꯂꯥꯛꯄ ꯍꯥꯏꯕꯁꯤ ꯄꯔꯁꯅꯦꯜ ꯂꯤꯕꯔꯇꯤꯅꯤ, ꯀꯅꯥꯅꯁꯨ ꯊꯤꯡꯕ ꯉꯝꯗꯦ꯫ ꯍꯧꯖꯤꯛ ꯐꯥꯎꯕꯗꯤ ꯀꯣꯡꯒ꯭ꯔꯦꯁ ꯃꯅꯨꯡꯗ ꯑꯇꯩ MLAꯁꯤꯡ ꯇꯣꯛꯀꯗꯕ ꯂꯩꯇꯦ ꯍꯥꯏꯈꯤ꯫ ꯃꯤꯒꯤꯗ ꯆꯠꯄ, ꯑꯩꯈꯣꯏꯒꯤꯗ ꯂꯥꯛꯄ ꯍꯥꯏꯕꯁꯤꯗꯤ MLAꯒꯤ ꯄꯔꯁꯣꯅꯦꯜ ꯂꯤꯕꯔꯇꯤꯅꯤꯅ ꯀꯅꯥꯅ ꯊꯤꯡꯕ ꯉꯝꯒꯅꯤ? ꯑꯗꯨꯒꯨꯝꯕ MLAꯗꯨꯅ ꯗꯤꯇꯔꯃꯤꯟ ꯇꯧꯔꯛꯑꯗꯤ꯫ ꯑꯗꯨꯕꯨ ꯑꯩꯅ ꯃꯦꯗꯤꯌꯥꯗ ꯍꯥꯏꯕ ꯌꯥꯕꯗꯤ, ꯄꯥꯔꯇꯤꯁꯤ ꯑꯥꯏꯗꯤꯌꯣꯂꯣꯖꯤ ꯕꯦꯁꯅꯤ ꯑꯩꯈꯣꯏ ꯀꯣꯡꯒ꯭ꯔꯦꯁ ꯄꯥꯔꯇꯤꯗꯤ꯫ ꯑꯩꯈꯣꯏꯒꯤ ꯑꯥꯏꯗꯤꯌꯣꯂꯣꯖꯤ ꯊꯥꯖꯗ꯭ꯔꯦ ꯍꯥꯏꯅ ꯆꯠꯈ꯭ꯔꯗꯤ ꯀꯔꯤꯗꯤ ꯎꯄꯥꯏ ꯂꯩ? MLAꯗꯒꯤ ꯔꯤꯖꯥꯏꯟ ꯇꯧꯋꯦ ꯍꯥꯏꯕ ꯉꯁꯤ ꯑꯌꯨꯛ ꯄꯥꯎ ꯇꯥꯕꯗ ꯑꯩꯈꯣꯏꯁꯨ ꯁꯔꯄ꯭ꯔꯥꯏꯁ ꯑꯣꯏꯌꯦ꯫ ꯑꯩꯈꯣꯏꯅ ꯍꯥꯏꯕ ꯌꯥꯕꯗꯤ, as a senior congressman, important party functionary ꯑꯣꯏꯕꯒꯤ ꯃꯔꯝꯅ, ꯌꯥꯔꯒꯅ ꯃꯥꯒꯤ ꯗꯤꯁꯤꯁꯟꯗꯨ ꯔꯤꯚ꯭ꯌꯨ ꯇꯧꯍꯟꯅꯤꯡꯉꯤ꯫ ꯀꯣꯡꯒ꯭ꯔꯦꯁꯀꯤ ꯂꯨꯆꯤꯡꯕ ꯑꯃ ꯑꯣꯏꯔꯤꯕ ꯄ꯭ꯔꯁꯤꯗꯦꯟꯠ ꯇꯤ ꯑꯦꯟ ꯍꯥꯎꯀꯤꯞꯀ ꯎꯅꯔꯕ ꯃꯇꯨꯡꯗ ꯃꯍꯥꯛꯀꯤ ꯃꯣꯠ ꯐꯣꯡꯗꯣꯔꯛꯄꯒꯤ ꯃꯇꯨꯡ ꯏꯟꯅꯗꯤ ꯃꯍꯥꯛꯅ ꯔꯤꯖꯥꯏꯟ ꯇꯧꯔꯤꯕ, MLA ꯑꯣꯏꯕꯒꯤ ꯔꯤꯖꯥꯏꯟ ꯇꯧꯔꯤꯕ ꯑꯁꯦ ꯃꯍꯥꯛꯀꯤ ꯄꯔꯁꯣꯅꯦꯜ ꯂꯤꯕꯔꯇꯤ ꯑꯣꯏꯕꯅ ꯀꯅꯥꯁꯨ ꯊꯤꯡꯕ ꯉꯝꯗꯦ꯫ ꯇꯧꯕꯇꯕꯨ ꯃꯍꯥꯛꯅ MLA ꯑꯣꯏꯕꯒꯤ ꯔꯤꯖꯥꯏꯟ ꯇꯧꯔꯤꯕ ꯑꯁꯦ ꯈꯤꯇꯪ ꯈꯟꯊꯍꯟꯅꯤꯡꯉꯤ, ꯔꯤꯚ꯭ꯌꯨ ꯇꯧꯍꯟꯅꯤꯡꯉꯤ ꯍꯥꯏꯕꯒꯤ ꯋꯥꯐꯝ ꯇꯤ ꯑꯦꯟ ꯍꯥꯎꯀꯤꯞꯅ ꯐꯣꯡꯗꯣꯔꯛꯈꯤ꯫ ꯄꯥꯎꯗꯝꯖꯔꯤꯕ ꯅꯕꯀꯨꯃꯥꯔ ꯈꯋꯥꯄꯪꯒ ꯂꯣꯏꯅꯅ AC Arun, Congress ꯚꯕꯟ꯫ MLAꯁꯤꯡꯅ ILPSꯀ ꯃꯔꯤ ꯂꯩꯅꯅ ꯃꯥꯒꯤ ꯃꯥꯒꯤ ꯐꯤꯔꯦꯞ ꯂꯥꯎꯊꯣꯛꯀꯗꯕꯅꯤ ꯍꯥꯏꯅ JC ILPS women ꯋꯤꯡꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤ ꯁꯒꯣꯜꯕꯟ ꯀꯦꯟꯗ꯭ꯔꯒꯤ MLA RK ꯏꯃꯣ ꯑꯃꯗꯤ ꯊꯥꯡꯃꯩꯕꯟ ꯀꯦꯟꯗ꯭ꯔꯒꯤ MLA ꯖꯣꯏꯀꯤꯁꯟꯒꯤ ꯌꯨꯝꯗ ꯋꯤꯃꯦꯟꯁ ꯋꯤꯡꯒꯤ ꯅꯨꯄꯤꯁꯤꯡꯅ ꯊꯣꯝꯖꯤꯟꯈ꯭ꯔꯦ꯫ MLA ꯑꯅꯤꯃꯛ ꯃꯌꯨꯝꯗ ꯂꯩꯔꯝꯗꯕꯗꯒꯤ ꯏꯃꯨꯡ ꯃꯅꯨꯡꯒꯤ ꯃꯤꯑꯣꯏꯁꯤꯡꯒ ꯎꯅꯗꯨꯅ JC ILPSꯀꯤ ꯋꯥꯐꯝꯁꯤꯡ ꯈꯪꯍꯟꯈꯤ꯫ ꯋꯤꯃꯦꯟ ꯋꯤꯡꯒꯤ ꯀꯟꯚꯦꯅꯔ TS ꯑꯄꯥꯕꯤꯅ ꯆꯪꯁꯤꯜꯂꯤꯕ ꯈꯣꯡꯖꯪ ꯑꯁꯤ ꯏꯟꯗꯤꯌꯥꯒꯤ ꯃꯥꯌꯣꯛꯇ ꯅꯠꯇꯦ, ꯂꯝꯗꯝ ꯑꯁꯤꯒꯤ ꯌꯦꯜꯍꯧꯃꯤꯁꯤꯡꯕꯨ ꯀꯟꯖꯅꯕ ꯆꯪꯁꯤꯟꯕ ꯈꯣꯡꯖꯪꯅꯤ ꯍꯥꯏꯈꯤ꯫ ꯑꯩꯈꯣꯏ ꯉꯁꯤ ꯃꯅꯤꯄꯨꯔꯤ ꯄ꯭ꯔꯖꯥ ꯃꯤꯌꯥꯝ ꯑꯃꯗꯤ JC ILPSꯅ ꯑꯩꯈꯣꯏ ꯏꯟꯗꯤꯌꯥꯒꯤ ꯃꯥꯌꯣꯛꯇꯁꯨ ꯂꯩꯇꯦ꯫ ꯇꯁꯦꯡꯅ ꯑꯩꯈꯣꯏꯅ ꯆꯪꯁꯤꯜꯂꯤꯕ ꯈꯣꯡꯖꯪꯁꯤꯗꯤ ꯏꯄꯥ ꯏꯄꯨꯅ ꯑꯩꯈꯣꯏꯒꯤ ꯆꯠꯅ ꯄꯊꯥꯞ, ꯃꯅꯤꯄꯨꯔꯒꯤ ꯌꯦꯜꯍꯧꯃꯤ ꯀꯟꯖꯅꯕꯒꯤꯗꯃꯛꯇ ꯊꯝꯕꯤꯔꯝꯕ ꯂꯣꯗꯣ, ILP ꯁꯤꯁꯇꯦꯝꯗꯣ, ꯑꯗꯨꯗ ꯈꯛ ꯑꯩꯈꯣꯏꯒꯤ ꯃꯨꯟꯅ ꯂꯧꯊꯣꯛꯈꯤꯕꯗꯣ ꯄꯤꯌꯨ ꯍꯥꯏꯕꯒꯤ ꯗꯤꯃꯥꯟꯗꯅꯤ꯫ ꯃꯁꯦ ꯄ꯭ꯔꯤꯊꯤꯕꯤꯒꯤ ꯁ꯭ꯇꯦꯠ ꯈꯨꯗꯤꯡꯃꯛꯀꯤ, ꯀꯟꯇ꯭ꯔꯤ ꯈꯨꯗꯤꯡꯃꯛꯀꯤ ꯆꯠꯅꯗꯅ ꯂꯩꯕ ꯋꯥꯐꯝꯅꯤ꯫ ꯑꯗꯨꯅ ꯑꯩꯈꯣꯏꯒꯤꯁꯨ ꯃꯁꯤꯒꯤ ꯐꯪꯐꯝ ꯊꯣꯛꯄ ꯍꯛꯁꯦ, right to life, our people, ꯑꯩꯈꯣꯏ ꯃꯁꯦ ꯆꯞ ꯆꯥꯅ ꯐꯪꯗ꯭ꯔꯤ ꯐꯥꯎꯕ ꯆꯪꯁꯤꯟꯒꯅꯤ ꯍꯥꯏꯕ ꯐꯤꯔꯦꯞꯁꯤꯅꯤ ꯑꯩꯈꯣꯏꯅ ꯂꯩ꯫ ꯊꯤꯌꯦꯇꯔꯒꯤ ꯂꯝꯗ ꯁꯛꯅꯥꯏꯔꯕ ꯄꯗꯃ ꯚꯨꯁꯟ ꯑꯦꯋꯥꯔꯗ 2016 ꯐꯪꯈ꯭ꯔꯕ ꯍꯩꯁꯅꯥꯝ ꯀꯟꯍꯥꯏꯂꯥꯜ ꯃꯩꯇꯩ ꯂꯥꯡꯒꯣꯜ ꯂꯥꯏꯃꯅꯥꯏꯗ ꯂꯩꯕ ꯃꯁꯥꯒꯤ ꯌꯨꯝꯗ ꯉꯁꯤ ꯅꯨꯡꯊꯤꯜ ꯄꯨꯡ 1ꯔꯣꯝ ꯇꯥꯕꯗ ꯂꯩꯈꯤꯗ꯭ꯔꯦ꯫ ꯃꯁꯥꯒꯤ ꯆꯍꯤ 75 ꯁꯨꯈ꯭ꯔꯦ꯫ ꯃꯍꯥꯛꯀꯤ ꯃꯁꯥꯒꯤ ꯑꯅꯥꯕ ꯑꯃꯗꯒꯤ ꯍꯧꯈꯤꯕ ꯊꯥ 3ꯂꯣꯝꯁꯤ ꯂꯥꯌꯦꯡꯗꯨꯅ ꯂꯥꯛꯈꯤꯕꯅꯤ꯫ ꯃꯍꯥꯛꯅ ꯍꯤꯡꯂꯤꯉꯩ ꯃꯇꯝꯗ ꯀꯂꯥꯈꯦꯇ꯭ꯔ ꯃꯅꯤꯄꯨꯔꯒꯤ ꯗꯤꯔꯦꯛꯇꯔ ꯑꯣꯏꯅ ꯊꯧ ꯄꯨꯔꯝꯕꯒ ꯂꯣꯏꯅꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯑꯦꯋꯥꯔꯗ ꯀꯌꯥ ꯐꯪꯈꯤ꯫ ꯑꯦꯋꯥꯔꯗꯁꯤꯡ ꯑꯗꯨꯒꯤ ꯃꯅꯨꯡꯗ ꯃꯅꯤꯄꯨꯔ ꯁ꯭ꯇꯦꯠ ꯀꯂꯥ ꯑꯦꯀꯥꯗꯃꯤ 1982, ꯄꯗꯃ ꯁ꯭ꯔꯤ ꯑꯦꯋꯥꯔꯗ 2013, ꯁꯪꯒꯤꯠ ꯅꯥꯇꯛ ꯑꯦꯀꯥꯗꯃꯤ ꯐꯦꯂꯣ 2011, ꯀꯃꯜ ꯀꯨꯃꯥꯔꯤ ꯅꯦꯁꯅꯦꯜ ꯑꯦꯋꯥꯔꯗ 2011, ꯃꯦꯍꯇꯥ ꯂꯥꯏꯐꯇꯥꯏꯝ ꯑꯦꯆꯤꯚꯃꯦꯟꯠ ꯑꯦꯋꯥꯔꯗ 2015 ꯑꯃꯗꯤ ꯄꯗꯃ ꯚꯨꯁꯟ ꯑꯦꯋꯥꯔꯗ 2016ꯅꯤ꯫ ꯂꯣꯏꯅꯅ ꯃꯍꯥꯛꯅ ꯍꯤꯡꯂꯤꯉꯩ ꯃꯇꯝꯗ ꯄꯨꯊꯣꯛꯂꯝꯕ ꯃꯤꯌꯥꯝꯅ ꯌꯥꯝꯅ ꯄꯥꯝꯅ ꯌꯦꯡꯅꯈꯤꯕ ꯃꯃꯤꯡ ꯆꯠꯂꯕ ꯗ꯭ꯔꯃꯥꯁꯤꯡꯒꯤ ꯃꯅꯨꯡꯗ ꯇꯝꯅ ꯂꯥꯏ, ꯀꯕꯨꯏ ꯀꯩꯑꯣꯏꯕ, ꯀꯔꯅ, ꯗ꯭ꯔꯧꯄꯗꯤ, ꯅꯨꯄꯤ, ꯃꯦꯃꯣꯌꯔꯁ ꯑꯣꯐ ꯑꯥꯐ꯭ꯔꯤꯀꯥ, ꯃꯤꯒꯤ ꯁꯥꯔꯪ ꯑꯃꯗꯤ ꯎꯆꯦꯛ ꯂꯥꯡꯃꯩꯗꯣꯡꯅꯆꯤꯡꯕꯁꯤꯡ ꯃꯃꯤꯡ ꯄꯟꯕ ꯌꯥꯏ꯫ ꯂꯩꯈꯤꯗ꯭ꯔꯕ ꯁꯛꯅꯥꯏꯔꯕ ꯊꯤꯌꯦꯇꯔ ꯗꯤꯔꯦꯛꯇꯔ ꯑꯁꯤꯒꯤ ꯂꯣꯏꯅꯔꯝꯕꯤ ꯍꯩꯁꯅꯥꯝ ꯑꯣꯡꯕꯤ ꯁꯥꯕꯤꯇ꯭ꯔꯤ, ꯃꯆꯥꯅꯨꯄꯥ ꯑꯅꯤ ꯑꯃꯗꯤ ꯃꯆꯥꯅꯨꯄꯤ ꯑꯅꯤ ꯍꯨꯟꯗꯣꯛꯂꯝꯈꯤ꯫ ꯄꯟꯕ ꯌꯥꯏ, ꯍꯩꯁꯅꯥꯝ ꯀꯟꯍꯥꯏꯂꯥꯜ ꯏꯪ 1941ꯒꯤ ꯖꯅꯋꯥꯔꯤꯒꯤ ꯇꯥꯡ 17ꯇ ꯀꯩꯁꯥꯝꯊꯣꯡ ꯁꯥꯡꯖꯪ ꯂꯩꯔꯛ ꯏꯝꯐꯥꯜꯗ ꯂꯩꯈꯤꯗ꯭ꯔꯕ ꯍꯩꯁꯅꯥꯝ ꯄꯤꯁꯛ ꯑꯃꯗꯤ ꯍꯩꯁꯅꯥꯝ ꯑꯣꯡꯕꯤ ꯕꯤꯙꯨꯃꯨꯈꯤ ꯗꯦꯕꯤꯒꯤ ꯃꯆꯥꯅꯨꯄꯥ ꯑꯣꯏꯅ ꯇꯥꯏꯕꯪꯗ ꯈꯣꯡꯗꯥꯔꯛꯈꯤꯕꯅꯤ꯫ ꯃꯅꯤꯄꯨꯔ ꯊꯤꯌꯦꯇꯔꯒꯤ ꯂꯝꯌꯥꯟꯕ ꯍꯩꯁꯅꯥꯝ ꯀꯟꯍꯥꯏꯂꯥꯜꯅ ꯂꯩꯈꯤꯗꯕꯗ ꯐꯤꯜꯝ ꯐꯣꯔꯝ ꯃꯅꯤꯄꯨꯔꯒꯤ ꯊꯧꯃꯤꯁꯤꯡꯅ ꯑꯋꯥꯕ ꯐꯣꯡꯗꯣꯛꯈ꯭ꯔꯦ꯫ ꯑꯦꯁ ꯀꯟꯍꯥꯏꯂꯥꯜꯅ ꯃꯅꯤꯄꯨꯔ ꯊꯤꯌꯦꯇꯔꯗ ꯑꯆꯧꯕ ꯃꯥꯏꯑꯣꯟ ꯑꯃ ꯄꯤꯔꯝꯕꯇ ꯅꯠꯇꯅ ꯏꯟꯗꯤꯌꯥꯒꯤ ꯃꯅꯨꯡꯗ ꯆꯠꯇꯨꯅ ꯊꯤꯌꯦꯇꯔ ꯋꯥꯔꯛꯁꯣꯞ, ꯄ꯭ꯔꯗꯛꯁꯟ ꯀꯌꯥ ꯄꯥꯡꯊꯣꯛꯅꯕ ꯍꯣꯠꯅꯈꯤ꯫ ꯅꯍꯥ ꯑꯣꯏꯔꯤꯕ ꯊꯤꯌꯦꯇꯔ ꯋꯥꯔꯀꯔ ꯀꯌꯥꯕꯨ ꯆꯪ ꯊꯣꯛꯄ ꯃꯤ ꯑꯃꯃꯝ ꯑꯣꯏꯅꯅꯕ ꯍꯣꯠꯅꯔꯝꯃꯤ꯫ ꯃꯍꯥꯛꯅ ꯀꯂꯥ ꯈꯦꯇ꯭ꯔ ꯃꯅꯤꯄꯨꯔ ꯂꯤꯡꯈꯠꯇꯨꯅ ꯂꯤꯂꯥ ꯀꯌꯥ ꯄꯨꯊꯣꯛꯇꯨꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯎꯠꯈꯤ꯫ ꯂꯩꯈꯤꯗ꯭ꯔꯕ ꯑꯣꯖꯥꯅ ꯃꯍꯥꯛꯀꯤ ꯂꯤꯂꯥ ꯄꯦꯕꯦꯛ ꯁꯣꯔꯠ ꯐꯤꯜꯝ ꯑꯣꯏꯅ ꯄꯨꯊꯣꯛꯇꯨꯅ International Film Festival of Indiaꯗ selection ꯐꯪꯕꯇ ꯅꯠꯇꯅ ꯇꯣꯉꯥꯟ ꯇꯣꯉꯥꯟꯕ ꯐꯦꯁꯇꯤꯚꯦꯜ ꯀꯌꯥꯗꯁꯨ ꯎꯠꯈꯤ꯫ ꯃꯍꯥꯛꯅ ꯂꯩꯈꯤꯗꯕꯁꯤ ꯃꯦꯟꯁꯤꯟꯕ ꯉꯝꯂꯔꯣꯏꯗꯕ ꯑꯋꯥꯠꯄ ꯑꯃ ꯃꯅꯤꯄꯨꯔ ꯊꯤꯌꯦꯇꯔꯗ ꯂꯩꯍꯧꯔꯒꯅꯤ ꯍꯥꯏꯔꯤ꯫ ꯂꯣꯏꯅꯅ ꯃꯍꯥꯛꯅ ꯂꯩꯈꯤꯗꯕꯗ ꯊꯤꯌꯦꯇꯔꯒꯤ ꯂꯝꯗ ꯊꯕꯛ ꯇꯧꯔꯤꯕ ꯃꯤꯑꯣꯏ ꯀꯌꯥꯅ ꯑꯋꯥꯕ ꯐꯣꯡꯗꯣꯛꯅꯈ꯭ꯔꯦ꯫ ꯏꯟꯗꯤꯌꯥꯒꯤ ꯁꯛꯅꯥꯏꯔꯕ ꯊꯤꯌꯦꯇꯔ ꯗꯤꯔꯦꯛꯇꯔ ꯍꯩꯁꯅꯥꯝ ꯀꯟꯍꯥꯏꯂꯥꯜꯅ ꯂꯩꯈꯤꯗꯕꯗ Communist Party of India Marxist Manipur State Committeeꯅ ꯑꯋꯥꯕ ꯐꯣꯡꯗꯣꯛꯈ꯭ꯔꯦ꯫ ꯃꯍꯥꯛꯅ ꯂꯩꯈꯤꯗꯕꯁꯤ ꯏꯟꯗꯤꯌꯥꯒꯤ ꯊꯤꯌꯦꯇꯔ ꯑꯦꯛꯇꯤꯚꯤꯁꯠꯁꯤꯡꯒꯤ ꯃꯥꯡꯖꯕꯇ ꯅꯠꯇꯅ ꯃꯅꯤꯄꯨꯔꯒꯤ ꯁꯛꯅꯥꯏꯔꯕ ꯃꯄꯥꯔꯤ ꯑꯃ ꯃꯥꯡꯖꯔꯦ ꯍꯥꯏꯔꯤ꯫ ꯊꯤꯌꯦꯇꯔ ꯗꯤꯔꯦꯛꯇꯔ ꯍꯩꯁꯅꯥꯝ ꯀꯟꯍꯥꯏꯂꯥꯜꯅ ꯂꯩꯈꯤꯗꯕꯗ MP doctor T ꯃꯩꯅꯅꯁꯨ ꯑꯋꯥꯕ ꯐꯣꯡꯗꯣꯛꯈ꯭ꯔꯦ꯫ ꯁ꯭ꯄꯤꯀꯔꯒꯤ ꯇ꯭ꯔꯥꯏꯕ꯭ꯌꯨꯅꯦꯜꯗ ꯂꯩꯔꯤꯕ ꯀꯦꯁꯁꯤꯡ ꯑꯊꯨꯕ ꯃꯇꯝꯗ ꯂꯣꯏꯁꯤꯜꯂꯨ ꯍꯥꯏꯅ ꯗꯥꯕꯤ ꯇꯧꯗꯨꯅ BJP state ꯌꯨꯅꯤꯠꯀꯤ MLA ꯑꯅꯤ ꯌꯥꯎꯅ BJPꯒꯤ ꯀꯔꯃꯤ ꯀꯌꯥꯅ ꯈꯥꯒꯦꯝꯄꯜꯂꯤ ꯍꯨꯏꯗ꯭ꯔꯣꯝ ꯂꯩꯀꯥꯏꯗꯒꯤ ꯒꯣꯚꯔꯅꯔꯒꯤ ꯔꯥꯖ ꯚꯕꯟ ꯇꯝꯅ ꯃꯤꯌꯥꯝꯒꯤ ꯈꯣꯡꯆꯠ ꯑꯃ ꯂꯥꯛꯈ꯭ꯔꯦ꯫ ꯈꯣꯡꯆꯠ ꯑꯗꯨ ꯄꯨꯂꯤꯁꯅ ꯀꯩꯁꯥꯝꯄꯥꯠ ꯇ꯭ꯔꯥꯐꯤꯛ ꯄꯣꯏꯟꯠ ꯃꯌꯥꯗ ꯑꯊꯤꯡꯕ ꯄꯤꯕꯗꯒꯤ ꯅꯥꯀꯜ ꯑꯅꯤꯗ ꯃꯨꯛꯅꯕ ꯊꯣꯛꯈꯤ꯫ ꯇꯨꯡꯗ BJPꯒꯤ MLA ꯌꯥꯎꯅ ꯂꯨꯆꯤꯡꯕ ꯈꯔ ꯈꯟꯒꯠꯂꯒ ꯒꯣꯚꯔꯅꯔ ꯎꯅꯕꯗ ꯑꯌꯥꯕ ꯄꯤꯈꯤ꯫ ꯒꯣꯚꯔꯅꯔꯒꯤ ꯔꯥꯖ ꯚꯕꯟꯗ ꯒꯣꯚꯔꯅꯔ ꯎꯅꯕ ꯆꯪꯕꯗ ꯄꯥꯔꯇꯤꯒꯤ ꯍꯥꯟꯅꯒꯤ ꯄ꯭ꯔꯁꯤꯗꯦꯟꯠ ꯑꯣꯏꯕꯗ ꯅꯠꯇꯅ ꯏꯂꯦꯛꯁꯟ ꯀꯃꯤꯇꯤꯒꯤ ꯀꯟꯚꯦꯅꯔ TH ꯆꯥꯎꯕ, MLA ꯖꯣꯏꯀꯤꯁꯟ ꯑꯃꯗꯤ ꯕꯤꯁ꯭ꯋꯖꯤꯠ ꯌꯥꯎꯅ ꯊꯧꯃꯤ ꯈꯔꯁꯨ ꯁꯔꯨꯛ ꯌꯥꯈꯤ꯫ ꯒꯣꯚꯔꯅꯔ ꯂꯩꯔꯝꯗꯕꯗꯒꯤ ꯃꯍꯥꯛꯀꯤ ꯁꯦꯀ꯭ꯔꯦꯇꯔꯤꯗ ꯃꯦꯃꯣꯔꯦꯟꯗꯝ ꯄꯤꯁꯤꯜꯂꯝꯈꯤ꯫ ꯒꯣꯚꯔꯅꯔꯒꯤ ꯔꯥꯖ ꯚꯕꯟꯗꯒꯤ ꯊꯣꯔꯛꯂꯕ ꯃꯇꯨꯡꯗ ꯃꯈꯣꯏꯅ ꯆꯪꯁꯤꯜꯂꯤꯕ ꯈꯣꯡꯖꯪ ꯑꯁꯤꯒꯤ ꯃꯇꯥꯡꯗ TH ꯆꯥꯎꯕ, MLA Biswajit ꯑꯃꯗꯤ MLA ꯖꯣꯏꯀꯤꯁꯟꯅ ꯋꯥꯐꯝ ꯀꯌꯥ ꯄꯥꯎꯃꯤꯁꯤꯡꯗ ꯐꯣꯡꯗꯣꯛꯈꯤ꯫ ꯑꯩꯈꯣꯏꯅ ꯍꯥꯏꯖꯔꯤꯕꯗꯤ ꯚꯥꯔꯠꯀꯤ ꯁ꯭ꯇꯦꯠ ꯄꯨꯝꯅꯃꯛꯇ ꯗꯤꯁꯀ꯭ꯋꯥꯂꯤꯐꯤꯀꯦꯁꯟ ꯀꯦꯁ ꯂꯣꯏꯅ ꯂꯩꯕ ꯉꯥꯛꯇꯅꯤ꯫ ꯁ꯭ꯄꯤꯀꯔꯅ ꯊꯦꯡꯉꯕꯗ ꯊꯥ 6ꯇꯒꯤ ꯍꯦꯟꯅ ꯊꯦꯡꯊꯕ ꯑꯃꯠꯇ ꯌꯥꯎꯗꯦ ꯍꯥꯏꯁꯨ ꯍꯥꯏꯔꯤꯕꯅꯤ ꯁꯨꯄ꯭ꯔꯤꯝ ꯀꯣꯔꯠꯀꯤ ꯑꯣꯔꯗꯔꯅꯁꯨ꯫ ꯑꯗꯨꯕꯨ ꯃꯅꯤꯄꯨꯔꯗꯗꯤ ꯆꯍꯤ 2.5 ꯍꯦꯟꯖꯜꯂꯛꯑꯕ ꯐꯥꯎꯗ ꯍꯥꯏꯗꯣꯛꯇꯕ, ꯃꯣꯏꯅ ꯀꯥꯟꯅꯒꯗꯕꯗꯅ, ꯀꯣꯡꯒ꯭ꯔꯦꯁꯅ ꯀꯥꯟꯅꯒꯗꯕꯗꯅ ꯍꯦꯛꯇ ꯍꯥꯏꯗꯣꯛꯄ, ꯀꯣꯡꯒ꯭ꯔꯦꯁꯅ ꯀꯥꯟꯅꯔꯣꯏꯗꯧꯕꯅ ꯅꯝꯁꯤꯟꯕ, ꯃꯁꯤ ꯇꯧꯕꯤꯒꯅꯨ꯫ ꯃꯁꯤ ꯀꯣꯟꯁꯇꯤꯇ꯭ꯌꯨꯁꯟꯕꯨ ꯉꯥꯛꯇꯅ ꯆꯠꯇꯕ ꯌꯥꯗꯕ ꯑꯩꯈꯣꯏ ꯗꯤꯃꯣꯀ꯭ꯔꯦꯇꯤꯛ ꯀꯟꯇ꯭ꯔꯤ ꯑꯃꯅꯤ ꯍꯥꯏꯕꯁꯤ ꯑꯁꯤꯅꯤ꯫ ꯇꯁꯦꯡꯅ ꯇ꯭ꯔꯤꯅꯥꯃꯨꯜ ꯀꯣꯡꯒ꯭ꯔꯦꯁꯇꯒꯤ ꯃꯔꯤ ꯆꯪꯉꯤꯕꯁꯦ ꯃꯈꯣꯏ ꯃꯔꯖꯔ ꯅꯠꯇꯦ꯫ ꯃꯔꯖꯔ ꯑꯣꯏꯕ ꯇꯥꯔꯕꯗꯤ ꯇ꯭ꯔꯤꯅꯥꯃꯨꯜ ꯀꯣꯡꯒ꯭ꯔꯦꯁ ꯃꯨꯠꯀꯗꯕꯅꯤ꯫ ꯍꯧꯖꯤꯛ ꯀꯤꯝꯅ ꯑꯃꯨꯛ ꯑꯣꯏꯗꯅ ꯂꯩꯔꯤ꯫ ꯂꯩꯔꯤꯕ ꯑꯩꯈꯣꯏꯒꯤ ꯃꯇꯝꯒꯤ ꯃꯥꯒꯤ ꯃꯥꯒꯤ ꯇꯥꯝꯒꯤ ꯃꯇꯨꯡ ꯏꯂꯦꯛꯁꯟ ꯂꯥꯛꯑꯦ꯫ ꯏꯂꯦꯛꯁꯟꯒꯤ ꯃꯃꯥꯡꯁꯤꯗ ꯐꯖꯅ ꯄ꯭ꯔꯖꯥ ꯃꯌꯥꯝꯗ ꯁ꯭ꯄꯤꯀꯔ ꯑꯃꯅ ꯐꯖꯕ ꯔꯣꯜꯗꯨ ꯁꯨꯃꯥꯏꯅ ꯇꯧꯏ ꯅꯠꯇ꯭ꯔꯒ ꯂꯩꯕꯥꯛꯀꯤ ꯑꯣꯏꯅ ꯇꯧꯏ ꯍꯥꯏꯕꯗꯣ ꯃꯌꯦꯛ ꯁꯦꯡꯅ ꯇꯧꯔꯀꯥꯟꯗ ꯏꯂꯦꯛꯁꯟꯁꯤ ꯐꯥꯏꯠ ꯇꯧꯍꯟꯅꯤꯡꯕꯒꯤ ꯋꯥꯈꯜꯂꯣꯟꯗ ꯑꯩꯈꯣꯏꯅ ꯒꯚꯔꯅꯔꯗ ꯑꯩꯈꯣꯏꯅ ꯁꯤꯒꯨꯝꯕ ꯅꯠꯇꯕ ꯑꯣꯏꯗꯕ ꯅꯠꯇ꯭ꯔꯒ ꯃꯅꯨꯡꯗ ꯑꯆꯨꯝꯗꯕ ꯂꯩꯔꯤꯁꯦ ꯑꯩꯈꯣꯏꯒꯤ ꯍꯥꯎꯁꯀꯤ ꯄ꯭ꯔꯁꯤꯗꯦꯟ ꯑꯃꯅ ꯃꯇꯨꯡꯗ ꯂꯩꯍꯧꯒꯗꯕ ꯑꯦꯁꯦꯝꯕ꯭ꯂꯤ ꯁꯦꯁꯟ ꯀꯌꯥꯗ ꯑꯃꯗꯤ ꯃꯦꯝꯕꯔ ꯑꯣꯏꯔꯛꯀꯗꯕ ꯀꯌꯥꯗ ꯑꯩꯈꯣꯏꯅ ꯗꯥꯎꯠꯐꯨꯜ ꯂꯩꯇꯅꯕꯗꯣ ꯀ꯭ꯂꯦꯔꯤꯐꯤꯀꯦꯁꯟ ꯑꯃ ꯇꯧꯕꯤꯌꯨꯅ ꯍꯥꯏ ꯊꯝꯖꯕꯅꯤ ꯉꯁꯤ꯫ ꯑꯩꯈꯣꯏ ꯁ꯭ꯄꯤꯀꯔꯅ ꯃꯥꯒꯤ ꯑꯦꯛꯁꯟꯁꯤ ꯑꯊꯨꯕꯗ ꯂꯧꯔꯛꯇ꯭ꯔꯒꯗꯤ ꯑꯩꯈꯣꯏꯅ ꯂꯥꯛꯂꯤꯕ ꯇꯥꯔꯤꯛ 10 ꯅꯤꯡꯊꯧꯀꯥꯕ ꯅꯨꯃꯤꯠꯇ ꯑꯩꯈꯣꯏ ꯗꯤꯁꯇ꯭ꯔꯤꯛ ꯋꯥꯏꯗ ꯑꯃꯨꯛ ꯑꯩꯈꯣꯏ ꯑꯦꯖꯤꯇꯦꯁꯟ ꯆꯪꯁꯤꯟꯖꯒꯅꯤ꯫ ꯗꯤꯁꯇ꯭ꯔꯤꯛ ꯗꯤꯁꯇ꯭ꯔꯤꯛꯇ ꯑꯩꯈꯣꯏ ꯆꯪꯁꯤꯟꯖꯒꯅꯤ꯫ ꯑꯗꯨꯒꯤ ꯃꯊꯪꯗ ꯑꯩꯈꯣꯏ ꯃꯟꯗꯜ ꯋꯥꯏꯁ ꯈꯨꯗꯤꯡꯃꯛ ꯑꯩꯈꯣꯏꯒꯤ ꯂꯩꯔꯤꯕ ꯑꯆꯨꯝꯕ ꯑꯃ ꯄꯨꯊꯣꯛꯅꯕ ꯍꯣꯠꯅꯕꯗ, ꯃꯅꯤꯄꯨꯔ ꯄ꯭ꯔꯖꯥꯒꯤ ꯗꯤꯃꯣꯀ꯭ꯔꯦꯇꯤꯛ ꯚꯦꯂꯨ ꯐꯪꯅꯕ ꯍꯣꯠꯅꯕꯗ ꯁ꯭ꯄꯤꯀꯔꯅ ꯃꯁꯤ ꯃꯥꯒꯤ ꯇ꯭ꯔꯤꯕ꯭ꯌꯨꯅꯦꯜꯗ ꯂꯩꯔꯤꯕ ꯀꯦꯁꯁꯤꯡꯁꯦ ꯍꯥꯏꯗꯣꯛꯇ꯭ꯔꯤꯕ ꯐꯥꯎꯗ BJP Manipur ꯄ꯭ꯔꯗꯦꯁꯅ ꯍꯟꯕ ꯂꯩꯇꯅ ꯆꯪꯁꯤꯟꯒꯅꯤ꯫ ꯂꯥꯛꯂꯤꯕ 11ꯁꯨꯕ ꯃꯅꯤꯄꯨꯔ ꯕꯤꯙꯥꯟ ꯁꯚꯥꯒꯤ ꯃꯤꯈꯜ ꯅꯛꯁꯤꯜꯂꯛꯄꯒ ꯂꯣꯏꯅꯅ ꯃꯤꯈꯜ ꯑꯁꯤꯗ ꯑꯁꯦꯡꯕ ꯃꯤꯌꯥꯝꯒꯤ ꯃꯤꯍꯨꯠ ꯈꯟꯁꯤ ꯍꯥꯏꯅ ꯃꯥꯏꯀꯩ ꯀꯌꯥꯗꯒꯤ ꯋꯥꯐꯝ ꯊꯝꯅꯔꯤꯕ ꯑꯁꯤꯒꯤ ꯃꯅꯨꯡ ꯆꯟꯅ Committee on Voting for Changeꯅ ꯁꯤꯟꯗꯨꯅ ꯑꯩꯈꯣꯏ ꯚꯣꯠ ꯊꯥꯗꯕ ꯍꯩꯁꯤ ꯍꯥꯏꯕ ꯁꯥꯏꯀꯜ ꯔꯦꯂꯤ ꯑꯃ ꯉꯁꯤ ꯏꯝꯐꯥꯜꯒꯤ ꯊꯥꯎ ꯒ꯭ꯔꯥꯎꯟꯗꯒꯤ ꯍꯧꯗꯨꯅ ꯇꯣꯉꯥꯟ ꯇꯣꯉꯥꯟꯕ ꯏꯝꯐꯥꯜꯒꯤ ꯃꯐꯝꯁꯤꯡꯗ ꯆꯠꯈ꯭ꯔꯦ꯫ ꯂꯝꯗꯝ ꯑꯁꯤꯒꯤ ꯁꯦꯝꯒꯗꯕ ꯑꯐꯕ ꯃꯤꯍꯨꯠ ꯊꯥꯒꯠꯀꯅꯤ, ꯏꯁꯥ ꯏꯁꯥꯅ ꯃꯤꯈꯜ ꯐ꯭ꯔꯤ ꯑꯦꯟ ꯐꯦꯌꯔ ꯑꯣꯏꯅꯕ ꯃꯇꯤꯛ ꯆꯥꯕ ꯊꯧꯗꯥꯡ ꯂꯧꯒꯗꯕꯅꯤ ꯍꯥꯏꯅ ꯀꯃꯤꯇꯤꯒꯤ ꯀꯟꯚꯦꯅꯔ ꯖꯤꯡꯒꯣꯅ ꯐꯣꯡꯗꯣꯔꯛꯂꯤ꯫ ꯄꯤꯖꯒꯗꯧꯔꯤꯕ ꯄꯥꯎꯖꯦꯜꯁꯤꯡꯗꯤ ꯑꯩꯈꯣꯏ ꯂꯩꯕꯥꯛ ꯅꯤꯡꯕ ꯁꯥꯕꯁꯤꯡꯁꯤꯒꯤ ꯑꯩꯈꯣꯏ ꯇꯥꯠꯀꯤ ꯋꯥꯍꯩꯗ ꯊꯨꯕꯁꯦ ꯇꯣꯛꯄ, 500 ꯆꯞꯄꯤ 1000 ꯆꯞꯄꯤꯒꯤꯗꯃꯛꯇ ꯏꯁꯥ ꯑꯃꯗꯤ ꯏꯔꯝꯗꯝꯕꯨ ꯌꯣꯟꯕ ꯇꯣꯛꯄ, ꯑꯩꯈꯣꯏ ꯚꯣꯠ ꯐꯪꯅꯕꯒꯤꯗꯃꯛꯇ ꯃꯌꯥꯏ ꯀꯥꯕ ꯄꯣꯠꯂꯝ ꯀꯌꯥ ꯑꯃꯔꯣꯝ ꯁꯤꯖꯤꯟꯅꯔꯒ ꯏꯟꯈꯠꯂꯛꯂꯤꯕ ꯃꯍꯩꯔꯣꯏ ꯅꯍꯥꯔꯣꯜ ꯀꯌꯥꯒꯤ ꯄꯨꯟꯁꯤ ꯃꯥꯡꯍꯜꯂꯛꯂꯤꯕꯁꯦ, ꯃꯁꯤ ꯄꯨꯛꯅꯤꯡ ꯊꯧꯒꯠꯇꯕ ꯑꯃꯗꯤ ꯃꯁꯤꯒꯤ ꯃꯥꯌꯣꯛꯇ ꯂꯦꯞꯄ, ꯑꯩꯈꯣꯏꯒꯤꯗꯃꯛꯇ ꯋꯥ ꯉꯥꯡꯕꯤꯕ ꯃꯤꯍꯨꯠ ꯂꯩꯔꯛꯇꯕ, ꯑꯩꯈꯣꯏꯒꯤ ꯑꯁꯦꯡꯕ ꯃꯤꯍꯨꯠ ꯂꯩꯔꯛꯇꯕ ꯍꯥꯏꯇꯥꯔꯦ꯫ ꯑꯗꯨꯅ ꯑꯩꯈꯣꯏ ꯑꯑꯣꯟꯕ ꯑꯃ ꯄꯨꯔꯛꯀꯦ, ꯇꯪꯗꯨ ꯂꯩꯇꯥꯕ ꯆꯥꯎꯈꯠꯄ ꯈꯨꯟꯅꯥꯏ ꯑꯃ ꯄꯨꯔꯛꯀꯦ ꯍꯥꯏꯇꯥꯔꯒꯗꯤ ꯑꯩꯈꯣꯏꯒꯤ ꯋꯥ ꯇꯥꯕꯤꯒꯗꯕ, ꯑꯩꯈꯣꯏꯒꯤ ꯈꯣꯜꯂꯥꯎꯁꯤꯕꯨ ꯇꯨꯡꯏꯟꯕꯤꯒꯗꯕ ꯃꯤꯍꯨꯠꯁꯤꯡ ꯊꯥꯒꯠꯄꯒꯤ ꯃꯇꯝ ꯌꯧꯔꯦ꯫ ꯑꯗꯨꯅ ꯏꯂꯦꯛꯁꯟ ꯑꯁꯤꯅ ꯑꯩꯈꯣꯏꯒꯤ ꯗꯦꯃꯣꯀ꯭ꯔꯦꯁꯤ ꯆꯠꯄ ꯂꯩꯕꯥꯛ ꯑꯃꯗꯗꯤ ꯏꯁ ꯑ ꯕꯤꯒꯦꯁ ꯋꯤꯄꯟ, ꯈ꯭ꯋꯥꯏꯗꯒꯤ ꯑꯆꯧꯕ ꯈꯨꯠꯂꯥꯏꯅꯤ꯫ ꯏꯂꯦꯛꯁꯟ ꯑꯁꯤꯕꯨ ꯈꯨꯠꯂꯥꯏ ꯑꯣꯏꯅ ꯁꯤꯖꯤꯟꯅꯔꯒ ꯑꯩꯈꯣꯏ ꯆꯥꯎꯈꯠꯄ ꯏꯔꯝꯗꯝ ꯑꯃꯒꯤ ꯄꯣꯠꯂꯝ ꯌꯥꯠꯃꯤꯟꯅꯔꯁꯤ ꯍꯥꯏꯕꯁꯤ Committee on Voting for a Changeꯀꯤ ꯋꯥꯈꯜꯂꯣꯟ꯫ ꯖꯤꯔꯤ ꯂꯝꯕꯤ ꯁꯦꯝꯒꯅꯤ ꯍꯥꯏꯕꯒꯤ ꯊꯥꯖꯕ PWD ꯃꯤꯅꯤꯁꯇꯔꯅ ꯄꯤꯔꯛꯄꯗꯒꯤ ꯏꯝꯐꯥꯜ ꯗꯤꯃꯥꯄꯨꯔ ꯂꯝꯕꯤꯗ ꯄꯨꯁꯤꯜꯂꯛꯄ ꯄꯣꯠ ꯊꯥꯍꯟꯗꯕꯒꯤ ꯈꯣꯡꯖꯪ ꯆꯪꯁꯤꯟꯒꯅꯤ ꯍꯥꯏꯕꯗꯨ ꯍꯟꯗꯣꯛꯂꯦ ꯍꯥꯏꯅ TDCꯒꯤ ꯄ꯭ꯔꯁꯤꯗꯦꯟꯠ H ꯔꯟꯖꯤꯠꯅ ꯐꯣꯡꯗꯣꯛꯈ꯭ꯔꯦ꯫ ꯉꯁꯤ MG ꯑꯦꯚꯦꯅ꯭ꯌꯨꯗ ꯂꯩꯕ TDCꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯗꯨꯗ ꯔꯟꯖꯤꯠꯅ ꯂꯝꯕꯤ ꯁꯦꯝꯕ ꯍꯧꯕꯒꯤ ꯋꯥꯐꯝ ꯂꯩꯇꯕꯅ ꯁ꯭ꯇꯤꯌꯔꯤꯡ ꯄꯥꯏꯗꯕꯒꯤ ꯈꯣꯡꯖꯪꯗꯤ ꯃꯈꯥ ꯆꯠꯊꯔꯤ꯫ ꯍꯟꯗꯛꯇ ꯋꯥꯔꯛꯁ ꯃꯤꯅꯤꯁꯇꯔ ꯑꯃꯗꯤ PWDꯒꯤ ꯑꯦꯗꯤꯁꯅꯦꯜ ꯆꯤꯐ ꯏꯟꯖꯤꯅꯤꯌꯔꯒ ꯎꯅꯈꯤꯕꯗ BROꯅ ꯂꯝꯕꯤ ꯑꯁꯤ ꯁꯦꯝꯕꯤꯗ꯭ꯔꯕꯗꯤ PWDꯅ ꯁꯦꯝꯒꯅꯤ꯫ ꯍꯤꯔꯝ ꯑꯁꯤꯒꯤ ꯃꯇꯥꯡꯗ ꯆꯤꯐ ꯃꯤꯅꯤꯁꯇꯔꯒꯤ ꯂꯦꯚꯦꯜꯗ BROꯒꯤ ꯃꯀꯣꯛ ꯊꯣꯡꯕ ꯑꯣꯐꯤꯁꯤꯌꯦꯜꯁꯤꯡ ꯎꯅꯅꯕ ꯈꯪꯍꯜꯂꯛꯄ ꯂꯩꯔꯦ꯫ ꯃꯔꯝ ꯑꯗꯨꯅ ꯃꯤꯌꯥꯝꯒꯤ ꯋꯥꯒꯗꯕ ꯌꯦꯡꯂꯒ ꯄꯣꯠ ꯊꯥꯍꯟꯗꯕꯒꯤ ꯈꯣꯡꯖꯪ ꯆꯪꯁꯤꯟꯅꯕ ꯂꯦꯞꯂꯝꯕ ꯑꯗꯨ ꯍꯟꯗꯣꯛꯄꯅꯤ ꯍꯥꯏꯈꯤ꯫ BROꯅ ꯀꯔꯤꯅꯣꯕ ꯍꯧꯖꯤꯛ ꯆꯠꯊꯔꯤꯕ? ꯃꯣꯏꯒꯤ ꯁ꯭ꯇ꯭ꯔꯦꯇꯦꯖꯤꯁꯤ ꯀꯩꯅꯣ ꯁꯤꯅꯤ ꯑꯩꯈꯣꯏꯅ ꯍꯪꯅꯤꯡꯉꯤꯗꯤ꯫ ꯇ꯭ꯔꯥꯟꯁꯄꯣꯔꯇꯔꯁꯤꯡꯅ ꯑꯩꯈꯣꯏꯅ ꯍꯪꯅꯤꯡꯉꯤꯗꯤ, ꯇꯥꯡ 28ꯗꯒꯤ ꯊꯣꯛꯂꯛꯄ ꯒꯥꯔꯤꯁꯦ ꯍꯧꯖꯤꯛ ꯐꯥꯎꯕ ꯊꯣꯛꯂꯛꯄ ꯂꯣꯏꯗ꯭ꯔꯤ꯫ ꯍꯧꯖꯤꯛ ꯐꯥꯎꯕ ꯃꯀꯨ ꯑꯦꯔꯤꯌꯥꯁꯦ ꯂꯥꯟꯊꯣꯛꯄ ꯉꯝꯗꯅ ꯂꯩꯔꯤꯕ꯫ ꯑꯗꯣ ꯅꯨꯡ ꯄꯨꯔꯒ ꯂꯥꯛꯇꯦ, ꯂꯝꯕꯦꯟꯁꯦ ꯁꯦꯝꯅꯅꯕ ꯂꯥꯛꯇꯦꯕ꯫ ꯇꯨꯃꯤꯟꯅ ꯑꯗꯨꯝ ꯂꯩꯊꯣꯛꯑꯦꯕ꯫ ꯀꯔꯤꯅꯣ ꯁꯤꯅꯤꯗ BROꯅ ꯂꯩꯔꯤꯁꯦ꯫ ꯑꯗꯨꯅ ꯑꯩꯈꯣꯏꯅ ꯀꯩꯅꯣ ꯍꯧꯖꯤꯛ BROꯅ, ꯑꯗꯨꯅ ꯑꯩꯈꯣꯏꯅ ꯃꯁꯤ ꯑꯩꯈꯣꯏꯒꯤꯗꯤ ꯃꯄꯤ ꯃꯄꯥꯗꯤ ꯒꯣꯔꯃꯦꯟꯅꯤ, ꯑꯩꯈꯣꯏꯅ BROꯅ ꯁꯦꯝꯗ꯭ꯔꯕꯅꯤꯅ ꯑꯩꯈꯣꯏꯗꯤ ꯒꯣꯔꯃꯦꯟꯗ ꯁꯦꯝꯕꯤꯌꯨ ꯍꯥꯏꯖꯕꯅꯤ꯫ ꯑꯗꯨꯕꯨ ꯒꯣꯔꯃꯦꯟꯅꯁꯨ ꯁꯦꯝꯒꯅꯤ ꯍꯥꯏꯕꯗꯨꯗꯤ ꯃꯣꯏ ꯑꯗꯨꯝ ꯒꯣꯔꯃꯦꯟꯅ ꯀꯟꯅ ꯐꯖꯅ ꯑꯦꯁꯨꯔꯦꯟꯁ ꯑꯃ ꯄꯤꯔꯦ꯫ ꯑꯗꯨꯅ ꯑꯩꯈꯣꯏ ꯃꯤꯇꯤꯡꯁꯤ ꯀꯩꯗꯧꯉꯩ ꯇꯧꯒꯗꯕꯅꯣ ꯍꯥꯏꯗꯨꯃꯛꯇꯤ ꯑꯩꯈꯣꯏ ꯄꯥꯎ ꯐꯥꯎꯅꯕ ꯉꯝꯗ꯭ꯔꯤ, ꯑꯗꯨꯕꯨ ꯑꯊꯨꯕꯗ ꯅꯣꯡ ꯅꯤꯅꯤꯁꯤꯗ ꯇꯧꯒꯅꯤ ꯍꯥꯏꯕꯒꯤ ꯊꯥꯖꯕ ꯑꯃ ꯂꯩ꯫ ꯁꯣꯏꯗꯅ ꯂꯝꯕꯦꯟꯁꯤ ꯁꯦꯝꯒꯅꯤ ꯍꯥꯏꯕꯒꯤ ꯊꯥꯖꯕꯗꯤ ꯂꯩꯔꯦ, ꯑꯗꯨꯕꯨ ꯁꯦꯝꯗ꯭ꯔꯤ ꯐꯥꯎꯗꯤ ꯑꯩꯈꯣꯏ ꯁꯨꯡꯆꯠ ꯆꯠꯄꯒꯤ ꯋꯥꯐꯝ ꯂꯩꯇꯦ꯫ ꯄꯥꯎꯒꯤ ꯃꯤꯐꯝ ꯑꯗꯨꯗ ꯔꯟꯖꯤꯠꯅ ꯃꯈꯥ ꯇꯥꯔꯗꯨꯅ, ꯍꯟꯗꯛꯇ FCI ꯏꯝꯐꯥꯜꯒꯤ DGMꯅ ꯏꯝꯐꯥꯜ ꯖꯤꯔꯤ ꯂꯝꯕꯤꯗ ꯆꯦꯡ ꯂꯧꯕ ꯆꯠꯄ ꯇ꯭ꯔꯛꯁꯤꯡ ꯑꯦꯁꯀꯣꯔꯠ ꯌꯥꯎꯗꯅ ꯆꯠꯅꯅꯕ ꯑꯃꯗꯤ ꯍꯦꯟꯅ ꯀꯨꯡꯅ ꯆꯠꯅꯕ ꯆꯦꯔꯣꯜ ꯑꯃ ꯏꯔꯛꯈꯤꯕꯗꯒꯤ ꯍꯌꯦꯡ DGPꯒ ꯎꯅꯅꯕ ꯑꯏꯕ ꯆꯦꯔꯣꯜ ꯊꯥꯔꯛꯂꯦ꯫ ꯋꯥꯐꯝ ꯑꯁꯤ TDCꯅ ꯌꯥꯕ ꯉꯝꯂꯣꯏ꯫ ꯑꯦꯁꯀꯣꯔꯠ ꯌꯥꯎꯔꯤꯉꯩꯗ ꯐꯥꯎꯕ ꯂꯥꯜꯍꯧꯕꯁꯤꯡꯅ ꯁꯦꯜ ꯈꯥꯏꯕꯅꯆꯤꯡꯕ ꯊꯕꯛ ꯆꯠꯊꯔꯤꯉꯩꯗ ꯑꯦꯁꯀꯣꯔꯠ ꯂꯧꯊꯣꯛꯅꯕ ꯈꯪꯍꯟꯕ ꯑꯁꯤ ꯅꯥꯀꯣꯏꯅꯅ ꯂꯥꯜꯍꯧꯕꯁꯤꯡ ꯁꯧꯒꯠꯄꯅꯤ ꯍꯥꯏꯅ ꯃꯔꯥꯜ ꯁꯤꯈꯤ꯫ ꯍꯥꯏꯔꯤꯕ FCIꯒꯤ DGMꯅ ꯍꯥꯏꯔꯤꯁꯦ ꯀꯔꯤꯅꯣ ꯁꯤꯅꯤꯗꯣ, ꯀꯔꯤ ꯏꯟꯇꯔꯦꯁꯅꯣ, ꯀꯔꯤ ꯍꯤꯗꯟ ꯑꯦꯖꯦꯟꯗꯥꯅꯣ ꯁꯤꯅꯤꯗꯣ꯫ ꯑꯩꯈꯣꯏꯗꯒꯤ ꯄꯩꯁꯥ ꯂꯧꯍꯟꯒꯦ ꯍꯥꯏꯔꯤꯕ, ꯈꯥꯂꯤ ꯆꯠꯍꯟꯁꯦ꯫ ꯑꯦꯁꯀꯣꯔꯠꯅ ꯆꯠꯂꯤꯕꯁꯤꯐꯥꯎꯗ ꯂꯨꯠ ꯇꯧꯍꯧꯔꯦ, ꯄꯩꯁꯥ ꯄꯤꯌꯨ ꯍꯥꯏꯔꯦ, ꯑꯗꯒꯤ ꯄꯩꯁꯥ ꯂꯧꯍꯧꯔꯦꯅ ꯍꯥꯏꯔꯤꯉꯩꯁꯤꯗ ꯋꯤꯗꯥꯎꯠ ꯑꯦꯁꯀꯣꯔꯠ ꯆꯠꯍꯟꯁꯤ, ꯆꯠꯍꯟꯕꯤꯌꯨ ꯍꯥꯏꯅ ꯃꯅꯤꯄꯨꯔ ꯍꯣꯝ ꯗꯤꯄꯥꯔꯠꯃꯦꯟꯗ ꯆꯦ ꯏꯔꯨ꯫ ꯑꯗꯨꯒꯤꯗꯃꯛꯇ ꯃꯅꯤꯄꯨꯔꯒꯤ DGPꯅ ꯑꯩꯈꯣꯏꯕꯨ ꯑꯃꯨꯛ ꯀꯧꯔꯛꯄꯅꯤ꯫ ꯃꯁꯤꯗꯩꯗꯤ ꯑꯩꯈꯣꯏ ꯃꯤꯇꯤꯡꯁꯨ ꯌꯥꯎꯔꯣꯏ, ꯆꯠꯁꯨ ꯆꯠꯂꯣꯏ꯫ ꯑꯦꯁꯀꯣꯔꯠ ꯄꯤꯕ ꯍꯥꯏꯁꯤ ꯀꯦꯕꯤꯅꯦꯠ ꯗꯤꯁꯤꯖꯟ ꯑꯃꯅ ꯂꯧꯔꯀꯥꯟꯗ ꯑꯦꯁꯀꯣꯔꯠ ꯄꯤꯈꯤꯕꯅꯤ꯫ ꯀꯅꯥꯒꯤꯗꯃꯛꯇ? ꯃꯅꯤꯄꯨꯔ ꯄ꯭ꯔꯖꯥꯒꯤꯗꯃꯛꯇ ꯑꯃꯗꯤ ꯗ꯭ꯔꯥꯏꯚꯔꯁꯤꯡꯒꯤ ꯁꯦꯐꯀꯤꯗꯃꯛꯇ꯫ MPCCꯒꯤ ꯖꯦꯅꯔꯦꯜ ꯁꯦꯀ꯭ꯔꯦꯇꯔꯤ ꯑꯣꯏꯕꯇ ꯅꯠꯇꯅ ꯍꯥꯟꯅꯒꯤ ꯃꯍꯤꯂꯥ ꯀꯣꯡꯒ꯭ꯔꯦꯁꯀꯤ ꯄ꯭ꯔꯁꯤꯗꯦꯟꯠ R.K. ꯔꯥꯅꯤꯁꯅꯥ ꯃꯊꯪ ꯆꯍꯤꯒꯤ ꯑꯉꯟꯕ ꯁꯔꯨꯛꯇ ꯄꯥꯡꯊꯣꯛꯀꯗꯧꯔꯤꯕ ꯏꯂꯦꯛꯁꯟꯗ ꯎꯔꯤꯄꯣꯛ ꯀꯦꯟꯗ꯭ꯔꯒꯤ ꯃꯤꯔꯦꯞ ꯑꯣꯏꯒꯅꯤ ꯍꯥꯏꯔꯤꯕꯤꯅ ꯅꯨꯄꯤ ꯀꯩꯊꯦꯜ ꯑꯅꯤꯗ ꯊꯛꯅꯕ ꯏꯁꯤꯡ ꯐꯪꯍꯟꯅꯕ ꯁꯤꯟꯇꯦꯛꯁ ꯑꯍꯨꯝ ꯇꯦꯡꯕꯥꯡ ꯑꯣꯏꯅ ꯄꯤꯈ꯭ꯔꯦ꯫ ꯅꯨꯄꯤ ꯀꯩꯊꯦꯜ ꯅꯝꯕꯔ 1 ꯑꯃꯗꯤ ꯖꯣꯟꯁꯇꯣꯟ ꯁ꯭ꯀꯨꯜ ꯃꯅꯤꯡꯒꯤ ꯇꯦꯝꯄꯔꯔꯤ ꯃꯥꯔꯀꯦꯠ ꯁꯦꯗꯇ ꯁꯤꯟꯇꯦꯛꯁꯁꯤꯡ ꯑꯗꯨ ꯌꯦꯟꯊꯣꯛꯈꯤ꯫ ꯀꯩꯊꯦꯜ ꯐꯝꯕꯤꯁꯤꯡ ꯑꯃꯗꯤ ꯄꯣꯠ ꯂꯩꯕ ꯂꯥꯛꯄ ꯃꯤꯑꯣꯏꯁꯤꯡ ꯏꯁꯤꯡ ꯐꯪꯗꯕꯒꯤ ꯑꯋꯥꯕ ꯂꯩꯔꯝꯕ ꯑꯗꯨ ꯀꯣꯛꯅꯅꯕ ꯄꯥꯟꯗꯝꯗ ꯁꯤꯟꯇꯦꯛꯁꯁꯤꯡ ꯑꯗꯨ ꯌꯦꯟꯊꯣꯛꯄꯅꯤ ꯍꯥꯏꯅ R.K. ꯔꯥꯅꯤꯁꯅꯥꯅ ꯊꯧꯔꯝ ꯑꯗꯨꯒ ꯃꯔꯤ ꯂꯩꯅꯅ ꯐꯣꯡꯗꯣꯛꯈꯤ꯫ ꯑꯩꯍꯥꯛꯁꯤ ꯑꯩꯒꯤ ꯏꯃꯥ ꯀꯩꯊꯦꯜ ꯐꯝꯃꯝꯃꯤ꯫ ꯏꯃꯥꯅ ꯇꯧꯔꯝꯕ ꯃꯌꯥꯝ ꯏꯁꯥꯅ ꯁꯤꯠꯅ ꯎꯍꯧꯏ꯫ ꯀꯩꯊꯦꯜꯁꯤꯗ ꯂꯥꯛꯑꯒ ꯏꯃꯥ ꯏꯕꯦꯟ, ꯏꯆꯦ ꯏꯆꯜ ꯏꯆꯥ ꯏꯅꯥꯎꯅ ꯏꯃꯨꯡ ꯑꯃꯕꯨ ꯄꯨꯔꯒ ꯃꯆꯥ ꯀꯌꯥ ꯗꯥꯛꯇꯔ, ꯏꯟꯖꯤꯅꯤꯌꯥꯔ ꯇꯝꯍꯜꯂꯤ, IAS officer ꯑꯣꯏꯍꯜꯂꯤ꯫ ꯏꯃꯨꯡꯒꯤ ꯑꯋꯥ ꯑꯅꯥ ꯀꯌꯥꯗ ꯁꯔꯨꯛ ꯌꯥꯔꯤꯕꯁꯦ ꯑꯩꯈꯣꯏ ꯅꯨꯄꯤ ꯈꯛꯇꯅꯤ꯫ ꯃꯇꯝ ꯁꯥꯡꯅ ꯆꯠꯄ ꯌꯥꯗꯅ ꯂꯩꯔꯨꯔꯕ ꯇꯃꯦꯡꯂꯣꯡ ꯈꯣꯡꯁꯥꯡ ꯂꯝꯕꯤ Truck Owners Association and Truck Drivers Association ꯇꯃꯦꯡꯂꯣꯡꯅ ꯅꯧꯅ ꯁꯦꯝꯖꯤꯟꯗꯨꯅ ꯑꯣꯛꯇꯣꯕꯔ 11ꯗꯒꯤ ꯃꯍꯧꯁꯥꯒꯨꯝ ꯒꯥꯔꯤ ꯆꯠꯄ ꯌꯥꯔꯒꯅꯤ ꯍꯥꯏꯔꯤ꯫ ꯑꯦꯁꯣꯁꯤꯌꯦꯁꯟ ꯑꯅꯤ ꯑꯁꯤꯅ ꯂꯝꯕꯤ ꯑꯁꯤ ꯁꯦꯝꯖꯤꯟꯕꯒꯤ ꯊꯕꯛ ꯉꯔꯥꯡꯗꯒꯤ ꯍꯧꯅ ꯄꯥꯏꯈꯠꯄ ꯍꯧꯈ꯭ꯔꯦ꯫ ꯒꯚꯔꯟꯃꯦꯟꯠꯅ ꯇꯃꯦꯡꯂꯣꯡꯒꯤ ꯂꯥꯏꯐ ꯂꯥꯏꯟ ꯑꯣꯏꯔꯤꯕ ꯂꯝꯕꯤ ꯑꯁꯤ ꯁꯦꯝꯖꯤꯟꯕꯤꯗꯕꯗꯒꯤ ꯑꯦꯁꯣꯁꯤꯌꯦꯁꯟ ꯑꯁꯤꯅ ꯃꯤꯌꯥꯝꯒꯤ ꯌꯦꯡꯂꯒ ꯁꯦꯝꯖꯤꯟꯈꯤꯕꯅꯤ꯫ ꯇ꯭ꯔꯛ ꯑꯣꯅꯔꯁ ꯑꯦꯁꯣꯁꯤꯌꯦꯁꯟ ꯇꯃꯦꯡꯂꯣꯡꯒꯤ ꯄ꯭ꯔꯁꯤꯗꯦꯟꯠ ꯒꯥꯏꯀꯥꯎꯄꯧ ꯒꯣꯜꯃꯩꯅ ꯃꯔꯤ ꯂꯩꯅꯕ ꯑꯣꯊꯣꯔꯤꯇꯤꯅ ꯂꯝꯕꯤ ꯑꯁꯤ ꯃꯤꯔꯥꯏꯕꯤꯔꯕꯅꯤꯅ ꯑꯦꯁꯣꯁꯤꯌꯦꯁꯟ ꯑꯅꯤ ꯑꯁꯤꯅ ꯅꯨꯡꯇꯤꯒꯤ ꯇꯧꯒꯗꯕ ꯁꯤꯟꯊꯥ ꯂꯦꯞꯂꯒ ꯂꯝꯕꯤ ꯑꯁꯤ ꯁꯦꯝꯖꯤꯟꯕꯅꯤ꯫ ꯑꯦꯁꯣꯁꯤꯌꯦꯁꯟꯒꯤ ꯇ꯭ꯔꯛꯁꯤꯡ ꯃꯐꯝ ꯑꯅꯤꯗ ꯊꯝꯗꯨꯅ ꯑꯣꯛꯇꯣꯕꯔ 11 ꯐꯥꯎꯕꯒꯤ ꯃꯅꯨꯡꯗ ꯂꯝꯕꯤ ꯑꯁꯤ ꯁꯦꯝꯖꯤꯟꯕ ꯂꯣꯏꯅꯅꯕ ꯄꯥꯟꯗꯝ ꯊꯝꯂꯤ꯫ ꯆꯤꯡ ꯀꯛꯄ, ꯀꯣꯝꯁꯤꯡ ꯐꯨꯝꯖꯤꯟꯕꯅꯆꯤꯡꯕ ꯌꯥꯎꯔꯤ꯫ ꯁꯦꯟꯇ꯭ꯔꯦꯜ ꯒꯚꯔꯟꯃꯦꯟꯠꯅ ꯂꯝꯕꯤ ꯑꯁꯤ ꯁꯦꯝꯅꯕꯒꯤꯗꯃꯛ 2012ꯗ ꯂꯨꯄꯥ ꯀ꯭ꯔꯣꯔ 13 ꯀꯥꯏꯊꯣꯛꯈ꯭ꯔꯕꯁꯨ ꯉꯁꯤ ꯐꯥꯎꯕ ꯀꯔꯤꯒꯨꯝꯕ ꯊꯕꯛ ꯑꯃꯠꯇ ꯂꯧꯈꯠꯇ꯭ꯔꯤ꯫ ꯀꯤꯂꯣꯃꯤꯇꯔ 39.5 ꯁꯥꯡꯕ ꯇꯃꯦꯡꯂꯣꯡ ꯈꯣꯡꯁꯥꯡ ꯂꯝꯕꯤ ꯑꯁꯤ ꯑꯁꯤꯕꯒꯤ ꯂꯥꯡ ꯊꯥꯛꯐꯝꯒ ꯆꯞ ꯃꯥꯟꯅꯔꯦ꯫ ꯑꯅꯥꯕ ꯀꯌꯥ ꯂꯥꯌꯦꯡꯅꯕ ꯄꯨꯕꯗ ꯂꯝꯕꯤꯗ ꯂꯩꯈꯤꯗ꯭ꯔꯦ꯫ ꯂꯝꯕꯤ ꯑꯁꯤ ꯉꯁꯤ ꯐꯥꯎꯕ ꯀꯅꯥ ꯑꯃꯠꯇꯅ ꯃꯤꯠꯌꯦꯡ ꯆꯪꯕꯤꯗ꯭ꯔꯦ ꯍꯥꯏꯈꯤ꯫ ꯒꯥꯔꯤ ꯄꯦꯁꯦꯟꯖꯔꯒ ꯃꯥꯜ ꯒꯥꯔꯤꯁꯦ ꯁꯔꯚꯤꯁ ꯐꯖꯅ ꯇꯧꯅꯤꯡꯉꯥꯏ ꯑꯩꯈꯣꯏ ꯗ꯭ꯔꯥꯏꯚꯔ ꯑꯦꯁꯣꯁꯤꯌꯦꯁꯟꯒ ꯑꯣꯅꯔꯁꯤꯡꯒ ꯃꯥꯟꯅꯔꯒ ꯁꯤꯒꯤ ꯊꯕꯛꯁꯤ ꯍꯧꯖꯤꯛ ꯇꯧꯖꯔꯤꯕꯅꯤ꯫ ꯌꯨꯝꯅꯥꯝ ꯔꯣꯖꯤ ꯀꯧꯕꯤ ꯆꯍꯤ 18 ꯂꯣꯝ ꯁꯨꯔꯕꯤ ꯂꯥꯡꯃꯩꯗꯣꯡ ꯃꯃꯥꯡ ꯂꯩꯀꯥꯏꯗꯒꯤ ꯅꯨꯄꯤ ꯑꯃ ꯉꯁꯤ ꯑꯌꯨꯛ ꯁꯤꯗꯨꯅ ꯂꯩꯔꯝꯂꯦ꯫ ꯃꯍꯥꯛꯄꯨ ꯀꯅꯥꯅ ꯀꯔꯤꯒꯤꯗꯃꯛꯇ ꯍꯥꯠꯂꯝꯂꯤꯕꯅꯣ ꯍꯥꯏꯕ ꯆꯞ ꯆꯥꯕ ꯈꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯄꯨꯂꯤꯁꯅ ꯀꯦꯁ ꯑꯃ ꯂꯧꯈꯠꯇꯨꯅ ꯊꯤꯖꯤꯟꯕ ꯍꯧꯈ꯭ꯔꯦ꯫ ꯃꯅꯤꯄꯨꯔ ꯁꯔꯀꯥꯔꯅ ꯌꯦꯜꯍꯧꯃꯤ ꯀꯟꯅꯅꯕ ꯗ꯭ꯔꯥꯐ ꯕꯤꯜ ꯑꯃ ꯃꯤꯌꯥꯝꯗ ꯈꯪꯍꯜꯂꯛꯇꯨꯅ ꯃꯤꯌꯥꯝꯒꯤ ꯃꯣꯠ ꯂꯧꯅꯅꯕ ꯆꯠꯊꯔꯛꯂꯤꯉꯩ ꯆꯩꯔꯛ ꯑꯁꯤꯗ ꯗ꯭ꯔꯥꯐ ꯕꯤꯜ ꯑꯗꯨꯕꯨ ꯌꯥꯅꯤꯡꯗꯕ ꯐꯣꯡꯗꯣꯛꯇꯨꯅ ꯍꯌꯦꯡ ꯑꯌꯨꯛ ꯄꯨꯡ 6ꯇꯒꯤ ꯃꯅꯤꯄꯨꯔꯗ ꯇ꯭ꯔꯥꯏꯕꯦꯜꯁꯤꯡꯅ ꯈꯨꯟꯗꯥꯔꯤꯕ ꯃꯐꯝꯁꯤꯡꯗ ꯄꯨꯡ 12ꯒꯤ ꯖꯦꯅꯔꯦꯜ ꯁ꯭ꯇ꯭ꯔꯥꯏꯛ ꯆꯠꯊꯔꯒꯅꯤ ꯍꯥꯏꯅ JAC Against Anti Tribal Billꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯖꯤꯛ ꯄꯥꯎꯒꯤ ꯃꯔꯛ ꯊꯠꯅ ꯕ꯭ꯔꯦꯛ ꯑꯃ꯫ Erudio Coaching Institute behind Bego Hotel, Kangabam Leikai, Machin. Admission open, CBSE SA2 class 9 and 10 start from 6 October. Revision course cum mock test, CBSE class 12 science starts from 6 October. ꯃꯁꯤ ꯑꯋꯥꯡ ꯅꯣꯡꯄꯣꯛꯀꯤ ꯑꯍꯥꯟꯕ TMT bars ꯏꯟꯗꯁꯇ꯭ꯔꯤꯅꯤ꯫ ꯏꯟꯗꯁꯇ꯭ꯔꯤ ꯑꯁꯤ 1993ꯒꯤ ꯗꯤꯁꯦꯝꯕꯔ ꯊꯥꯗ ꯂꯤꯡꯈꯠꯆꯈꯤꯕꯅꯤ꯫ ꯁꯥꯏꯖꯤ TMT ꯕꯥꯔꯁ ꯑꯁꯤ ꯖꯔꯃꯟ ꯇꯦꯛꯅꯣꯂꯣꯖꯤꯅ ꯁꯥꯖꯕꯅꯤ꯫ ꯁꯥꯏꯖꯤ TMT ꯕꯥꯔꯁ ꯑꯁꯤ ꯑꯋꯥꯡ ꯅꯣꯡꯄꯣꯛꯀꯤ ꯏꯁꯤꯡ ꯅꯨꯡꯁꯤꯠꯀ ꯌꯥꯝꯅ ꯆꯥꯟꯅꯩ꯫ ꯑꯩꯈꯣꯏꯅ ꯌꯨꯝ ꯁꯥꯖꯕꯗ TMT ꯕꯥꯔꯁ ꯑꯁꯤ ꯁꯤꯖꯤꯟꯅꯖꯩ꯫ ꯁꯥꯏꯖꯤ TMT ꯕꯥꯔꯁ, ꯁꯦꯝꯒꯠ ꯁꯥꯒꯠꯄ ꯈꯨꯗꯤꯡꯃꯛ ꯑꯩꯈꯣꯏꯒꯤ ꯃꯔꯨꯞꯅꯤ꯫ Radiant Tutorial, Yumnam Leikai, Imphal, run by well-experienced CBSE teachers. Admission open for summative assessment 2 for class 9 and 10 CBSE. Class starts on 6th October. Class timing, 4:40 PM to 7:40 PM. Further details, contact office of Radiant Tutorial. ꯑꯗꯣꯝ ꯀꯔꯤꯒꯨꯝꯕ ꯑꯋꯥꯕꯁꯤꯡ ꯑꯁꯤ ꯃꯥꯌꯣꯛꯅꯕ ꯊꯣꯛꯂꯕ, ꯃꯔꯣꯏ ꯃꯔꯥꯡ ꯌꯥꯝꯅ ꯌꯥꯎꯕ ꯆꯤꯟꯖꯥꯛ ꯆꯥꯕ, ꯃꯄꯥꯜꯗ ꯇꯣꯏꯅ ꯆꯥꯕ, ꯂꯤꯚꯔꯗ ꯑꯀꯥꯏꯕ ꯂꯥꯛꯂꯕ ꯅꯠꯇ꯭ꯔꯒ ꯂꯤꯚꯔꯒꯤ ꯃꯄꯥꯡꯒꯜ ꯁꯣꯟꯊꯔꯛꯄ ꯇꯥꯔꯕꯁꯨ ꯀꯔꯤꯁꯨ ꯋꯥꯅꯤꯡꯉꯥꯏ ꯂꯩꯇ꯭ꯔꯦ꯫ ꯂꯤꯚꯁꯥꯐ ꯁꯤꯔꯞ ꯁꯤꯖꯤꯟꯅꯕꯤꯌꯨ꯫ ꯑꯗꯣꯝꯒꯤ ꯑꯋꯥꯕ ꯄꯨꯝꯅꯃꯛ ꯀꯣꯛꯅꯕꯒꯤ ꯄꯥꯝꯕꯩꯅꯤ꯫ ꯗꯥꯏꯕꯦꯇꯤꯛꯅ ꯅꯥꯔꯕ ꯑꯅꯥꯕꯁꯤꯡꯅꯁꯨ ꯁꯤꯖꯤꯟꯅꯕ ꯌꯥꯔꯕ ꯂꯤꯚꯁꯥꯐ ꯀꯦꯞꯁꯨꯜꯁꯨ ꯐꯪꯕꯤꯒꯅꯤ꯫ ꯂꯤꯚꯁꯥꯐ ꯁꯤꯔꯞ ꯑꯃꯗꯤ ꯂꯤꯚꯁꯥꯐ ꯀꯦꯞꯁꯨꯜ꯫ ꯅꯥꯔꯒ ꯂꯥꯌꯦꯡꯕꯕꯨꯗꯤ ꯅꯥꯗ꯭ꯔꯤꯉꯩꯗ ꯆꯦꯛꯁꯤꯜꯍꯧꯕꯅ ꯍꯦꯟꯅ ꯐꯩ꯫ ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯔꯦꯖꯤꯁꯇ꯭ꯔꯦꯁꯟ ꯍꯧꯖꯔꯦ꯫ MCS 2016ꯒꯤ ꯚꯥꯏꯚꯥ ꯄꯣꯁꯠꯀꯤꯗꯃꯛ ꯃꯣꯛ ꯏꯟꯇꯔꯚ꯭ꯌꯨ ꯌꯥꯎꯕ ꯁ꯭ꯄꯦꯁꯦꯜ ꯏꯟꯇꯔꯚ꯭ꯌꯨ ꯀꯣꯆꯤꯡ ꯔꯦꯖꯤꯁꯇ꯭ꯔꯦꯁꯟ ꯍꯧꯖꯔꯦ꯫ ꯑꯣꯛꯇꯣꯕꯔ 8ꯗꯒꯤ 11 ꯐꯥꯎꯕ ꯑꯌꯨꯛꯀꯤ ꯄꯨꯡ 7ꯇꯒꯤ 10 ꯐꯥꯎꯕ ꯑꯦꯛꯁꯄꯔꯠꯁꯤꯡꯅ ꯏꯟꯇꯔꯚ꯭ꯌꯨ ꯇꯤꯞꯁ ꯄꯤꯒꯅꯤ, ꯂꯣꯏꯅꯅ ꯃꯦꯟꯁ ꯃꯥꯏ ꯄꯥꯛꯂꯕ ꯀꯦꯟꯗꯤꯗꯦꯠꯁꯤꯡꯒ ꯏꯟꯇꯔꯦꯛꯁꯟꯁꯨ ꯄꯥꯡꯊꯣꯛꯀꯅꯤ꯫ ꯃꯣꯛ ꯏꯟꯇꯔꯚ꯭ꯌꯨꯒꯤꯅ ꯑꯣꯛꯇꯣꯕꯔ 12ꯗꯒꯤ 16 ꯐꯥꯎꯕꯗ ꯑꯌꯨꯛꯀꯤ ꯄꯨꯡ 9ꯗꯒꯤ 1 ꯐꯥꯎꯕꯅꯤ꯫ ꯔꯦꯖꯤꯁꯇ꯭ꯔꯦꯁꯟꯒꯤꯗꯃꯛ Proactive Academy of Competitive Examinations, Kwakeithel, ꯏꯝꯐꯥꯜꯗ ꯀꯣꯟꯇꯦꯛ ꯇꯧꯕꯤꯌꯨ꯫ ꯕ꯭ꯔꯦꯛꯀꯤ ꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯄꯤꯄꯜꯁ ꯐꯣꯔ ꯑꯦꯅꯤꯃꯦꯜ ꯃꯅꯤꯄꯨꯔꯅ ꯇꯣꯉꯥꯟ ꯇꯣꯉꯥꯟꯕ ꯃꯐꯝ ꯀꯌꯥꯗꯒꯤ ꯀꯜꯂꯛꯈꯤꯕ ꯑꯃꯗꯤ ꯄꯤꯄꯜꯁ ꯐꯣꯔ ꯑꯦꯅꯤꯃꯦꯜꯒꯤ ꯑꯣꯐꯤꯁꯇ ꯇ꯭ꯔꯤꯠꯃꯦꯟꯠ ꯄꯤꯗꯨꯅ ꯊꯝꯂꯛꯈꯤꯕ ꯁꯥ ꯀꯌꯥ ꯉꯁꯤ ꯐꯣꯔꯦꯁꯠ ꯃꯣꯔꯦ ꯔꯦꯟꯖꯀꯤ ꯃꯅꯨꯡ ꯆꯟꯕ ꯌꯥꯏꯉꯪꯄꯣꯛꯄꯤ ꯋꯥꯏꯜꯗꯂꯥꯏꯐ ꯁꯦꯡꯆꯨꯔꯤꯒꯤ ꯃꯐꯝ ꯑꯃꯗ ꯊꯥꯗꯣꯛꯈ꯭ꯔꯦ꯫ ꯄꯤꯄꯜꯁ ꯐꯣꯔ ꯑꯦꯅꯤꯃꯦꯜꯒꯤ ꯃꯦꯅꯦꯖꯤꯡ ꯇ꯭ꯔꯁꯇꯤ ꯕꯤꯁ꯭ꯋꯖꯤꯠꯅ ꯐꯣꯡꯗꯣꯔꯛꯄꯗ, ꯃꯈꯣꯏꯒꯤ ꯀꯁꯇꯗꯤꯗ ꯂꯩꯔꯛꯈꯤꯕ ꯂꯝꯂꯛꯀꯤ ꯁꯥꯁꯤꯡ ꯑꯁꯤ ꯃꯁꯥ ꯃꯎ ꯐꯒꯠꯂꯛꯂꯕꯅꯤꯅ, ꯀꯟꯖꯔꯚꯦꯁꯟ ꯑꯣꯐ ꯐꯣꯔꯦꯁꯠ ꯋꯥꯏꯜꯗꯂꯥꯏꯐꯀꯤ ꯃꯀꯣꯛ ꯊꯣꯡꯕ ꯑꯣꯐꯤꯁꯤꯌꯦꯜꯁꯤꯡꯒꯤ ꯑꯦꯗꯚꯥꯏꯁ ꯃꯇꯨꯡ ꯏꯟꯅ ꯁꯥꯅ ꯂꯩꯕꯗ ꯅꯨꯡꯉꯥꯏꯒꯗꯕ ꯃꯐꯝ ꯌꯦꯡꯂꯒ ꯊꯥꯗꯣꯛꯄꯅꯤ꯫ ꯇꯝꯄꯥꯛꯀꯤ ꯃꯐꯝꯁꯤꯡꯗ ꯂꯩꯕꯗ ꯅꯨꯡꯉꯥꯏꯒꯗꯕ ꯁꯥ ꯎꯆꯦꯛ ꯈꯔꯁꯨ ꯑꯊꯨꯕ ꯃꯇꯝꯗ ꯊꯥꯗꯣꯛꯅꯕ ꯍꯣꯠꯅꯔꯒꯅꯤ ꯍꯥꯏꯈꯤ꯫ ꯑꯇꯣꯞꯄ ꯁꯥ, ꯍꯧꯖꯤꯛ ꯍꯧꯖꯤꯛ ꯑꯩꯈꯣꯏꯒꯤ ꯔꯦꯁꯀ꯭ꯌꯨ ꯁꯦꯜꯇꯔꯁꯤꯗ ꯂꯩꯔꯤꯕ ꯑꯇꯣꯞꯄ ꯁꯥ ꯃꯈꯜꯁꯤꯡ, ꯌꯥꯉꯥꯡꯄꯣꯛꯄꯤ ꯋꯥꯏꯜꯂꯥꯏꯐ ꯁꯦꯟꯆꯨꯔꯤꯗ ꯆꯥꯟꯅꯗꯕ, ꯑꯇꯣꯞꯄ ꯇꯝꯒꯤ ꯑꯣꯏꯕ ꯂꯝꯁꯤꯡꯗ ꯆꯥꯟꯅꯕ ꯁꯥ ꯃꯈꯜꯁꯤꯡ ꯈꯔ ꯂꯩꯍꯧꯔꯤ꯫ ꯍꯥꯏꯔꯤꯕ ꯁꯥꯁꯤꯡ ꯑꯁꯤꯁꯨ ꯑꯊꯨꯕ ꯃꯇꯝꯗ PCCF ꯑꯃꯗꯤ ꯆꯤꯐ ꯋꯥꯏꯜꯂꯥꯏꯐ ꯋꯥꯔꯗꯦꯟꯒꯤ ꯑꯌꯥꯕ ꯌꯥꯎꯔꯒ ꯊꯥꯗꯣꯛꯂꯒꯅꯤ꯫ ꯀꯤꯝ ꯁ꯭ꯇꯥꯔ ꯐꯥꯎꯟꯗꯦꯁꯟ ꯁ꯭ꯀꯨꯜ ꯀꯣꯗꯣꯝꯄꯣꯛꯄꯤ ꯂꯝꯈꯥꯏꯅ ꯉꯔꯥꯡ ꯃꯥꯂꯦꯝꯒꯤ ꯑꯣꯖꯥꯁꯤꯡꯒꯤ ꯅꯨꯃꯤꯠ ꯊꯧꯔꯝ ꯁ꯭ꯀꯨꯜ ꯑꯁꯤꯗ ꯄꯥꯡꯊꯣꯛꯈ꯭ꯔꯦ꯫ ꯄ꯭ꯔꯤꯟꯁꯤꯄꯥꯜ CH ꯇꯣꯝꯆꯥꯅ ꯊꯧꯔꯝ ꯃꯄꯨ ꯑꯣꯏꯗꯨꯅ ꯃꯍꯩꯔꯣꯏꯁꯤꯡꯅ ꯑꯣꯖꯥꯁꯤꯡꯗ ꯑꯆꯝꯕ ꯈꯨꯗꯣꯜ ꯇꯝꯗꯨꯅ ꯏꯀꯥꯏ ꯈꯨꯝꯅꯕ ꯎꯠꯈꯤ꯫ ꯁ꯭ꯀꯨꯜ ꯑꯁꯤꯒꯤ ꯑꯣꯖꯥꯁꯤꯡꯅꯁꯨ ꯁ꯭ꯀꯨꯜꯒꯤ ꯐꯥꯎꯟꯗꯔꯗ ꯑꯆꯝꯕ ꯈꯨꯗꯣꯜ ꯇꯝꯈꯤ꯫ ꯁ꯭ꯀꯨꯜ ꯑꯁꯤꯒꯤ ꯆꯍꯤ ꯇꯪꯈꯥꯏꯒꯤ ꯆꯥꯡꯌꯦꯡꯗ ꯃꯥꯔꯛ ꯋꯥꯡꯅ ꯐꯪꯂꯕ ꯃꯍꯩꯔꯣꯏꯁꯤꯡꯗ ꯃꯅꯥ ꯃꯊꯨꯝ ꯄꯤꯗꯨꯅ ꯄꯨꯛꯅꯤꯡ ꯊꯧꯒꯠꯈꯤ꯫ ꯁꯔꯥꯡꯊꯦꯝ ꯃꯅꯥꯎꯕꯤꯕꯨ MPCCꯒꯤ ꯍꯧꯖꯤꯛ ꯂꯩꯔꯤꯕ ꯃꯤꯗꯤꯌꯥ ꯄꯦꯅꯦꯂꯤꯁꯠꯁꯤꯡꯒꯤ ꯃꯊꯛꯇ ꯑꯍꯦꯟꯕ ꯃꯤꯗꯤꯌꯥ ꯄꯦꯅꯦꯂꯤꯁꯠ ꯑꯣꯏꯅ MPCCꯒꯤ ꯄ꯭ꯔꯦꯁꯤꯗꯦꯟꯠꯅ ꯍꯥꯞꯈ꯭ꯔꯦ ꯍꯥꯏꯔꯤ꯫ ꯑꯃꯔꯣꯝꯗ, MPCCꯒꯤ OBC department ꯁꯦꯝꯈ꯭ꯔꯦ, ꯃꯣꯏꯔꯥꯡꯊꯦꯝ ꯀꯣꯕ ꯃꯩꯇꯩꯕꯨ ꯆꯦꯌꯔꯃꯦꯟ ꯑꯣꯏꯅ ꯍꯥꯞꯈ꯭ꯔꯦ꯫ ꯇꯣꯝꯊꯤꯟ ꯑꯥꯔꯇꯤꯁ ꯑꯦꯁꯣꯁꯤꯌꯦꯁꯟꯒꯤ ꯑꯅꯧꯕ ꯁꯨꯝꯍꯥꯡ ꯀꯨꯝꯍꯩ ꯇꯝꯒꯤ ꯏꯉꯦꯂꯩ ꯀꯧꯕ ꯂꯤꯂꯥ ꯑꯃꯒꯤ ꯌꯥꯏꯐ ꯊꯧꯅꯤ ꯊꯧꯔꯝ ꯉꯁꯤ ꯏꯕꯣꯌꯥꯏꯃ ꯁꯨꯃꯥꯡ ꯂꯤꯂꯥ ꯁꯪꯂꯦꯟꯗ ꯄꯥꯡꯊꯣꯛꯈ꯭ꯔꯦ꯫ ꯊꯧꯔꯝ ꯑꯗꯨꯗ ꯁꯨꯃꯥꯡ ꯂꯤꯂꯥ ꯀꯥꯎꯟꯁꯤꯜꯒꯤ ꯃꯔꯨꯑꯣꯏꯕ ꯃꯤꯑꯣꯏꯁꯤꯡ, ꯑꯝꯖꯨꯒꯤ ꯄ꯭ꯔꯦꯁꯤꯗꯦꯟꯠ ꯋꯥꯡꯈꯦꯝꯆꯥ ꯁꯟꯖꯥꯏꯅꯆꯤꯡꯕ ꯃꯤꯑꯣꯏ ꯀꯌꯥ ꯁꯔꯨꯛ ꯌꯥꯈꯤ꯫ ꯗꯤꯔꯦꯛꯇꯔ ꯋꯥꯔꯦꯞꯄ ꯅꯕꯅ ꯁꯣꯁꯥꯏꯇꯤ ꯑꯁꯤꯗ ꯁꯨꯃꯥꯡ ꯂꯤꯂꯥꯅ ꯑꯆꯧꯕ ꯊꯧꯗꯥꯡ ꯂꯧꯔꯤ ꯍꯥꯏꯈꯤ꯫ ꯑꯝꯖꯨꯒꯤ ꯄ꯭ꯔꯦꯁꯤꯗꯦꯟꯠ ꯋꯥꯡꯈꯦꯝꯆꯥ ꯁꯝꯖꯥꯏꯅ ꯁꯨꯃꯥꯡ ꯂꯤꯂꯥ ꯍꯥꯏꯕ ꯑꯥꯔꯠ ꯐꯣꯔꯝ ꯑꯁꯤꯗ ꯆꯦꯟ ꯆꯣꯡꯂꯤꯕ ꯑꯥꯔꯇꯤꯁꯁꯤꯡꯒꯤ ꯃꯔꯛꯇ ꯍꯦꯟꯅ ꯅꯨꯡꯁꯤꯅꯅꯕ ꯑꯃꯠꯇ ꯑꯣꯏꯕ ꯋꯥꯈꯜꯂꯣꯟ ꯑꯃ ꯁꯥꯒꯠꯃꯤꯟꯅꯕ ꯇꯉꯥꯏ ꯐꯗꯦ ꯍꯥꯏꯈꯤ꯫ ꯃꯅꯤꯄꯨꯔ ꯄꯕ꯭ꯂꯤꯛ ꯁꯔꯚꯤꯁ ꯀꯃꯤꯁꯟꯅ ꯍꯟꯗꯛꯇ ꯂꯧꯈꯤꯕ ꯀꯝꯕꯥꯏꯟ ꯁꯤꯚꯤꯜ ꯁꯔꯚꯤꯁꯦꯁ ꯑꯦꯛꯖꯥꯃꯤꯅꯦꯁꯟ ꯅꯨꯃꯤꯠ 10ꯅꯤꯒꯤ ꯃꯅꯨꯡꯗ ꯐꯣꯟ ꯂꯥꯎꯊꯣꯛꯈꯤꯕ ꯑꯗꯨ ꯊꯥꯖꯅꯤꯡꯉꯥꯏ ꯑꯣꯏꯗꯦ ꯍꯥꯏꯅ ꯐꯦꯜ ꯑꯣꯏꯍꯧꯔꯕ ꯀꯦꯟꯗꯤꯗꯦꯠ ꯈꯔꯅ RTI ꯊꯥꯈ꯭ꯔꯦ ꯍꯥꯏꯔꯤ꯫ ꯀꯩꯁꯥꯝ ꯀꯤꯁꯟ ꯀꯧꯕ ꯐꯦꯜ ꯑꯣꯏꯍꯧꯔꯕ ꯀꯦꯟꯗꯤꯗꯦꯠ ꯑꯃꯅ ꯃꯅꯤꯄꯨꯔ ꯄ꯭ꯔꯦꯁ ꯀ꯭ꯂꯕꯇ ꯄꯥꯎꯒꯤ ꯃꯤꯐꯝꯗ ꯐꯣꯡꯗꯣꯛꯈꯤꯕꯗ, ꯌꯥꯝꯅ ꯊꯨꯅ ꯐꯣꯟ ꯍꯥꯏꯗꯣꯛꯄ ꯑꯁꯤꯗꯤ ꯀꯦꯟꯗꯤꯗꯦꯠꯁꯤꯡꯅ ꯆꯤꯡꯅꯕ ꯐꯥꯎꯍꯜꯂꯤ꯫ ꯃꯔꯝ ꯑꯗꯨꯅ ꯀꯦꯟꯗꯤꯗꯦꯠ 100ꯔꯣꯝꯅ RTI ꯊꯥꯈ꯭ꯔꯦ꯫ ꯍꯧꯖꯤꯛ ꯄꯥꯡꯊꯣꯛꯀꯅꯤ ꯇꯧꯔꯤꯕ ꯚꯥꯏꯚꯥ ꯚꯣꯁꯤ ꯂꯦꯞꯀꯗꯕꯅꯤ, ꯅꯠꯇ꯭ꯔꯕꯗꯤ ꯈꯣꯡꯖꯪ ꯆꯪꯁꯤꯜꯂꯛꯄ ꯌꯥꯏ ꯍꯥꯏꯈꯤ꯫ ꯑꯗꯨ ꯑꯩꯈꯣꯏꯅ ꯄꯥꯝꯕ ꯗꯤꯃꯥꯟꯗꯤ ꯆꯦꯁꯦ ꯐꯖꯅ ꯔꯤꯚꯥꯂꯨꯋꯦꯠ ꯇꯧꯕꯤꯌꯨ, ꯑꯗꯨꯒ ꯚꯥꯏꯚꯥꯁꯦ ꯁ꯭ꯇꯦ ꯇꯧꯔ ꯊꯝꯕꯤꯌꯨ, ꯑꯗꯨꯒ ꯃꯁꯤꯒꯤ ꯏꯁꯨꯁꯦ ꯍꯥꯟꯅ ꯔꯤꯖꯣꯜꯚ ꯇꯧꯕꯤꯌꯨ, ꯑꯗꯨꯒ ꯚꯥꯏꯚꯥ ꯀꯟꯗꯛ ꯇꯧꯕꯤꯌꯨ, ꯑꯗꯨꯒ MPSCꯅ ꯄ꯭ꯔꯣꯄꯔꯂꯤ ꯏꯚꯥꯂꯨꯋꯦꯠ ꯇꯧꯒꯦ ꯍꯥꯏ ꯇꯥꯔꯗꯤ ꯃꯗꯨꯒꯤ ꯄ꯭ꯔꯨꯐ ꯄꯤꯕꯤꯌꯨ, ꯅꯠꯇ꯭ꯔꯕꯗꯤ ꯑꯩꯈꯣꯏ ꯑꯀꯟꯕ ꯈꯣꯡꯖꯪ ꯆꯪꯁꯤꯟꯖꯒꯅꯤ꯫ ꯀꯦꯟꯗ꯭ꯔꯒꯤ ꯆꯥꯎꯈꯠ ꯊꯧꯔꯥꯡꯒꯤ ꯐꯟ ꯂꯧꯊꯕ ꯍꯩꯇꯕ ꯃꯤꯑꯣꯏ ꯑꯃ ꯂꯪꯊꯕꯥꯜ ꯀꯦꯟꯗ꯭ꯔꯗ ꯊꯥꯒꯠꯄꯗꯒꯤ ꯀꯦꯟꯗ꯭ꯔ ꯑꯁꯤ ꯆꯥꯎꯈꯠ ꯂꯝꯖꯦꯜꯗ ꯃꯅꯤꯡ ꯍꯟꯗꯨꯅ ꯆꯠꯂꯦ ꯍꯥꯏꯅ ꯑꯣ ꯖꯣꯏꯅ ꯐꯣꯡꯗꯣꯛꯈ꯭ꯔꯦ꯫ ꯀꯦꯟꯗ꯭ꯔ ꯑꯁꯤꯒꯤ ꯃꯅꯨꯡ ꯆꯟꯅ ꯀꯤꯂꯣꯃꯤꯇꯔ 1ꯔꯣꯝ ꯁꯥꯡꯕ ꯀꯥꯡ ꯂꯩꯔꯛ, ꯈꯣꯡꯅꯥꯡ ꯐꯩꯗꯦꯛꯄꯤ ꯂꯩꯔꯛ ꯑꯃꯗꯤ ꯇꯥꯛꯌꯦꯟꯖꯝ ꯂꯩꯔꯛ ꯁꯦꯝꯖꯤꯟ ꯁꯥꯖꯤꯟꯅꯕ ꯌꯦꯡꯁꯤꯟꯕꯗ ꯃꯍꯥꯛꯅ ꯐꯣꯡꯗꯣꯛꯈꯤꯕꯅꯤ꯫ ꯋꯥꯔꯛꯁ ꯗꯤꯄꯥꯔꯠꯃꯦꯟꯠꯀꯤ ꯃꯈꯥꯗ ꯂꯝꯕꯤ ꯑꯁꯤ ꯁꯦꯝꯖꯤꯟꯕꯅꯤ꯫ ꯑꯣ ꯖꯣꯏꯅ ꯀꯦꯟꯗ꯭ꯔ ꯑꯁꯤꯒꯤ ꯂꯝꯕꯤ ꯐꯠꯇꯅ ꯂꯩꯔꯤꯕꯁꯤ ꯂꯣꯀꯦꯜ MLAꯅ ꯉꯁꯤ ꯐꯥꯎꯕ ꯆꯦ ꯑꯃꯠꯇ ꯃꯔꯤ ꯂꯩꯅꯕ ꯗꯤꯄꯥꯔꯠꯃꯦꯟꯠꯇ ꯏꯈꯤꯕ ꯂꯩꯇ꯭ꯔꯤ꯫ ꯆꯍꯤ ꯑꯃꯗ ꯑꯇꯣꯞꯄ ꯀꯦꯟꯗ꯭ꯔꯗꯅ ꯂꯨꯄꯥ ꯀ꯭ꯔꯣꯔ ꯀꯌꯥ ꯂꯧꯕ ꯉꯝꯂꯒ ꯀꯦꯟꯗ꯭ꯔ ꯑꯁꯤꯗꯅ ꯂꯨꯄꯥ ꯀ꯭ꯔꯣꯔ 1-2ꯈꯛ ꯂꯧꯗꯨꯅ ꯂꯩꯔꯤ꯫ ꯂꯝꯕꯤ ꯑꯁꯤ ꯃꯍꯥꯛꯅ ꯃꯔꯤ ꯂꯩꯅꯕ ꯗꯤꯄꯥꯔꯠꯃꯦꯟꯠꯇ ꯆꯦ ꯏꯗꯨꯅ ꯂꯨꯄꯥ ꯂꯥꯈ 80ꯔꯣꯝꯒꯤ ꯁꯦꯡꯁꯟ ꯇꯧꯗꯨꯅ ꯁꯦꯝꯖꯤꯟꯕꯅꯤ꯫ ꯑꯇꯩ ꯂꯝꯕꯤꯁꯤꯡꯁꯨ ꯁꯦꯝꯖꯤꯟꯕꯒ ꯂꯣꯏꯅꯅ ꯀꯣꯏꯂꯥꯁ ꯊꯥꯅꯕ ꯍꯣꯠꯅꯒꯅꯤ ꯍꯥꯏꯈꯤ꯫ ꯑꯩꯈꯣꯏꯅ ꯍꯧꯖꯤꯛ ꯂꯦꯞꯄꯤꯕ ꯂꯝꯕꯤ, ꯈꯣꯡꯅꯥꯡ ꯐꯩꯗꯦꯛꯄꯤ ꯂꯝꯕꯤ, ꯂꯝꯕꯤꯁꯤꯡꯁꯦ ꯁꯦꯝꯅꯅꯕꯒꯤ PWDꯗ ꯍꯧꯖꯤꯛ ꯂꯩꯔꯤꯕ MLA ꯏꯕꯨꯡꯉꯣ ꯑꯁꯤꯅ ꯆꯦ ꯑꯃꯐꯥꯎ ꯏꯗꯕꯅꯦꯕ꯫ ꯆꯦ ꯑꯃꯐꯥꯎ ꯏꯗꯦ, ꯗꯣꯀꯨꯃꯦꯟ ꯂꯩꯇꯦ꯫ ꯑꯗꯨꯅ ꯑꯩꯍꯥꯛ ꯃꯅꯤꯄꯨꯔ ꯒꯚꯔꯟꯃꯦꯟꯠꯗ, PW ꯗꯤꯄꯥꯔꯠꯃꯦꯟꯠꯗ ꯍꯧꯖꯤꯛ ꯂꯩꯔꯤꯕ ꯃꯟꯇ꯭ꯔꯤꯗ ꯍꯥꯏ, ꯑꯩ ꯁꯤ ꯂꯝꯕꯤꯁꯤꯡꯁꯤ ꯁꯦꯝꯃꯣꯅ, ꯁꯦꯝꯒꯗꯕꯅꯦꯅ꯫ ꯁꯤ ꯂꯝꯕꯤ ꯈꯣꯡꯅꯥꯡ ꯐꯩꯗꯦꯛꯄꯤ ꯂꯥꯈ 40ꯒꯤ ꯁꯦꯡꯁꯟ ꯑꯃ ꯂꯧꯔꯦ, ꯂꯥꯈ 80ꯒꯤꯅꯤ꯫ ꯁꯤꯒꯤ ꯂꯥꯈ 80ꯒꯤꯅꯤ꯫ ꯁꯤ ꯂꯝꯕꯤꯁꯤ ꯑꯩꯈꯣꯏꯒꯤ ꯍꯧꯖꯤꯛ ꯁꯦꯝꯕ ꯍꯧꯔꯤꯁꯤꯅꯤ꯫ ꯁꯤꯗ ꯅꯠꯇꯅ ꯁꯤꯒ ꯁꯝꯅꯔꯤꯕ ꯂꯝꯕꯤ ꯃꯌꯥꯝꯁꯦ, ꯃꯁꯤ ꯑꯩꯈꯣꯏ ꯂꯣꯏꯅꯃꯛ ꯁꯦꯝꯒꯅꯤ, ꯑꯗꯨꯒ ꯀꯣꯏꯂꯥꯁ ꯊꯥꯒꯅꯤ꯫ ꯅꯥꯎꯔꯤꯌꯥ ꯄꯥꯈꯪꯂꯥꯛꯄ ꯀꯦꯟꯗ꯭ꯔꯒꯤ ꯃꯅꯨꯡꯗ ꯂꯩꯕ ꯅꯤꯉꯣꯝꯕꯝ ꯑꯋꯥꯡ ꯍꯩꯕꯣꯛ ꯆꯤꯡꯖꯤꯟꯗ ꯅꯧꯅ ꯁꯥꯕ ꯃꯩꯔꯥ ꯁꯪ ꯑꯃ BJP Manipur ꯄ꯭ꯔꯦꯁꯀꯤ ꯁꯦꯀ꯭ꯔꯦꯇꯔꯤ ꯑꯣ ꯃꯂꯦꯁꯅ ꯁꯪꯒꯥꯈ꯭ꯔꯦ꯫ ꯑꯣ ꯃꯂꯦꯁꯅ ꯃꯤꯌꯥꯝꯒꯤꯗꯃꯛꯇ ꯌꯥꯏꯐꯅꯕ ꯑꯁꯤꯒꯨꯝꯕ ꯃꯩꯔꯥ ꯁꯪ ꯑꯁꯤ ꯁꯪꯒꯥꯕꯅꯤ ꯍꯥꯏꯈꯤ꯫ ꯑꯩꯈꯣꯏꯒꯤ ꯅꯥꯎꯔꯤꯌꯥꯁꯤ ꯁꯤꯗ ꯅꯥꯀꯟꯗ ꯂꯩꯔꯤꯕ ꯑꯁꯤ ꯄꯣꯏꯂꯥ ꯂꯧꯀꯣꯟꯅꯤ꯫ ꯂꯧ ꯄꯔꯤ 100, 200ꯒꯤ ꯃꯊꯛꯇ ꯂꯩꯕ ꯖꯒꯥꯅꯤ꯫ ꯑꯩꯈꯣꯏ ꯏꯁꯤꯡ ꯆꯍꯤ ꯆꯨꯞꯄ ꯑꯗꯨꯝ ꯏꯁꯤꯡ ꯊꯨꯝꯃꯒ ꯂꯩꯕ ꯃꯁꯤꯒꯤ ꯂꯧꯀꯣꯜ ꯑꯁꯤꯅꯤ꯫ ꯀꯔꯤꯒꯨꯝꯕ ꯑꯩꯅ ꯍꯦꯛ ꯃꯥꯏ ꯄꯥꯛꯑꯒꯗꯤ ꯗꯕꯜ ꯀ꯭ꯔꯣꯞꯄꯤꯡ ꯇꯧꯒꯅꯤ ꯍꯥꯏꯕꯒꯤ꯫ Manipur Apex Handloom Weavers and Handicraftꯅ ꯁꯤꯟꯗꯨꯅ ꯅꯣꯡꯃꯒꯤ ꯑꯣꯏꯕ baseline survey, diagnostic study and formation of SHGꯒꯤ awareness programme ꯑꯃ ꯀꯩꯔꯥꯎ ꯂꯤꯇꯥꯟ ꯃꯈꯣꯡꯗ ꯄꯥꯡꯊꯣꯛꯈ꯭ꯔꯦ꯫ ꯊꯧꯔꯝ ꯑꯗꯨꯗ ꯀꯩꯔꯥꯎ ꯃꯛꯇꯤꯡꯒꯤ GP Abdul ꯁꯂꯥꯝ, MAHWꯒꯤ ꯄ꯭ꯔꯁꯤꯗꯦꯟꯠ M ꯁꯇ꯭ꯌꯚꯥꯃꯥ ꯗꯦꯕꯤ, ꯁꯣꯁꯤꯌꯦꯜ ꯋꯥꯔꯀꯔ MI ꯈꯥꯟ ꯑꯃꯁꯨꯡ ꯎꯌꯦꯛꯀꯤ ꯆꯦꯌꯔꯃꯦꯟ ꯁꯨꯁꯤꯂꯥ ꯂꯩꯃꯅ ꯃꯔꯨ ꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ Manipur Apex Handloom Weavers and Handloom Associationꯒꯤ president M ꯁꯇ꯭ꯌꯚꯥꯃꯥꯅ ꯍꯥꯏꯈꯤꯕꯗ, ꯑꯩꯈꯣꯏꯅ ꯄꯨꯊꯣꯛꯂꯤꯕ ꯍꯦꯟꯂꯨꯝꯒꯤ ꯄꯣꯠꯊꯣꯛꯄꯨ ꯑꯩꯈꯣꯏꯅ ꯁꯤꯖꯤꯟꯅꯕꯒꯤ ꯃꯍꯨꯠꯇ ꯑꯇꯣꯞꯄ ꯄꯣꯠꯂꯝ ꯑꯣꯏꯅ ꯁꯤꯖꯤꯟꯅꯔꯤ꯫ ꯁꯦꯜꯐ ꯍꯦꯜꯞ ꯒ꯭ꯔꯨꯞ ꯑꯃ ꯃꯥꯏ ꯄꯥꯛꯍꯟꯕꯗ ꯂꯩꯔꯤꯕ ꯃꯦꯝꯕꯔꯁꯤꯡꯒꯤ ꯊꯧꯗꯥꯡ ꯌꯥꯝꯅ ꯆꯥꯎꯏ꯫ ꯁꯣꯁꯤꯌꯦꯜ ꯋꯥꯔꯀꯔ MI ꯈꯥꯟꯅ ꯀꯩꯔꯥꯎ ꯀꯦꯟꯗ꯭ꯔꯗ ꯅꯨꯄꯤꯁꯤꯡꯒꯤ SHG 140 ꯔꯣꯝ ꯁꯦꯝꯗꯨꯅ ꯃꯈꯜ ꯀꯌꯥꯒꯤ ꯈꯨꯗꯣꯡꯆꯥꯕ ꯐꯪꯍꯟꯗꯨꯅ ꯀꯩꯔꯥꯎ ꯀꯦꯟꯗ꯭ꯔꯒꯤ ꯅꯨꯄꯤꯁꯤꯡꯒꯤ ꯁꯦꯜ ꯊꯨꯝꯗ ꯃꯔꯣꯝꯗꯣꯝ ꯂꯦꯞꯆꯕ ꯉꯝꯍꯜꯂꯦ꯫ ꯌꯨꯅꯤꯛ ꯋꯤꯃꯦꯟ ꯑꯦꯝꯄꯥꯋꯔꯃꯦꯟꯠ ꯑꯣꯐ ꯀꯩꯔꯥꯎꯅ ꯁꯤꯟꯗꯨꯅ ꯀꯩꯔꯥꯎ ꯀꯦꯟꯗ꯭ꯔꯒꯤ ꯅꯨꯄꯤꯁꯤꯡꯒꯤ ꯑꯣꯏꯕ ꯄꯣꯂꯤꯇꯤꯀꯦꯜ ꯀꯣꯟꯐꯔꯦꯟꯁ ꯑꯃ ꯀꯩꯔꯥꯎ ꯂꯤꯇꯥꯟ ꯃꯈꯣꯡꯗ ꯄꯥꯡꯊꯣꯛꯈ꯭ꯔꯦ꯫ ꯀꯣꯟꯐꯔꯦꯟꯁ ꯑꯁꯤꯗ ꯀꯩꯔꯥꯎ ꯃꯛꯇꯤꯡꯒꯤ GP Abdul ꯁꯂꯥꯝ, ꯌꯨꯅꯤꯛ ꯋꯤꯃꯦꯟꯒꯤ ꯆꯦꯌꯔꯃꯦꯟ ꯁꯨꯁꯤꯂꯥ ꯂꯩꯃꯁꯨ ꯁꯔꯨꯛ ꯌꯥꯈꯤ꯫ ꯀꯦꯟꯗ꯭ꯔ ꯑꯁꯤꯒꯤ ꯉꯁꯤ ꯐꯥꯎꯕꯗ ꯃꯤꯌꯥꯝꯒꯤ ꯃꯤꯍꯨꯠ ꯑꯣꯏꯅ ꯊꯥꯒꯠꯈꯤꯕꯁꯤꯡꯅ ꯀꯦꯟꯗ꯭ꯔꯒꯤ ꯅꯨꯄꯤꯁꯤꯡꯒꯤ ꯑꯣꯏꯕ ꯌꯥꯏꯐ ꯊꯧꯔꯥꯡ ꯄꯥꯏꯈꯠꯄꯤꯗꯕꯅ ꯈꯨꯗꯣꯡꯆꯥꯗꯕ ꯀꯌꯥ ꯃꯥꯌꯣꯛꯅꯍꯜꯂꯤ꯫ ꯂꯥꯛꯀꯗꯧꯔꯤꯕ ꯃꯤꯈꯜ ꯑꯁꯤꯗ ꯅꯨꯄꯤꯁꯤꯡꯒꯤ ꯌꯥꯏꯐ ꯊꯧꯔꯥꯡ ꯂꯧꯈꯠꯀꯗꯕ ꯃꯤꯍꯨꯠ ꯊꯥꯒꯠꯅꯕ ꯅꯨꯄꯤꯁꯤꯡꯅ ꯑꯃꯠꯇ ꯑꯣꯏꯕ ꯐꯤꯔꯦꯞ ꯂꯧꯔꯒꯅꯤ ꯍꯥꯏꯔꯤ꯫ ꯉꯁꯥꯏꯒꯤ ꯁꯤꯒꯨꯝꯕ ꯃꯤꯁꯤꯡꯁꯦ ꯀꯥꯍꯟꯁꯦ ꯍꯥꯏꯕꯒꯤ ꯋꯥꯈꯜꯂꯣꯟꯗ ꯊꯕꯛꯇꯣ ꯄꯨꯂꯞ ꯇꯧꯃꯤꯟꯅꯁꯤ꯫ ꯑꯩꯈꯣꯏꯒꯤꯗꯤ ꯁꯦꯡꯅ ꯍꯥꯏꯔꯕꯗ ꯑꯩꯈꯣꯏ ꯀꯌꯥꯝ ꯀꯨꯏꯗꯒꯤ ꯂꯦꯡꯖꯔꯛꯂꯤꯕ ꯑꯩꯈꯣꯏꯁꯦ ꯁꯦꯡꯅ ꯁꯥꯔꯒ ꯑꯩꯈꯣꯏ ꯏꯁꯥ ꯏꯁꯥꯒꯤ ꯚꯣꯠꯁꯦ ꯐꯥꯎꯕ ꯑꯣꯄꯟꯗ ꯄꯤꯊꯣꯛꯄꯗ ꯑꯩꯈꯣꯏ ꯁꯤꯒꯤ ꯁ꯭ꯇꯦꯟꯁꯦ ꯐꯥꯎꯕ ꯁꯥꯔꯒꯤꯗꯃꯛꯇ ꯑꯩꯈꯣꯏ ꯂꯦꯞꯆꯔꯦ꯫ ꯉꯔꯥꯡ ꯅꯨꯃꯤꯗꯥꯡ ꯁꯤꯡꯖꯃꯩ ꯁꯥꯄꯝ ꯂꯩꯀꯥꯏꯗ ꯂꯩꯕ S ꯅꯣꯅꯤꯕꯂꯥ ꯑꯄꯣꯛꯄ ꯂꯩꯈꯤꯗ꯭ꯔꯕ S ꯇꯤꯀꯦꯟꯒꯤ ꯌꯨꯝꯒꯤ ꯊꯣꯡꯒꯥꯜ ꯃꯌꯥꯗ ꯕꯣꯝ ꯑꯃ ꯄꯣꯈꯥꯏꯍꯟꯗꯨꯅ ꯑꯃꯥꯡ ꯑꯇꯥ ꯊꯣꯛꯍꯟꯈꯤꯕꯗꯨ ꯄ꯭ꯔꯤꯄꯥꯛꯀꯤ ꯔꯦꯗ ꯑꯥꯔꯃꯤ ꯌꯨꯅꯤꯠ ꯑꯃꯅ ꯆꯠꯊꯈꯤꯕꯅꯤ ꯍꯥꯏꯔꯤ꯫ ꯂꯨꯞ ꯑꯁꯤꯒꯤ ꯄꯕ꯭ꯂꯤꯁꯤꯇꯤ ꯑꯣꯐꯤꯁꯔ ꯑꯆꯧꯕꯒꯤ ꯆꯦꯔꯣꯜ ꯑꯃꯅ ꯌꯥꯑꯣꯜ ꯏꯍꯧ ꯑꯁꯤꯒꯤꯗꯃꯛ ꯄꯥꯔꯇꯤꯗ ꯃꯇꯦꯡ ꯄꯤꯔꯛꯈꯤꯕ ꯂꯨꯞ ꯑꯁꯤꯒꯤ ꯑꯆꯧꯕ ꯁꯦꯟꯐꯝ ꯑꯃ ꯅꯣꯅꯤꯕꯂꯥ ꯑꯃꯗꯤ ꯃꯍꯥꯛꯀꯤ ꯃꯄꯨꯔꯣꯏꯕ W ꯕꯣꯏꯅ ꯂꯅꯥꯏ ꯑꯣꯏꯅ ꯁꯤꯖꯤꯟꯅꯈꯤꯕꯒꯤꯗꯃꯛ ꯕꯣꯝ ꯑꯗꯨ ꯄꯣꯈꯥꯏꯍꯟꯈꯤꯕꯅꯤ꯫ ꯕꯣꯝ ꯄꯣꯈꯥꯏꯕꯒꯤ ꯊꯧꯗꯣꯛ ꯑꯗꯨꯗ ꯃꯆꯦꯠꯅ ꯄꯥꯗꯨꯅ ꯁꯣꯛꯈꯤꯕ ꯂꯩꯀꯥꯏ ꯑꯁꯤꯃꯛꯇꯗꯒꯤ L ꯀꯟꯍꯥꯏ ꯑꯄꯣꯛꯄ L ꯖꯤꯕꯣꯟꯒꯤ ꯑꯋꯥꯕꯗ ꯅꯨꯡꯉꯥꯏꯇꯕ ꯐꯣꯡꯗꯣꯔꯛꯂꯤ ꯑꯃꯗꯤ ꯃꯍꯥꯛꯀꯤ ꯑꯁꯣꯛꯄꯒꯤ ꯐꯤꯕꯝ ꯑꯊꯨꯕ ꯃꯇꯝꯗ ꯐꯒꯠꯂꯛꯄ ꯑꯣꯏꯔꯁꯅꯨ ꯍꯥꯏꯔꯤ꯫ ꯊꯥ ꯑꯁꯤꯒꯤ 3ꯒꯤ ꯅꯨꯃꯤꯗꯥꯡꯗ ꯃꯅꯤꯄꯨꯔ ꯌꯨꯅꯤꯚꯔꯁꯤꯇꯤꯗ ꯊꯣꯛꯈꯤꯕ ꯂꯥꯏꯕꯛ ꯊꯤꯕ ꯊꯧꯗꯣꯛꯇ ꯑꯦꯟꯊ꯭ꯔꯣꯄꯣꯂꯣꯖꯤ ꯗꯤꯄꯥꯔꯠꯃꯦꯟꯠꯀꯤ ꯁꯔꯨꯛ ꯌꯥꯎꯈꯤꯕꯒꯤ ꯃꯥꯌꯣꯛꯇ ꯃꯍꯩꯔꯣꯏꯁꯤꯡꯅ ꯌꯥꯅꯤꯡꯗꯕ ꯐꯣꯡꯗꯣꯛꯇꯨꯅ ꯋꯥꯀꯠ ꯃꯤꯐꯝ ꯆꯠꯊꯈ꯭ꯔꯦ꯫ ꯂꯥꯏꯔꯤꯛ ꯇꯝꯕꯗ ꯌꯩꯈꯥꯏ ꯊꯤꯡꯒꯥꯏꯕ ꯄꯤꯕꯤꯒꯅꯨ, ꯑꯦꯟꯊ꯭ꯔꯣꯄꯣꯂꯣꯖꯤ ꯗꯤꯄꯥꯔꯠꯃꯦꯟꯠ ꯊꯨꯒꯥꯏꯕ ꯌꯥꯅꯤꯡꯗꯦ ꯍꯥꯏꯕ ꯄ꯭ꯂꯦꯀꯥꯔꯗꯁꯤꯡ ꯁꯤꯖꯤꯟꯅꯈꯤ꯫ ꯃꯍꯩꯔꯣꯏ ꯑꯃꯅ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯇꯧꯕꯤꯒꯅꯨ, ꯃꯁꯤꯅ ꯃꯍꯩꯔꯣꯏꯁꯤꯡꯒꯤ ꯀꯦꯔꯤꯌꯔꯗ ꯆꯥꯎꯅ ꯑꯃꯥꯡꯕ ꯑꯣꯏꯒꯅꯤ ꯍꯥꯏꯈꯤ꯫ ꯗꯤꯄꯥꯔꯠꯃꯦꯟꯁꯤꯗ ꯂꯩꯔꯤꯕ ꯁꯥꯇ꯭ꯔꯁꯤꯡ ꯑꯩꯈꯣꯏꯅ ꯁꯨꯛꯌꯥ ꯌꯥꯕ ꯉꯝꯃꯣꯏ꯫ ꯑꯗꯨꯅ ꯃꯁꯤ ꯃꯅꯨꯡꯗ ꯗꯤꯄꯥꯔꯠꯃꯦꯟꯁꯤꯗ ꯂꯩꯔꯤꯕ ꯑꯩꯈꯣꯏꯒꯤ ꯔꯤꯁꯥꯔꯆ ꯇꯧꯅꯅꯕ ꯑꯩꯈꯣꯏꯒꯤ ꯂꯦꯕꯣꯔꯦꯇꯔꯤ ꯏꯀ꯭ꯋꯤꯞꯃꯦꯟ, ꯑꯗꯩꯗꯤ ꯁ꯭ꯇꯨꯗꯦꯟꯠꯁꯤꯡꯒꯤ ꯃꯔꯨꯑꯣꯏꯕ ꯗꯣꯀꯨꯃꯦꯟ ꯃꯌꯥꯝ ꯑꯃꯁꯨ ꯂꯩꯔꯤꯕꯅꯤ꯫ ꯑꯗꯣ ꯃꯁꯤ ꯊꯨꯒꯥꯏ ꯇꯥꯔꯗꯤ ꯁꯥꯇ꯭ꯔꯒꯤ ꯄꯨꯟꯁꯤꯁꯨ ꯃꯥꯡꯕ ꯌꯥꯏ꯫ ꯑꯗꯨꯅ ꯁꯨꯃꯥꯏꯅ ꯃꯇꯨꯡꯗꯗꯤ ꯚꯥꯏꯑꯣꯂꯦꯟꯁ ꯑꯣꯏꯕ ꯑꯦꯛꯁꯤ ꯇꯧꯕꯤꯒꯅꯨ꯫ ꯃꯅꯤꯄꯨꯔ ꯌꯨꯅꯤꯚꯔꯁꯤꯇꯤꯒꯤ ꯔꯤꯀ꯭ꯔꯤꯌꯦꯁꯟ ꯍꯣꯜ ꯌꯥꯎꯅ ꯆꯧꯀꯤꯗꯥꯔꯒꯤ ꯀ꯭ꯋꯥꯔꯇꯔ, ꯐꯦꯀꯜꯇꯤ ꯃꯦꯝꯕꯔꯁꯤꯡꯒꯤ ꯑꯣꯐꯤꯁ ꯔꯨꯝ ꯈꯔ ꯃꯩ ꯊꯥꯗꯣꯛꯈꯤꯕ ꯊꯧꯑꯣꯡ ꯃꯅꯤꯄꯨꯔ ꯌꯨꯅꯤꯚꯔꯁꯤꯇꯤ ꯁ꯭ꯇꯥꯐ ꯑꯦꯁꯣꯁꯤꯌꯦꯁꯟꯒꯤ ꯉꯁꯤ ꯄꯥꯡꯊꯣꯛꯈꯤꯕ ꯑꯦꯛꯖꯤꯀ꯭ꯌꯨꯇꯤꯚ ꯀꯃꯤꯇꯤꯒꯤ ꯃꯤꯐꯝꯅ ꯀꯟꯅ ꯌꯥꯅꯤꯡꯗꯕ ꯐꯣꯡꯗꯣꯛꯈ꯭ꯔꯦ꯫ ꯌꯨꯅꯤꯚꯔꯁꯤꯇꯤ ꯀꯦꯝꯄꯁ ꯃꯅꯨꯡꯗ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯀꯨꯞꯅ ꯈꯟꯅꯕꯒ ꯂꯣꯏꯅꯅ ꯌꯨꯅꯤꯌꯟ HRD minister ꯑꯃꯗꯤ ꯃꯅꯤꯄꯨꯔꯒꯤ ꯒꯣꯚꯔꯅꯔꯗ ꯋꯥꯔꯣꯏꯁꯤꯟ ꯑꯃ ꯑꯊꯨꯕ ꯃꯇꯝꯗ ꯄꯨꯔꯛꯇꯨꯅ ꯇꯪꯗꯨ ꯂꯩꯇꯥꯕ ꯌꯨꯅꯤꯚꯔꯁꯤꯇꯤ ꯀꯦꯝꯞ ꯑꯃ ꯂꯩꯍꯟꯅꯕ ꯍꯥꯏꯖꯔꯒꯅꯤ꯫ ꯌꯨꯅꯤꯚꯔꯁꯤꯇꯤ ꯑꯁꯤꯒꯤ ꯔꯦꯒꯨꯂꯔ ꯄ꯭ꯔꯤꯟꯁꯤꯄꯥꯜ ꯑꯃꯁꯨ ꯍꯥꯞꯄꯤꯅꯕ ꯇꯛꯁꯤꯜꯂꯒꯅꯤ ꯍꯥꯏꯔꯤ꯫ ꯃꯅꯤꯄꯨꯔ ꯌꯨꯅꯤꯚꯔꯁꯤꯇꯤ ꯔꯤꯁꯔꯆ ꯀ꯭ꯂꯕꯅꯁꯨ ꯍꯧꯖꯤꯛ ꯑꯣꯏꯔꯤꯕ ꯌꯨꯅꯤꯚꯔꯁꯤꯇꯤ ꯑꯁꯤꯒꯤ ꯐꯤꯕꯝꯒꯤ ꯃꯇꯥꯡꯗ ꯀꯨꯞꯅ ꯈꯟꯅꯈꯤꯕꯒ ꯂꯣꯏꯅꯅ ꯌꯨꯅꯤꯚꯔꯁꯤꯇꯤ ꯑꯁꯤꯗ ꯇꯣꯇꯦꯜ ꯁꯠ ꯗꯥꯎꯟ ꯇꯧꯈꯤꯕꯁꯤ ꯍꯥꯡꯗꯣꯛꯄꯤꯗꯨꯅ ꯃꯍꯩꯔꯣꯏꯁꯤꯡꯒꯤ ꯑꯦꯀꯥꯗꯃꯤꯛ ꯑꯦꯠꯃꯣꯁꯐꯤꯌꯔꯗ ꯑꯀꯥꯏꯕ ꯄꯤꯕꯤꯗꯅꯕ ꯃꯔꯤ ꯂꯩꯅꯕ ꯑꯣꯊꯣꯔꯤꯇꯤꯅ ꯍꯣꯠꯅꯕꯤꯌꯨ꯫ ꯑꯃꯔꯣꯝꯗ ꯊꯥ ꯑꯁꯤꯒꯤ 3ꯒꯤ ꯅꯨꯃꯤꯗꯥꯡꯗ MUꯒꯤ ꯔꯤꯀ꯭ꯔꯤꯌꯦꯁꯟ ꯍꯣꯜ ꯑꯃꯗꯤ ꯀꯝꯄ꯭ꯌꯨꯇꯔ ꯁꯦꯟꯇꯔ ꯈꯔ ꯃꯩ ꯊꯥꯔꯝꯕ ꯊꯧꯑꯣꯡ ꯑꯁꯤ ꯔꯤꯁꯔꯆ ꯀ꯭ꯂꯕꯅ ꯌꯥꯅꯤꯡꯗꯕ ꯐꯣꯡꯗꯣꯛꯈ꯭ꯔꯦ꯫ ꯀꯣꯡꯒ꯭ꯔꯦꯁꯀꯤ ꯋꯥꯉꯥꯡꯂꯣꯏ ꯑꯣꯏꯔꯝꯕ ꯍꯩꯉꯥꯡ ꯀꯦꯟꯗ꯭ꯔꯒꯤ MLA N ꯕꯤꯔꯦꯟꯅ MLA ꯐꯝꯗꯒꯤ resign ꯇꯧꯈꯤꯕ ꯍꯥꯏꯕꯁꯤ ꯀꯣꯡꯒ꯭ꯔꯦꯁ ꯃꯅꯨꯡꯗ ꯑꯍꯣꯕ ꯈꯔꯗꯤ ꯂꯩꯍꯧꯔꯒꯅꯤ ꯍꯥꯏꯅ ꯁꯒꯣꯜꯕꯟ ꯀꯦꯟꯗ꯭ꯔꯒꯤ MLA RK ꯏꯃꯣꯅ ꯐꯣꯡꯗꯣꯛꯈ꯭ꯔꯦ꯫ ꯉꯁꯤ ꯀꯥꯂꯤꯃꯥꯏ ꯃꯟꯗꯤꯔꯗ ꯗꯨꯔꯒꯥ ꯄꯨꯖꯥꯒ ꯃꯔꯤ ꯂꯩꯅꯅ ꯅꯧꯅ ꯁꯥꯕ ꯋꯥꯂꯧꯁꯪ ꯑꯃ ꯁꯪꯒꯥꯕꯒꯤ ꯊꯧꯔꯝꯗ ꯋꯥꯐꯝ ꯑꯁꯤ ꯐꯣꯡꯗꯣꯛꯈꯤ꯫ ꯂꯨꯄꯥ ꯂꯥꯈ 7.5 ꯆꯪꯅ ꯑꯆꯪꯕ ꯁꯦꯟꯐꯝ MLAꯅ ꯄꯨꯊꯣꯛꯂꯒ ꯁꯥꯈꯤꯕꯅꯤ꯫ ꯏꯃꯣꯅ ꯃꯈꯥ ꯇꯥꯅ ꯁꯤꯅꯤꯌꯔ ꯂꯤꯗꯔ ꯑꯃ ꯔꯤꯖꯥꯏꯟ ꯇꯧꯈꯤꯕꯁꯤ ꯅꯨꯡꯉꯥꯏꯇꯕ ꯐꯥꯎꯏ꯫ ꯏꯂꯦꯛꯁꯟ ꯃꯌꯥ ꯅꯛꯁꯤꯜꯂꯛꯄ ꯍꯥꯏꯕꯁꯤ ꯃꯅꯤꯄꯨꯔ ꯈꯛꯇ ꯅꯠꯇꯅ ꯑꯇꯣꯞꯄ ꯁ꯭ꯇꯦꯠꯁꯤꯡꯗꯁꯨ ꯄꯥꯔꯇꯤ ꯑꯃꯗꯒꯤ ꯄꯥꯔꯇꯤ ꯑꯃꯗ ꯑꯄꯥꯝ ꯄꯥꯝꯗꯒꯤ ꯃꯇꯨꯡ ꯏꯟꯅ ꯆꯣꯡꯊꯣꯛ ꯆꯣꯡꯁꯤꯟ ꯇꯧꯅꯩ꯫ ꯃꯈꯥ ꯇꯥꯅ ꯑꯇꯣꯞꯄ MLA ꯍꯧꯖꯤꯛ ꯍꯧꯖꯤꯛꯀꯤ ꯑꯣꯏꯅꯗꯤ ꯆꯣꯡꯊꯣꯛ ꯆꯣꯡꯁꯤꯟꯒꯤ ꯋꯥꯐꯝ ꯂꯩꯇꯦ꯫ ꯀꯣꯡꯒ꯭ꯔꯦꯁ ꯃꯅꯨꯡꯒꯤ ꯌꯥꯅꯗꯕ ꯀꯔꯤꯁꯨ ꯂꯩꯇꯦ꯫ ꯃꯄꯥꯡꯒꯜ ꯀꯟꯅ ꯑꯗꯨꯃꯛ ꯂꯩꯔꯤ ꯍꯥꯏꯈꯤ꯫ ꯍꯧꯖꯤꯛ ꯑꯩꯈꯣꯏ MLA 48 ꯂꯩꯔꯝꯕꯗꯒꯤ 47 ꯂꯩꯔꯦ, ꯃꯔꯤ ꯑꯃꯃꯨꯛ ꯆꯪꯉꯛꯄ 51 ꯂꯩꯕꯅꯤꯅ, 51ꯁꯤꯗ ꯑꯩꯈꯣꯏ ꯊꯣꯏꯗꯣꯛꯄ ꯌꯥꯝ ꯀꯥ ꯍꯦꯟꯅ ꯑꯁꯣꯛꯄ ꯑꯀꯥꯏꯕ ꯑꯄꯟꯕ ꯂꯩꯒꯅꯤ ꯍꯥꯏꯕꯒꯤ ꯑꯗꯨꯒꯨꯝꯕꯒꯤ ꯊꯥꯖꯕ ꯀꯩꯁꯨ ꯂꯩꯇꯦ꯫ ꯏꯂꯦꯛꯁꯟ ꯂꯥꯛꯀꯗꯧꯕ ꯏꯂꯦꯛꯁꯟꯁꯤꯗ on every kind of issuesꯇ ꯑꯩꯈꯣꯏ ꯊꯦꯡꯅꯕ ꯌꯥꯅꯅꯕꯒꯤ, ꯑꯃꯨꯛꯀ ꯍꯦꯟꯅ ꯀꯣꯡꯒ꯭ꯔꯦꯁ ꯒꯚꯔꯟꯃꯦꯟꯠꯁꯦ ꯐꯣꯔꯝ ꯇꯧꯕ ꯌꯥꯅꯅꯕꯒꯤ ꯍꯥꯏꯕꯒꯤ ꯃꯗꯨꯒꯤ ꯏꯁꯨꯁꯇ, ꯃꯗꯨꯒꯤ ꯕꯦꯁꯤꯁ ꯃꯌꯥꯝꯁꯤꯗ ꯑꯩꯈꯣꯏ ꯆꯪꯁꯤꯟꯕꯅꯤ꯫ ꯄꯥꯟꯊꯣꯏꯕꯤ ꯏꯃꯥ ꯊꯧꯒꯜ ꯂꯨꯞ ꯂꯥꯡꯊꯕꯥꯜ ꯀꯨꯟꯖꯅ ꯁꯤꯖꯥ ꯑꯥꯏ ꯀꯦꯌꯔ ꯐꯥꯎꯟꯗꯦꯁꯟꯒ ꯈꯨꯠꯁꯝꯅꯗꯨꯅ ꯅꯣꯡꯃꯒꯤ ꯑꯣꯏꯕ ꯂꯦꯝꯅ ꯃꯤꯠ ꯂꯥꯌꯦꯡꯕꯒꯤ ꯀꯦꯝꯞ ꯑꯃ ꯂꯥꯡꯊꯕꯥꯜ ꯂꯥꯡꯊꯕꯥꯜ ꯀꯨꯟꯖ ꯀꯩꯊꯦꯜ ꯃꯆꯥꯗ ꯉꯁꯤ ꯄꯥꯡꯊꯣꯛꯈ꯭ꯔꯦ꯫ ꯀꯦꯝꯞ ꯑꯗꯨꯗ ꯃꯤꯑꯣꯏ 200 ꯔꯣꯝ ꯃꯤꯠ ꯁꯣꯛꯄ꯭ꯔꯥ ꯍꯥꯏꯅ ꯆꯦꯛ ꯇꯧꯕꯒ ꯂꯣꯏꯅꯅ ꯗꯔꯀꯥꯔ ꯂꯩꯕ ꯍꯤꯗꯥꯛ ꯂꯥꯡꯊꯛꯁꯤꯡꯁꯨ ꯄꯤꯈꯤ꯫ ꯁꯦꯟꯇ꯭ꯔꯦꯜ ꯐꯣꯔꯦꯁꯠ ꯗꯤꯕꯤꯖꯟꯒꯤ ꯐꯣꯔꯦꯁꯠ ꯗꯤꯕꯦꯂꯞꯃꯦꯟꯠ ꯑꯦꯖꯦꯟꯁꯤꯅ ꯃꯤꯅꯤꯁꯇ꯭ꯔꯤ ꯑꯣꯐ ꯑꯥꯌꯨꯁꯀꯤ ꯅꯦꯁꯅꯦꯜ ꯃꯦꯗꯤꯁꯤꯅꯦꯜ ꯄ꯭ꯂꯥꯟꯠ ꯕꯣꯔꯗꯀ ꯈꯨꯠꯁꯝꯅꯗꯨꯅ ꯅꯨꯃꯤꯠ ꯅꯤꯅꯤꯒꯤ ꯑꯣꯏꯕ ꯇ꯭ꯔꯦꯅꯤꯡ ꯄ꯭ꯔꯣꯒ꯭ꯔꯥꯝ ꯑꯃ ꯂꯝꯗꯦꯡ ꯃꯌꯥꯏ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯍꯧꯗꯣꯛꯄꯒꯤ ꯊꯧꯔꯝꯗ chief conservator of forest Th. Mahendra Pratap, conservator of forest A. Lukhoi ꯑꯃꯗꯤ Association of Food Scientists and Technology India Manipur ꯆꯦꯞꯇꯔꯒꯤ secretary Th. ꯖꯣꯏꯆꯟꯗ꯭ꯔꯁꯨ ꯁꯔꯨꯛ ꯌꯥꯈꯤ꯫ ꯃꯣꯏꯔꯥꯡ ꯀꯦꯟꯗ꯭ꯔꯒꯤ ꯃꯅꯨꯡ ꯆꯟꯅ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯋꯥꯔꯗ ꯅꯝꯕꯔ 3ꯒꯤ ꯅꯦꯁꯅꯦꯜ ꯐꯨꯗ ꯁꯦꯀ꯭ꯌꯨꯔꯤꯇꯤꯒꯤ ꯄꯤꯐꯝ ꯊꯣꯛꯄ ꯀꯥꯔꯗ ꯄꯤꯕꯤꯗ꯭ꯔꯦ꯫ ꯀꯥꯔꯗ ꯄꯥꯏꯕꯁꯤꯡꯅꯁꯨ ꯐꯪꯐꯝ ꯊꯣꯛꯄ ꯆꯦꯡꯒꯤ ꯆꯥꯛꯊꯨꯡ ꯁꯨꯅ ꯄꯤꯕꯤꯗ꯭ꯔꯦ ꯍꯥꯏꯔꯤ꯫ ꯀ꯭ꯋꯥꯛꯇꯥ ꯋꯥꯔꯗ ꯅꯝꯕꯔ 3ꯗ ꯄꯥꯡꯊꯣꯛꯈꯤꯕ ꯄꯥꯎꯒꯤ ꯃꯤꯐꯝ ꯑꯃꯗ ꯅꯨꯄꯤ ꯑꯃꯅ ꯋꯥꯔꯗ ꯑꯁꯤꯒꯤ ꯀꯥꯎꯟꯁꯤꯂꯔꯅ ꯀꯥꯔꯗ ꯂꯩꯇꯕ ꯑꯃꯗꯤ BPL ꯑꯃꯁꯨꯡ AAYꯒꯤ ꯀꯥꯔꯗ ꯄꯥꯏꯕꯁꯤꯡꯒꯤ ꯀꯥꯔꯗ ꯅꯧꯅ ꯑꯣꯟꯊꯣꯛꯄꯤꯒꯅꯤ ꯍꯥꯏꯗꯨꯅ ꯑꯔꯤꯕ ꯀꯥꯔꯗꯁꯤꯡ ꯐꯣꯇꯣꯒ ꯂꯣꯏꯅꯅ ꯂꯨꯄꯥ 150, 150 ꯂꯧꯈ꯭ꯔꯒ ꯉꯁꯤ ꯐꯥꯎꯕ ꯀꯥꯔꯗ ꯄꯤꯕꯤꯗ꯭ꯔꯦ, ꯂꯣꯏꯅꯅ ꯆꯦꯡꯁꯨ ꯐꯪꯍꯟꯗ꯭ꯔꯦ꯫ ꯀꯥꯔꯗ ꯄꯤꯕꯤꯅꯕ ꯋꯥꯀꯠꯂꯕꯁꯨ ꯀꯥꯎꯟꯁꯤꯜꯒꯤ ꯃꯤꯍꯨꯠꯁꯤꯡꯅ ꯊꯧꯋꯥ ꯁꯥꯕꯤꯗ꯭ꯔꯦ꯫ ꯍꯤꯔꯝ ꯑꯁꯤꯗ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ ꯍꯥꯏꯔꯤ꯫ ꯕꯤꯁꯅꯨꯄꯨꯔ ꯄꯨꯂꯤꯁ ꯀꯃꯥꯟꯗꯣꯅ ꯀꯪꯕꯥꯏ ꯑꯦꯔꯤꯌꯥꯗ ꯑꯆꯠ ꯑꯋꯣꯛꯁꯤꯡ ꯆꯦꯛ ꯇꯧꯕꯗ KCPꯒꯤ ꯃꯦꯝꯕꯔ ꯑꯃ ꯃꯃꯥꯡ ꯊꯥꯒꯤ 26ꯇ ꯐꯥꯔꯦ ꯍꯥꯏꯔꯤ꯫ ꯄꯨꯂꯤꯁꯀꯤ PROꯒꯤ ꯆꯦꯔꯣꯜ ꯑꯃꯅ ꯐꯥꯒꯠꯂꯕ ꯃꯤꯑꯣꯏ ꯑꯁꯤꯒꯤ ꯃꯃꯤꯡ ꯑꯣꯏꯅꯥꯝ ꯏꯇꯣꯝꯕ, ꯆꯍꯤ 28, ꯑꯄꯣꯛꯄ ꯕꯤꯔꯆꯟꯗ꯭ꯔ, ꯉꯥꯊꯦꯜ ꯃꯤꯇꯩ ꯂꯩꯀꯥꯏ, ꯆꯨꯔꯥꯆꯥꯟꯄꯨꯔꯗꯒꯤꯅꯤ꯫ ꯃꯉꯣꯟꯗꯒꯤ AK-47ꯒꯤ ꯃꯔꯨ ꯑꯃ, KCPꯒꯤ ꯗꯤꯃꯥꯟ ꯂꯦꯇꯔ ꯑꯃ ꯐꯪꯂꯦ ꯍꯥꯏꯔꯤ꯫ ꯑꯃꯔꯣꯝꯗ, ꯕꯤꯁꯅꯨꯄꯨꯔ ꯄꯨꯂꯤꯁ ꯀꯃꯥꯟꯗꯣ ꯑꯃꯁꯨꯡ 7ꯁꯨꯕ ARꯒꯤ ꯑꯄꯨꯟꯕ ꯀꯥꯡꯕꯨ ꯑꯃꯅ UNFꯀꯤ ꯀꯣꯔꯄꯣꯔꯦꯜ ꯑꯃꯁꯨ ꯊꯥ ꯑꯁꯤꯒꯤ 1ꯗ ꯇꯤꯗꯤꯝ ꯂꯝꯕꯤꯒꯤ ꯀꯪꯕꯥꯏ ꯀꯝꯃ꯭ꯌꯨꯅꯤꯇꯤ ꯍꯣꯜ ꯃꯃꯥꯡꯗꯒꯤ ꯐꯥꯔꯦ ꯍꯥꯏꯔꯤ꯫ ꯐꯥꯒꯠꯂꯕ ꯃꯤꯑꯣꯏ ꯑꯁꯤꯒꯤ ꯃꯃꯤꯡ ꯂꯥꯏꯁ꯭ꯔꯝ ꯔꯥꯀꯦꯁ ꯃꯤꯇꯩ, ꯆꯍꯤ 31, ꯑꯄꯣꯛꯄ ꯏꯕꯣꯄꯤꯁꯛ, ꯉꯥꯏꯈꯣꯡ ꯈꯨꯂꯦꯜ ꯃꯅꯤꯡ ꯂꯩꯀꯥꯏꯗꯒꯤꯅꯤ꯫ ꯃꯉꯣꯟꯗꯒꯤ ꯅꯣꯡꯃꯩ ꯃꯔꯨ ꯑꯅꯤꯁꯨ ꯐꯪꯂꯦ ꯍꯥꯏꯔꯤ꯫ ꯖꯤꯔꯤꯕꯥꯝꯕꯨ ꯃꯄꯨꯡ ꯐꯥꯕ ꯔꯦꯚꯦꯅ꯭ꯌꯨ ꯗꯤꯁꯇ꯭ꯔꯤꯛ ꯑꯃ ꯑꯣꯏꯍꯟꯒꯗꯕꯅꯤ ꯍꯥꯏꯅ ꯖꯤꯔꯤꯕꯥꯝ ꯗꯤꯁꯇ꯭ꯔꯤꯛ ꯗꯤꯃꯥꯟ ꯀꯃꯤꯇꯤꯅ ꯆꯪꯁꯤꯜꯂꯛꯈꯤꯕ ꯈꯣꯡꯖꯪꯒꯤ ꯃꯈꯥ ꯇꯥꯕ ꯑꯣꯏꯅ ꯉꯁꯤ IB ꯂꯩꯀꯥꯏ ꯂꯝꯂꯣꯡꯗ ꯀꯥꯂꯤꯅꯒꯔ ꯌꯨꯊ ꯀ꯭ꯂꯕ, ꯂꯥꯏꯔꯦꯝꯕꯤ ꯂꯩꯀꯥꯏ, ꯁꯤꯂꯨꯡ ꯀ꯭ꯂꯕ, ꯕ꯭ꯔꯗꯔꯁ ꯌꯨꯅꯤꯌꯟ ꯀꯥꯂꯤꯅꯒꯔ, ꯂꯨꯡꯔꯩꯖꯥꯡ ꯌꯨꯊ ꯀ꯭ꯂꯕ ꯑꯃꯗꯤ ꯃꯣꯗꯔꯟ ꯀ꯭ꯂꯕ ꯊꯝꯅꯥꯄꯣꯛꯄꯤꯅ ꯆꯔꯥ ꯍꯦꯟꯕꯒꯤ ꯈꯣꯡꯖꯪ ꯆꯪꯁꯤꯟꯈ꯭ꯔꯦ꯫ ꯂꯨꯡꯔꯩꯖꯥꯡ ꯈꯨꯜꯒꯤ ꯆꯤꯐ P ꯃꯦꯊ꯭ꯌꯨꯅꯤꯡꯅ ꯖꯤꯔꯤꯕꯥꯝꯕꯨ ꯃꯄꯨꯡ ꯐꯥꯕ ꯗꯤꯁꯇ꯭ꯔꯤꯛ ꯑꯃ ꯑꯣꯏꯍꯟꯅꯕ ꯍꯣꯠꯅꯔꯤꯕꯁꯤ ꯐꯨꯔꯨꯞ ꯑꯃꯈꯛꯇꯒꯤ ꯅꯠꯇꯦ, ꯖꯤꯔꯤꯕꯥꯝꯗ ꯂꯩꯔꯤꯕ ꯇꯣꯉꯥꯟ ꯇꯣꯉꯥꯟꯕ ꯐꯨꯔꯨꯞꯁꯤꯡꯒꯤꯅꯤ꯫ ꯖꯤꯔꯤꯒꯤ ꯃꯤꯌꯥꯝ ꯑꯁꯨꯛꯀꯤ ꯃꯇꯤꯛ ꯑꯋꯥꯕ ꯈꯥꯡꯗꯨꯅ ꯂꯩꯔꯤ ꯍꯥꯏꯕꯁꯤ ꯒꯣꯚꯔꯟꯃꯦꯟꯠꯅ ꯈꯪꯕꯤꯌꯨ꯫ ꯃꯔꯝ ꯑꯗꯨꯅ ꯑꯊꯨꯕ ꯃꯇꯝꯗ ꯖꯤꯔꯤꯕꯨ ꯃꯄꯨꯡ ꯐꯥꯕ ꯔꯦꯚꯦꯅ꯭ꯌꯨ ꯗꯤꯁꯇ꯭ꯔꯤꯛ ꯑꯃ ꯑꯣꯏꯍꯟꯕꯤꯌꯨ ꯍꯥꯏꯈꯤ꯫ ꯑꯦꯅꯤ ꯀꯝꯃ꯭ꯌꯨꯅꯤꯇꯤ ꯃꯌꯥꯝ ꯄꯨꯜꯂꯒ ꯃꯌꯥꯝꯒꯤ ꯇꯨꯡꯒꯤꯗꯃꯛꯇ ꯈꯔ ꯂꯥꯏꯅ ꯑꯣꯐꯤꯁ ꯏꯪꯈꯥꯡ ꯆꯠꯀꯗꯕ ꯑꯣꯏꯔꯒꯁꯨ ꯈꯔ ꯂꯥꯏꯅ ꯆꯠꯅꯅꯕ ꯃꯁꯤ ꯆꯪꯃꯤꯟꯅꯁꯤ ꯍꯥꯏꯕꯁꯦ ꯑꯩꯁꯨ ꯃꯁꯤ ꯄꯥꯝꯃꯤ꯫ ꯑꯗꯨꯒ ꯍꯧꯖꯤꯛꯀꯤ ꯄꯥꯜꯂꯤꯕ ꯁꯔꯀꯥꯔꯁꯦ ꯑꯩꯗꯤ ꯀꯌꯥ ꯄꯥꯝꯖꯗꯦ, ꯌꯥꯝ ꯗꯤꯂꯦ ꯑꯣꯏ꯫ ꯃꯌꯥꯏ ꯀꯥꯕ ꯅꯤꯁꯥꯅ ꯃꯍꯩꯔꯣꯏ ꯈꯨꯟꯅꯥꯏꯗ ꯄꯤꯕ ꯆꯩꯊꯦꯡ ꯍꯥꯏꯕ ꯍꯤꯔꯝꯗ ꯕꯤꯁꯅꯨꯄꯨꯔ ꯗꯤꯁꯇ꯭ꯔꯤꯛꯀꯤ ꯅꯥꯔꯥꯟ ꯁꯩꯅꯥꯗ ꯂꯩꯕ ꯏꯔꯩꯃ ꯏꯪꯂꯤꯁ ꯑꯦꯀꯥꯗꯦꯃꯤꯗ ꯑꯦꯋꯦꯔꯅꯦꯁ ꯄ꯭ꯔꯣꯒ꯭ꯔꯥꯝ ꯑꯃ ꯀꯗꯥꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯗ ꯀꯗꯥꯒꯤ ꯚꯥꯏꯁ ꯄ꯭ꯔꯁꯤꯗꯦꯟꯠ Y Ratan Kumar, N Doren, secretary finance ꯒꯤꯠꯆꯟꯗ꯭ꯔ ꯃꯉꯥꯡꯁꯨ ꯁꯔꯨꯛ ꯌꯥꯈꯤ꯫ ꯊꯧꯕꯥꯜ ꯊꯣꯡꯈꯣꯡ ꯃꯈꯥ ꯁꯦꯛꯄꯤ ꯈꯣꯡꯅꯥꯡ ꯃꯈꯣꯡꯗ ꯂꯩꯕ Inspiration Forum Creativity and Spirituality ꯕꯣꯔꯗꯤꯡꯅ ꯁꯤꯟꯗꯨꯅ ꯑꯣꯖꯥꯒꯤ ꯅꯨꯃꯤꯠ ꯊꯧꯔꯝ ꯉꯁꯤ ꯄꯥꯡꯊꯣꯛꯈ꯭ꯔꯦ꯫ ꯊꯧꯔꯝ ꯑꯗꯨꯗ ꯏꯟꯁꯇꯤꯇ꯭ꯌꯨꯠ ꯑꯣꯐ ꯔꯨꯔꯦꯜ ꯑꯦꯖꯨꯀꯦꯁꯟ ꯋꯥꯡꯖꯤꯡꯒꯤ ꯄ꯭ꯔꯤꯟꯁꯤꯄꯥꯜ ꯔꯥꯖꯤꯕ ꯀꯨꯃꯥꯔ, ꯕꯣꯔꯗꯤꯡ ꯑꯁꯤꯒꯤ ꯐꯥꯎꯟꯗꯔ S Suresh, ꯁꯛꯅꯥꯏꯔꯕ ꯐꯤꯜꯝ ꯑꯦꯛꯇ꯭ꯔꯦꯁ L ꯇꯣꯟꯊꯣꯏꯁꯨ ꯁꯔꯨꯛ ꯌꯥꯈꯤ꯫ ꯃꯍꯩꯔꯣꯏꯁꯤꯡꯅ ꯑꯣꯖꯥꯁꯤꯡꯗ ꯈꯨꯗꯣꯜꯄꯣꯠ ꯇꯝꯗꯨꯅ ꯏꯀꯥꯏ ꯈꯨꯝꯅꯕ ꯎꯠꯈꯤ꯫ ꯗꯤꯁꯇ꯭ꯔꯤꯛ ꯏꯂꯦꯛꯁꯟ ꯑꯣꯐꯤꯁ ꯕꯤꯁꯅꯨꯄꯨꯔꯅ ꯁꯤꯟꯗꯨꯅ ꯚꯣꯇꯔꯁꯤꯡꯕꯨ ꯋꯥꯈꯜ ꯇꯥꯍꯟꯅꯕ ꯄꯥꯟꯗꯝꯗ Systematic Voters Education and Electoral Campaign CI college ꯕꯤꯁꯅꯨꯄꯨꯔꯗ ꯍꯧꯗꯣꯛꯈ꯭ꯔꯦ꯫ ꯍꯧꯗꯣꯛꯄꯒꯤ ꯊꯧꯔꯝꯗ additional chief electoral officer Manipur RK Dinesh, district election officer M ꯍꯔꯦꯀ꯭ꯔꯤꯁꯅ, additional chief electoral officer ꯅꯤꯙꯤꯃꯅꯤ ꯇ꯭ꯔꯤꯄꯥꯊꯤ, CI ꯀꯣꯂꯦꯖꯒꯤ ꯄ꯭ꯔꯤꯟꯁꯤꯄꯥꯜ L Mahendra, SP Bishnupur Jogeshwar ꯍꯥꯎꯕꯤꯖꯝꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯃꯤꯌꯥꯝꯅ ꯁꯨꯡꯁꯣꯏ ꯁꯣꯏꯗꯅ ꯚꯣꯠ ꯊꯥꯗꯒꯗꯕꯅꯤ ꯍꯥꯏꯕ ꯄꯥꯎꯖꯦꯜ ꯄꯤꯕ ꯐꯨꯔꯤꯠ ꯑꯃꯁꯨ ꯂꯣꯟꯆ ꯇꯧꯈꯤ꯫ ꯊꯥ ꯑꯁꯤꯒꯤ 3ꯗꯒꯤ ꯏꯟꯗꯤꯌꯥ ꯑꯃꯁꯨꯡ ꯃ꯭ꯌꯥꯟꯃꯥꯔ ꯂꯩꯕꯥꯛ ꯑꯅꯤꯒꯤ ꯂꯂꯣꯟꯐꯝ ꯑꯣꯏꯔꯤꯕ ꯅꯝꯐꯥꯂꯣꯡ ꯀꯩꯊꯦꯜ ꯒꯦꯠ ꯉꯁꯤ ꯐꯥꯎꯕ ꯊꯤꯡꯗꯨꯅ ꯂꯩꯔꯤ꯫ ꯍꯥꯌꯔ ꯑꯣꯊꯣꯔꯤꯇꯤꯗꯒꯤ ꯑꯌꯥꯕ ꯑꯃ ꯂꯥꯛꯇ꯭ꯔꯤꯕ ꯐꯥꯎꯕ ꯍꯥꯡꯈꯤꯔꯣꯏ ꯍꯥꯏꯔꯤ꯫ ꯑꯗꯨꯕꯨ ꯒꯦꯠ ꯑꯁꯤ ꯍꯥꯡꯗ꯭ꯔꯕꯁꯨ ꯅꯝꯐꯥꯂꯣꯡ ꯀꯩꯊꯦꯜ ꯃꯍꯧꯁꯥꯒꯨꯝ ꯍꯥꯡꯕꯅ ꯈꯨꯜꯂꯛꯀꯤ ꯂꯝꯕꯤ ꯐꯥꯎꯔꯒ ꯅꯝꯐꯥꯂꯣꯡ ꯀꯩꯊꯦꯜꯗꯒꯤ ꯄꯣꯠꯆꯩ ꯀꯌꯥ ꯂꯩꯅꯔꯤ꯫ ꯒꯦꯠ ꯍꯥꯡꯗꯕꯅ ꯂꯂꯣꯟ ꯏꯇꯤꯛꯀꯤ ꯊꯕꯛꯇꯗꯤ ꯆꯥꯎꯅ ꯑꯀꯥꯏꯕ ꯑꯣꯏꯔꯤ꯫ ꯊꯧꯕꯥꯜ ꯂꯩꯁꯥꯡꯊꯦꯝ ꯒ꯭ꯔꯥꯝ ꯄꯟꯆꯥꯌꯠꯀꯤ ꯃꯅꯨꯡꯗ ꯂꯩꯕ ꯍꯟꯗꯛ ꯄꯥꯡꯊꯣꯛꯈꯤꯕ ꯀ꯭ꯂꯥꯁ 10 ꯑꯦꯛꯖꯥꯃꯤꯅꯦꯁꯟꯗ ꯃꯤꯇꯩ ꯃꯌꯦꯛꯇ ꯃꯥꯔꯛ ꯋꯥꯡꯅ ꯐꯪꯂꯛꯄ ꯃꯍꯩꯔꯣꯏꯁꯤꯡꯗ ꯄꯤꯕ ꯃꯅꯥ ꯑꯅꯤꯁꯨꯕ ꯁꯥꯃꯨ ꯃꯉꯥꯡ ꯃꯦꯃꯣꯔꯤꯌꯦꯜ ꯑꯦꯋꯥꯔꯗ ꯌꯦꯟꯊꯣꯛꯄꯒꯤ ꯊꯧꯔꯝ ꯊꯧꯕꯥꯜ ꯂꯩꯁꯥꯡꯊꯦꯝ ꯏꯃꯥ ꯂꯥꯏꯔꯦꯝꯕꯤ ꯁꯪꯂꯦꯟꯗ ꯊꯧꯗꯥꯝ ꯁꯥꯃꯨ ꯃꯦꯃꯣꯔꯤꯌꯦꯜ ꯇ꯭ꯔꯁꯅ ꯁꯤꯟꯗꯨꯅ ꯄꯥꯡꯊꯣꯛꯈ꯭ꯔꯦ꯫ ꯊꯧꯔꯝ ꯑꯗꯨꯗ ꯗꯦꯁꯥꯝꯒꯤ ꯄ꯭ꯔꯁꯤꯗꯦꯟꯠ ꯃꯣꯏꯔꯥꯡꯊꯦꯝ ꯑꯉꯝꯕ, ꯃꯤꯂꯥꯜꯒꯤ ꯄ꯭ꯔꯁꯤꯗꯦꯟꯠ M ꯅꯥꯎꯈꯝꯕ, GP women ꯀꯣꯂꯦꯖꯀꯤ ꯄ꯭ꯔꯤꯟꯁꯤꯄꯥꯜ ꯗꯣꯛꯇꯔ W Ramesh, ZEO zone 3 M ꯃꯅꯤꯂꯥꯜꯁꯨ ꯁꯔꯨꯛ ꯌꯥꯈꯤ꯫ ꯒ꯭ꯔꯥꯝ ꯄꯟꯆꯥꯌꯠ ꯑꯁꯤꯒꯤ ꯃꯅꯨꯡꯗ ꯃꯤꯇꯩ ꯃꯌꯦꯛ ꯁꯕꯖꯦꯛꯇ ꯃꯥꯔꯛ ꯋꯥꯡꯅ ꯐꯪꯂꯛꯄ ꯃꯍꯩꯔꯣꯏ 68ꯗ ꯇ꯭ꯔꯁꯀꯤ ꯃꯥꯏꯀꯩꯗꯒꯤ ꯃꯅꯥ ꯄꯤꯗꯨꯅ ꯄꯨꯛꯅꯤꯡ ꯊꯧꯒꯠꯈꯤ꯫ ꯁꯤꯜꯆꯔꯗ ꯑꯍꯥꯟꯕ ꯑꯣꯏꯅ ꯄꯥꯟꯊꯣꯏꯕꯤ ꯏꯃꯥ ꯏꯔꯥꯠ ꯊꯧꯅꯤ ꯊꯧꯔꯝ ꯔꯣꯡꯄꯨꯔꯗ ꯂꯩꯕ ꯄꯥꯟꯊꯣꯏꯕꯤ ꯏꯃꯥ ꯏꯔꯥꯠ ꯊꯧꯅꯤ ꯂꯨꯞ ꯁꯤꯜꯆꯔꯗ ꯄꯥꯡꯊꯣꯛꯄ ꯍꯧꯈ꯭ꯔꯦ꯫ ꯊꯥ ꯑꯁꯤꯒꯤ 10 ꯐꯥꯎꯕ ꯄꯥꯡꯊꯣꯛꯀꯗꯕ ꯊꯧꯔꯝ ꯑꯁꯤꯒꯤ ꯑꯍꯧꯕ ꯅꯨꯃꯤꯠꯇ ꯁꯤꯜꯆꯔ ꯁꯗꯔ ꯊꯣꯡ ꯃꯅꯥꯛꯀꯤ ꯕꯔꯥꯛ ꯇꯣꯔꯕꯥꯟꯗꯒꯤ ꯑꯃꯥꯏꯕ ꯑꯃꯥꯏꯕꯤꯁꯤꯡ ꯌꯥꯎꯅ ꯂꯥꯏ ꯂꯧꯈꯠꯈꯤ꯫ ꯏꯔꯥꯠ ꯂꯨꯞꯀꯤ ꯆꯦꯌꯔꯃꯦꯟ NS ꯉꯥꯉꯣꯝꯅ ꯃꯤꯇꯩꯒꯤ ꯈꯨꯅꯨꯡ ꯂꯣꯟꯆꯠ ꯑꯔꯤꯕ ꯌꯣꯛꯈꯠꯃꯤꯟꯅꯅꯕ ꯑꯃꯗꯤ ꯁꯤꯜꯆꯔꯗ ꯂꯩꯃꯤꯟꯅꯔꯤꯕ ꯐꯨꯔꯨꯞ ꯈꯨꯗꯤꯡꯃꯛꯇ ꯃꯩꯇꯩꯒꯤ ꯑꯔꯤꯕ ꯏꯅꯥꯛ ꯈꯨꯜꯂꯕ ꯅꯥꯠ ꯈꯪꯃꯤꯟꯅꯕꯒ ꯂꯣꯏꯅꯅ ꯃꯩꯇꯩ ꯐꯨꯔꯨꯞꯀꯤ ꯅꯨꯡꯉꯥꯏ ꯌꯥꯏꯐꯕ ꯈꯨꯟꯖꯥꯎ ꯂꯩꯆꯥꯎꯅꯅꯕ ꯊꯧꯔꯝ ꯑꯁꯤ ꯁꯤꯟꯕꯅꯤ ꯍꯥꯏꯈꯤ꯫ ꯗꯤꯁꯇ꯭ꯔꯤꯛ ꯂꯤꯒꯦꯜ ꯁꯔꯚꯤꯁꯦꯁ ꯑꯣꯊꯣꯔꯤꯇꯤ ꯁꯦꯅꯥꯄꯇꯤꯒꯤ ꯃꯇꯦꯡꯒ ꯂꯣꯏꯅꯅ KSO ꯇꯨꯏꯂꯥꯡ ꯕ꯭ꯂꯣꯛꯅ ꯁꯤꯟꯗꯨꯅ ꯐꯟꯗꯥꯃꯦꯟꯇꯦꯜ ꯔꯥꯏꯠꯁꯀꯤ ꯃꯇꯥꯡꯗ ꯑꯦꯁꯦ ꯏꯕ ꯆꯥꯡꯗꯝꯅꯕ ꯑꯃ ꯇꯨꯖꯥꯡ ꯋꯥꯏꯆꯣꯡ ꯒꯚꯔꯟꯃꯦꯟꯠ ꯍꯥꯏ ꯁ꯭ꯀꯨꯜꯗ ꯄꯥꯡꯊꯣꯛꯈ꯭ꯔꯦ꯫ ꯍꯧꯗꯣꯛꯄꯒꯤ ꯊꯧꯔꯝꯗ 25ꯁꯨꯕ ꯑꯁꯥꯝ ꯔꯥꯏꯐꯜꯁꯀꯤ ꯗꯦꯄ꯭ꯌꯨꯇꯤ ꯀꯃꯥꯟꯗꯦꯟꯠ ꯍꯔꯗꯦꯁ ꯀꯨꯃꯥꯔ, KSO ꯇꯨꯏꯂꯥꯡ ꯕ꯭ꯂꯣꯛꯀꯤ ꯄ꯭ꯔꯁꯤꯗꯦꯟꯠ E Kipgen, ꯄꯦꯔꯥ ꯂꯤꯒꯦꯜ ꯚꯣꯂꯟꯇꯤꯌꯔ ꯂꯝꯆꯥ ꯆꯣꯡꯂꯣꯏꯁꯨ ꯁꯔꯨꯛ ꯌꯥꯈꯤ꯫ ꯄꯨꯟꯅ ꯃꯍꯩꯔꯣꯏ 250 ꯔꯣꯝꯅ ꯁꯔꯨꯛ ꯌꯥꯈꯤ꯫ ꯉꯔꯥꯡꯗꯒꯤ ꯉꯁꯤ ꯐꯥꯎꯕ ISTV ꯑꯣꯃꯦꯒꯥ TV ꯅꯦꯠꯋꯥꯔꯛꯅ ꯀꯣꯟꯕ ꯁꯦꯛꯃꯥꯏꯖꯤꯟ ꯍꯪꯒꯨꯜꯗꯒꯤ ꯍꯤꯌꯥꯡꯂꯝ, ꯂꯝꯖꯥꯎꯗꯒꯤ ꯇꯦꯖꯄꯨꯔ ꯑꯃꯗꯤ ꯁꯦꯛꯃꯥꯏꯖꯤꯟꯗꯒꯤ ꯈꯣꯔꯗꯥꯛ ꯅꯣꯡꯃꯥꯏꯈꯣꯡꯒꯤ ꯃꯐꯝꯁꯤꯡꯗ ꯃꯦꯟ ꯂꯥꯏꯟ ꯌꯥꯗꯕꯗꯒꯤ ISTVꯒꯤ ꯁꯤꯒꯅꯦꯜ ꯄꯤꯕ ꯉꯝꯈꯤꯗ꯭ꯔꯦ꯫ ꯃꯁꯤꯒꯤꯗꯃꯛ ꯋꯥꯔꯧꯕꯤꯗꯅꯕ ꯑꯣꯃꯦꯒꯥ ꯀꯦꯕꯜ ꯅꯦꯠꯋꯥꯔꯛꯅ ꯈꯪꯍꯜꯂꯤ꯫ ꯍꯧꯖꯤꯛ ꯁꯥꯟꯅꯕꯒꯤ ꯄꯥꯎ꯫ ꯉꯁꯤꯒꯤ ꯁꯥꯟꯅꯕꯒꯤ ꯄꯥꯎꯗ, ꯆꯍꯤ 13 ꯑꯃꯗꯤ ꯆꯍꯤ 15 ꯃꯈꯥꯒꯤ ꯅꯨꯄꯥ ꯃꯆꯥ, ꯅꯨꯄꯤ ꯃꯆꯥꯒꯤ Second All India Sub Junior National Ranking Badminton Tournamentꯀꯤ ꯉꯁꯤ ꯆꯍꯤ 15 ꯃꯈꯥꯒꯤ ꯁꯥꯟꯅꯈꯤꯕ ꯅꯨꯄꯥ ꯃꯆꯥꯒꯤ ꯃꯦꯆꯇ ꯃꯅꯤꯄꯨꯔꯒꯤ ꯕꯤꯗ꯭ꯌꯥꯁꯥꯒꯔꯅ ꯏꯟꯗꯤꯌꯥꯒꯤ ꯅꯝꯕꯔ 1 ꯑꯣꯏꯔꯤꯕ ꯑꯔꯨꯅꯥꯆꯜ ꯄ꯭ꯔꯗꯦꯁꯀꯤ ꯇꯨꯀꯨꯃꯂꯥꯕꯨ ꯁꯦꯠ 2-1ꯗ ꯃꯥꯏꯊꯤꯕ ꯄꯤꯈꯤ꯫ ꯀꯦꯇꯤꯒꯣꯔꯤ ꯑꯁꯤꯒꯤ ꯅꯨꯄꯤ ꯃꯆꯥꯒꯤ ꯁꯥꯟꯅꯈꯤꯕ ꯃꯦꯆꯇ ꯃꯅꯤꯄꯨꯔꯒꯤ ꯃꯍꯦꯁ꯭ꯋꯔꯤ ꯆꯅꯨꯅ ꯀꯔꯅꯥꯇꯀꯥꯒꯤ ꯑꯅꯌꯥꯕꯨ ꯁꯦꯠ 2-1ꯗ ꯃꯥꯏꯊꯤꯕ ꯄꯤꯗꯨꯅ ꯑꯍꯨꯝꯁꯨꯕ ꯔꯥꯎꯟ ꯆꯪꯈ꯭ꯔꯦ꯫ ꯇꯥꯏꯀꯣꯟꯗꯣ ꯐꯦꯗꯔꯦꯁꯟ ꯑꯣꯐ ꯃꯅꯤꯄꯨꯔꯅ ꯁꯤꯟꯗꯨꯅ ꯉꯁꯤꯗꯒꯤ 31ꯁꯨꯕ ꯁ꯭ꯇꯦꯠ ꯂꯦꯚꯦꯜ ꯇꯥꯏꯀꯣꯟꯗꯣ ꯆꯦꯝꯄꯤꯌꯟꯁꯤꯞ ꯏꯃꯥ ꯄꯥꯟꯊꯣꯏꯕꯤ ꯀꯝꯃ꯭ꯌꯨꯅꯤꯇꯤ ꯍꯣꯜ ꯀꯣꯡꯕꯗ ꯍꯧꯈ꯭ꯔꯦ꯫ ꯆꯦꯝꯄꯤꯌꯟꯁꯤꯞ ꯑꯁꯤꯗ ꯇꯣꯉꯥꯟ ꯇꯣꯉꯥꯟꯕ ꯌꯨꯅꯤꯠ ꯃꯥꯄꯟꯒꯤ ꯁꯥꯟꯅꯔꯣꯏ 176ꯅ ꯁꯔꯨꯛ ꯌꯥꯔꯤ꯫ Imphal East District Body Building and Fitness Associationꯒ ꯈꯨꯠꯁꯝꯅꯗꯨꯅ United youth club ꯂꯥꯏꯔꯤꯛ ꯌꯦꯡꯐꯝ ꯂꯩꯀꯥꯏꯒꯤ ꯁꯉꯥꯏ ꯖꯤꯝꯅ ꯁꯤꯟꯗꯨꯅ 16ꯁꯨꯕ ꯃꯤꯁꯇꯔ ꯏꯝꯐꯥꯜ ꯏꯁ ꯀꯣꯟꯇꯦꯁ ꯑꯣꯛꯇꯣꯕꯔ 16ꯇ ꯂꯥꯏꯔꯤꯛ ꯌꯦꯡꯐꯝ ꯑꯋꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯂꯒꯅꯤ꯫ ꯀꯣꯟꯇꯦꯁ ꯑꯁꯤꯗ ꯁꯔꯨꯛ ꯌꯥꯅꯤꯡꯕꯁꯤꯡꯅ ꯖꯤꯝꯒꯤ ꯁꯦꯀ꯭ꯔꯦꯇꯔꯤꯗ ꯀꯟꯇꯦꯛ ꯇꯧꯕꯤꯌꯨ ꯍꯥꯏꯔꯤ꯫ ꯑꯣꯛꯇꯣꯕꯔ 15ꯗꯒꯤ 26 ꯐꯥꯎꯕ ꯑꯔꯨꯅꯥꯆꯜꯗ ꯄꯥꯡꯊꯣꯛꯀꯗꯧꯔꯤꯕ ꯗꯣꯛꯇꯔ ꯇꯤ ꯑꯥꯎ ꯅꯣꯔꯊ ꯏꯁ ꯐꯨꯠꯕꯣꯜ ꯇꯨꯔꯅꯥꯃꯦꯟꯠꯇ ꯃꯅꯤꯄꯨꯔꯒꯤ ꯃꯍꯨꯠ ꯁꯤꯟꯅꯕ ꯁꯥꯟꯅꯔꯣꯏ 20ꯒꯤ ꯃꯤꯡ ꯑꯝꯐꯥꯅ ꯂꯥꯎꯊꯣꯛꯈ꯭ꯔꯦ꯫ ꯈꯟꯒꯠꯂꯕ ꯁꯥꯟꯅꯔꯣꯏꯁꯤꯡ ꯍꯌꯦꯡ ꯑꯌꯨꯛ ꯄꯨꯡ 7:30 ꯇꯥꯕ ꯃꯇꯝꯗ ꯇ꯭ꯔꯦꯅꯤꯡ ꯀꯤꯠꯁꯀ ꯂꯣꯏꯅꯅ ꯑꯥꯔꯇꯤꯐꯤꯁꯤꯌꯦꯜ ꯇꯔꯐ ꯒ꯭ꯔꯥꯎꯟꯗ ꯂꯥꯛꯇꯨꯅ ꯃꯦꯅꯦꯖꯔ ꯑꯃꯁꯨꯡ ꯀꯣꯆꯇ ꯔꯤꯄꯣꯔꯠ ꯇꯧꯔꯅꯕ ꯈꯪꯍꯜꯂꯤ꯫ ꯑꯁꯥꯝꯒꯤ ꯗꯤꯕ꯭ꯔꯨꯒꯔ ꯌꯨꯅꯤꯚꯔꯁꯤꯇꯤꯒꯤ ꯀꯝꯄ꯭ꯂꯦꯛꯁꯇ ꯄꯥꯡꯊꯣꯛꯂꯤꯕ East Zone Inter University Football Women Tournamentꯀꯤ ꯉꯁꯤ ꯁꯥꯟꯅꯈꯤꯕ ꯂꯤꯒ ꯔꯥꯎꯟꯒꯤ ꯃꯦꯆꯇ ꯃꯅꯤꯄꯨꯔ ꯌꯨꯅꯤꯚꯔꯁꯤꯇꯤꯅ ꯎꯠꯀꯥꯜ ꯌꯨꯅꯤꯚꯔꯁꯤꯇꯤ ꯑꯣꯔꯤꯁꯥꯕꯨ ꯒꯣꯜ 5-1ꯗ ꯃꯥꯏꯊꯤꯕ ꯄꯤꯗꯨꯅ ꯂꯤꯒꯀꯤ ꯆꯦꯝꯄꯤꯌꯟ ꯑꯣꯏꯈ꯭ꯔꯦ꯫ ꯃꯅꯤꯄꯨꯔꯒꯤ ꯒꯣꯜꯁꯤꯡ ꯑꯗꯨ ꯑꯦꯁ ꯔꯤꯅꯥ ꯔꯣꯏꯅ ꯒꯣꯜ ꯃꯔꯤ ꯆꯟꯈꯤ, ꯑꯇꯣꯞꯄ ꯒꯣꯜ ꯑꯗꯨꯅ ꯇꯤ ꯑꯦꯁ ꯎꯃꯥꯕꯇꯤꯅ ꯆꯟꯈꯤꯕꯅꯤ꯫ ꯍꯣꯡꯀꯣꯡꯗ ꯅꯕꯦꯝꯕꯔ 6ꯇꯒꯤ 12 ꯐꯥꯎꯕ ꯄꯥꯡꯊꯣꯛꯀꯗꯧꯔꯤꯕ East Asian Football Federation E1 Football Championship Round 2ꯗ match official ꯑꯣꯏꯅꯅꯕ ꯃꯅꯤꯄꯨꯔꯒꯤ ꯀꯦꯅꯦꯗꯤ ꯁꯥꯄꯝ ꯑꯦꯁꯤꯌꯥꯟ ꯐꯨꯠꯕꯣꯜ ꯀꯟꯐꯦꯗꯔꯦꯁꯟꯅ ꯈꯜꯂꯛꯂꯦ ꯍꯥꯏꯔꯤ꯫ 15ꯁꯨꯕ State Level Mini Boys Volleyball Tournamentꯀꯤ ꯃꯦꯆꯁꯤꯡꯗ AYBA team B Naorem, ꯕꯥꯈꯦ LSA Lilong, SWYC, SUWC, KYSU, NYBA team A, IGO Oinam, MAYC ꯃꯥꯏ ꯄꯥꯛꯈ꯭ꯔꯦ꯫ ꯖꯤꯔꯤꯕꯥꯝꯗ ꯆꯠꯊꯔꯤꯕ ꯇꯔꯨꯛꯁꯨꯕ ꯄꯤ ꯇꯤꯂꯣꯇꯃꯥ ꯗꯦꯕꯤ Memorial Third Division Football League Tournamentꯀꯤ ꯉꯁꯤ ꯁꯥꯟꯅꯈꯤꯕ ꯃꯦꯆꯇ KSCꯅ SDYCꯕꯨ ꯒꯣꯜ 3-2ꯗ ꯃꯥꯏꯊꯤꯕ ꯄꯤꯈ꯭ꯔꯦ꯫ ꯑꯃꯔꯣꯝꯗ, ꯒ꯭ꯔꯥꯎꯟ ꯑꯁꯤꯃꯛꯇꯗ ꯆꯠꯊꯔꯤꯕ ꯇꯤ ꯑꯦꯁ ꯔꯥꯙꯥꯃꯅꯤ ꯃꯦꯃꯣꯔꯤꯌꯦꯜ ꯐꯥꯔꯁ ꯗꯤꯕꯤꯖꯟ ꯐꯨꯠꯕꯣꯜ ꯂꯤꯒ ꯇꯨꯔꯅꯥꯃꯦꯟꯠꯀꯤ ꯉꯁꯤ ꯁꯥꯟꯅꯈꯤꯕ ꯃꯦꯆꯇ ꯔꯤꯇ꯭ꯔꯤꯟ ꯅꯝꯗꯥꯏꯂꯣꯡꯅ LFC ꯂꯨꯡꯔꯩꯖꯥꯡꯕꯨ ꯒꯣꯜ 5-2ꯗ ꯃꯥꯏꯊꯤꯕ ꯄꯤꯈ꯭ꯔꯦ꯫ ꯍꯧꯖꯤꯛ ꯃꯈꯥ ꯇꯥꯕ ꯁꯥꯟꯅꯕꯒꯤ ꯄꯥꯎ ꯕꯣꯌꯥ ꯅꯤꯡꯊꯧꯖꯝꯗꯒꯤ ꯑꯃꯨꯛ ꯐꯪꯕꯤꯒꯅꯤ꯫ ꯉꯁꯤꯒꯤ ꯁꯥꯟꯅꯕꯒꯤ ꯃꯈꯥ ꯇꯥꯕ ꯄꯥꯎꯗ ꯇꯦꯅꯤꯁ꯫ ꯃꯅꯤꯄꯨꯔ ꯇꯦꯅꯤꯁ ꯑꯦꯁꯣꯁꯤꯌꯦꯁꯟꯅ ꯁꯤꯟꯗꯨꯅ ꯂꯝꯐꯦꯟꯄꯥꯠ ꯑꯣꯐꯤꯁꯥꯔ ꯀ꯭ꯂꯕꯀꯤ ꯇꯦꯅꯤꯁ ꯀꯣꯔꯠꯇ ꯅꯨꯄꯥ ꯑꯃꯗꯤ ꯅꯨꯄꯤ ꯇꯦꯅꯤꯁ ꯁꯥꯟꯅꯔꯣꯏ 75ꯅ ꯁꯔꯨꯛ ꯌꯥꯗꯨꯅ ꯊꯥ ꯑꯁꯤꯒꯤ ꯇꯥꯡ 5ꯗꯒꯤ ꯆꯠꯊꯔꯤꯕ 35ꯁꯨꯕ State Open Cash Prize Tennis Championshipꯀꯤ ꯉꯁꯤ ꯆꯍꯤ 12 ꯃꯈꯥꯒꯤ ꯅꯨꯄꯥ ꯃꯆꯥꯒꯤ ꯁꯥꯟꯅꯈꯤꯕ ꯃꯦꯆꯇ ꯅꯤꯔꯖꯅ ꯄꯔꯥꯁꯄꯨ ꯒꯦꯝ 9-6ꯇ ꯑꯃꯗꯤ ꯆꯍꯤ 14 ꯃꯈꯥꯒꯤ ꯅꯨꯄꯥ ꯃꯆꯥꯒꯤ ꯁꯥꯟꯅꯈꯤꯕ ꯃꯦꯆꯇ ꯃꯍꯦꯁꯅ ꯄꯔꯥꯁꯄꯨ ꯒꯦꯝ 8-3ꯗ ꯃꯥꯏꯊꯤꯕ ꯄꯤꯈ꯭ꯔꯦ꯫ ꯆꯍꯤ 14 ꯃꯈꯥꯒꯤ ꯅꯨꯄꯤ ꯃꯆꯥꯒꯤ ꯁꯥꯟꯅꯈꯤꯕ ꯃꯦꯆꯇꯅ ꯃꯉꯥꯜꯂꯩꯃꯅ ꯔꯤꯌꯥ ꯀꯩꯁꯥꯝꯕꯨ ꯒꯦꯝ 8-7, ꯇꯥꯏ ꯕ꯭ꯔꯦꯛꯇ 7-4ꯗ ꯃꯥꯏꯊꯤꯕ ꯄꯤꯈꯤ꯫ ꯂꯦꯗꯤꯁ ꯑꯣꯄꯟꯒꯤ ꯁꯥꯟꯅꯈꯤꯕ ꯃꯦꯆꯇ ꯑꯒꯨꯅ ꯂꯤꯟꯗꯥꯕꯨ ꯒꯦꯝ 8-7, ꯇꯥꯏ ꯕ꯭ꯔꯦꯛꯇ 13-11ꯗ ꯃꯥꯏꯊꯤꯕ ꯄꯤꯈ꯭ꯔꯦ꯫ ꯃꯦꯟꯁ ꯑꯣꯄꯟꯒꯤ ꯁꯥꯟꯅꯈꯤꯕ ꯃꯦꯆꯇ ꯔꯖꯤꯞꯅ ꯔꯣꯃꯤꯌꯣꯕꯨ ꯒꯦꯝ 8-5ꯗ, ꯖꯌꯟꯇꯅ ꯒꯧꯔꯕꯄꯨ ꯒꯦꯝ 8-2ꯗ, ꯑꯇꯥꯞꯅ ꯁꯣꯂꯣꯃꯟꯕꯨ ꯒꯦꯝ 8-3ꯗ, ꯕ꯭ꯔꯣꯖꯦꯟꯅ ꯔꯥꯍꯨꯜꯕꯨ ꯒꯦꯝ 8-3ꯗ, ꯑꯖꯥꯗꯅ ꯒꯤꯞꯁꯟꯕꯨ ꯒꯦꯝ 9-3ꯗ, ꯂꯨꯆꯤꯡꯅ ꯇꯨꯂꯦꯁꯣꯔꯕꯨ ꯒꯦꯝ 9-6ꯇ, ꯕꯤꯀꯤꯅ ꯑꯁ꯭ꯋꯥꯖꯤꯠꯄꯨ ꯒꯦꯝ 9-6ꯇ, ꯖꯤꯇꯦꯟꯅ ꯁꯩꯇꯖꯤꯠꯄꯨ ꯒꯦꯝ 9-6ꯇ ꯑꯃꯗꯤ ꯔꯤꯚꯥꯁꯀꯔꯅ ꯔꯖꯤꯞꯄꯨ ꯒꯦꯝ 9-2ꯗ ꯃꯥꯏꯊꯤꯕ ꯄꯤꯈ꯭ꯔꯦ꯫ ꯃꯦꯟꯁ ꯗꯕꯜꯁꯀꯤ ꯁꯥꯟꯅꯈꯤꯕ ꯃꯦꯆꯇ ꯔꯥꯀꯦꯁ ꯑꯃꯗꯤ ꯏꯕꯣꯇꯣꯟꯒꯤ ꯖꯨꯔꯥꯅ ꯄ꯭ꯔꯇꯥꯞ ꯑꯃꯗꯤ ꯈꯦꯂꯦꯟꯒꯤ ꯖꯨꯔꯥꯕꯨ ꯒꯦꯝ 8-1ꯗ, ꯔꯣꯃꯤꯌꯣ ꯑꯃꯗꯤ ꯄ꯭ꯔꯗꯤꯞꯀꯤ ꯖꯨꯔꯥꯅ ꯔꯥꯍꯨꯜ M ꯑꯃꯗꯤ ꯗꯤꯄꯦꯁꯀꯤ ꯖꯨꯔꯥꯕꯨ, ꯑꯇꯥꯞ ꯑꯃꯗꯤ ꯂꯨꯆꯤꯡꯒꯤ ꯖꯨꯔꯥꯅ ꯑꯦꯀꯦꯟ ꯑꯃꯗꯤ ꯔꯨꯄꯝꯒꯤ ꯖꯨꯔꯥꯕꯨ ꯒꯦꯝ 8-5ꯗ ꯃꯥꯏꯊꯤꯕ ꯄꯤꯈꯤ꯫ ꯑꯃꯔꯣꯝꯗ ꯕꯤꯀꯔ ꯑꯃꯗꯤ ꯕꯣꯅꯥꯒꯤ ꯖꯨꯔꯥꯅ ꯖꯤꯃꯤ ꯑꯃꯗꯤ ꯔꯣꯃꯤꯒꯤ ꯖꯨꯔꯥꯕꯨ ꯒꯦꯝ 8-1ꯗ ꯃꯥꯏꯊꯤꯕ ꯄꯤꯈ꯭ꯔꯦ꯫ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯄꯨ ꯃꯁꯛ ꯃꯆꯨ ꯊꯣꯛꯅ ꯂꯨ ꯅꯥꯟꯅ ꯊꯝꯅꯕꯒꯤ ꯄꯥꯟꯗꯝꯗ Youth Affairs and Sports Departmentꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤ Youth Affairs and Sports Department ꯑꯃꯗꯤ Headquarter BSF CI Ops Manipur Sector ꯀꯣꯏꯔꯦꯡꯒꯩꯅ ꯈꯨꯠꯁꯝꯅꯗꯨꯅ ꯀꯝꯄ꯭ꯂꯦꯛꯁ ꯑꯁꯤꯒꯤ ꯃꯅꯨꯡꯗ ꯋꯥꯡꯈꯠꯂꯛꯂꯤꯕ ꯅꯥꯄꯤ ꯑꯃꯗꯤ ꯑꯃꯣꯠ ꯑꯀꯥꯏꯁꯤꯡ ꯁꯦꯡꯗꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ Youth Affairs and Sports Departmentꯀꯤ director doctor ꯍꯔꯃꯤꯠ ꯁꯤꯡ ꯄꯍꯨꯖꯥꯅ ꯗꯤꯄꯥꯔꯠꯃꯦꯟꯠ ꯑꯁꯤꯒ RCC ꯀꯣꯆ ꯑꯃꯗꯤ ꯃꯁꯥꯟꯅꯁꯤꯡꯒꯤ ꯑꯣꯐꯤꯁꯤꯌꯦꯜ ꯑꯃꯗꯤ ꯁꯥꯟꯅꯔꯣꯏꯁꯤꯡꯒ ꯈꯨꯠꯁꯝꯅꯗꯨꯅ ꯀꯝꯄ꯭ꯂꯦꯛꯁ ꯑꯁꯤ ꯂꯨ ꯅꯥꯟꯅ ꯃꯇꯝ ꯃꯇꯝꯒꯤ ꯁꯦꯡꯗꯣꯛꯇꯨꯅ ꯂꯥꯛꯂꯤ꯫ ꯚꯤꯖꯤꯇꯔꯁꯤꯡꯅꯁꯨ ꯑꯃꯣꯠ ꯑꯀꯥꯏ ꯄ꯭ꯂꯥꯁꯇꯤꯛ ꯕꯣꯇꯜꯁꯤꯡ ꯃꯐꯝ ꯆꯥꯅ ꯆꯥꯅ ꯊꯝꯂꯕꯗꯤ ꯍꯦꯟꯅ ꯑꯐꯕ ꯈꯣꯡꯊꯥꯡ ꯑꯣꯏꯒꯅꯤ꯫ ꯃꯤꯄꯨꯝ ꯈꯨꯗꯤꯡꯃꯛ ꯚꯥꯞ ꯇꯥꯃꯤꯟꯅꯔꯕꯗꯤ꯫ ꯚꯤꯖꯤꯇꯔꯁꯤꯡꯗ ꯑꯩꯈꯣꯏꯅ ꯍꯥꯏꯅꯤꯡꯉꯤꯁꯤ, ꯑꯩꯈꯣꯏ ꯁꯣꯝꯗ ꯈꯔ ꯗꯁꯕꯤꯟ ꯈꯔ ꯊꯝꯕꯤꯔꯅꯤ, ꯖꯒꯥ ꯃꯣꯏꯅ ꯍꯨꯟꯗꯣꯛꯀꯗꯕ ꯏꯁꯤꯡ ꯊꯛꯑꯒ ꯕꯣꯇꯜ ꯃꯌꯥꯝ ꯍꯨꯟꯗꯣꯛꯄ, ꯆꯦꯔꯪ ꯃꯌꯥꯝ ꯍꯨꯟꯗꯣꯛꯄꯁꯦ ꯌꯥꯔꯒꯗꯤ ꯗꯁꯕꯤꯟꯗ ꯍꯨꯟꯗꯣꯛꯄꯤꯌꯨ, ꯆꯥꯏꯔꯒ ꯊꯝꯕꯤꯒꯅꯨ ꯍꯥꯏꯕꯒꯤ ꯈꯛꯇꯅꯤ꯫ ꯈꯔ ꯅꯥꯟꯅ ꯑꯩꯈꯣꯏꯅ ꯁꯤ ꯊꯝꯅꯅꯕꯒꯤꯗꯃꯛꯇ ꯃꯣꯏꯁꯨ ꯃꯇꯦꯡ ꯑꯗꯨꯝ ꯄꯥꯡꯕꯤꯔꯣ ꯍꯥꯏꯕ ꯃꯣꯏ ꯃꯌꯥꯝꯗꯗꯤ ꯑꯗꯨ ꯑꯄꯤꯜ ꯇꯧꯖꯔꯤ꯫ ꯍꯦꯛꯇ ꯍꯨꯟꯗꯣꯛꯄꯒꯤ ꯍꯦꯕꯤꯠ ꯑꯃ ꯇꯣꯛꯇ꯭ꯔꯒꯗꯤ ꯑꯩꯈꯣꯏ ꯀꯩꯁꯨ ꯅꯥꯟꯕ ꯉꯝꯃꯔꯣꯏ ꯑꯩꯈꯣꯏꯒꯤ ꯂꯩꯕꯥꯛꯁꯦ꯫ ꯑꯗꯨꯗꯤ ꯁꯤꯗꯤ ꯕꯤꯍꯦꯕꯤꯌꯔꯦꯜ ꯆꯦꯟꯖꯅꯤꯅ ꯃꯁꯤ ꯇꯞꯅ ꯇꯞꯅꯗꯤ ꯂꯥꯛꯀꯅꯤ꯫ ꯁ꯭ꯋꯥꯆ ꯚꯥꯔꯠꯀꯤ ꯃꯈꯥꯗꯁꯨ ꯃꯌꯥꯝ ꯇꯧꯔꯤ ꯍꯧꯖꯤꯛ꯫ ꯑꯗꯨꯅ ꯃꯁꯤꯁꯦ ꯇꯞꯅ ꯇꯞꯅ ꯈꯔ ꯆꯦꯟꯖ ꯈꯔꯗꯤ ꯎꯕ ꯍꯧꯔꯦ꯫ ꯑꯗꯨꯒ ꯈꯔꯒ ꯇꯧꯔꯀꯥꯟ ꯃꯌꯥꯝꯁꯤꯅ ꯂꯣꯏꯅꯃꯛꯅ ꯐꯣꯂꯣ ꯇꯧꯔꯀꯥꯟꯗꯗꯤ ꯈꯔ ꯐꯖꯅ ꯎꯔꯛꯀꯅꯤꯅ ꯊꯥꯖꯩ꯫ ꯑꯃꯔꯣꯝꯗ, ꯍꯦꯗꯀ꯭ꯋꯥꯔꯇꯔ BSF ꯃꯟꯇ꯭ꯔꯤꯄꯨꯈ꯭ꯔꯤꯒꯤ ꯀꯃꯥꯟꯗꯦꯟꯠ ꯍꯤꯗꯥꯝ ꯁꯨꯕꯣꯜꯅ ꯐꯣꯡꯗꯣꯛꯈꯤꯕꯗ, ꯌꯥꯝꯅ ꯃꯔꯨ ꯑꯣꯏꯕ ꯃꯐꯝ ꯑꯃ ꯑꯣꯏꯔꯤꯕ ꯈꯨꯃꯟ ꯂꯝꯄꯥꯛ ꯁ꯭ꯄꯣꯔꯠꯁ ꯀꯝꯄ꯭ꯂꯦꯛꯁ ꯑꯁꯤ ꯂꯨ ꯅꯥꯟꯅ ꯊꯝꯅꯕꯒꯤ ꯄꯥꯟꯗꯝꯗ ꯚꯥꯔꯠꯀꯤꯗꯃꯛ ꯊꯋꯥꯏꯅ ꯄꯣꯟꯊꯥ ꯑꯣꯏꯈ꯭ꯔꯕ BSFꯀꯤ ꯂꯥꯟꯃꯤꯁꯤꯡꯕꯨ ꯅꯤꯡꯁꯤꯡ ꯊꯧꯔꯝꯒ ꯃꯔꯤ ꯂꯩꯅꯅ ꯉꯁꯤꯒꯤ ꯂꯨ ꯅꯥꯟꯕꯒꯤ ꯊꯧꯔꯝ ꯑꯁꯤ ꯄꯥꯡꯊꯣꯛꯄꯅꯤ꯫ ꯕꯠꯇꯥꯂꯤꯌꯟ ꯑꯁꯤꯅ ꯁꯤꯟꯗꯨꯅ ꯊꯥ ꯑꯁꯤꯒꯤ ꯇꯥꯡ 21ꯗ ꯄꯥꯡꯊꯣꯛꯀꯗꯧꯔꯤꯕ BSF ꯃꯥꯔꯇꯤꯌꯔꯁ ꯃꯤꯅꯤ ꯃꯥꯔꯥꯊꯣꯟꯗ ꯂꯝꯗꯝ ꯑꯁꯤꯒꯤ ꯅꯍꯥꯁꯤꯡꯅ ꯁꯔꯨꯛ ꯌꯥꯗꯨꯅ ꯃꯥꯏ ꯄꯥꯛꯅꯕ ꯍꯣꯠꯅꯕꯗ ꯃꯇꯦꯡ ꯄꯥꯡꯕꯤꯌꯨ ꯍꯥꯏꯈꯤ꯫ ꯉꯁꯤ ꯑꯩꯈꯣꯏ BSFꯅ ꯑꯩꯈꯣꯏ ꯃꯌꯥꯝꯒꯤ ꯃꯇꯦꯡ ꯄꯥꯡꯖꯕꯁꯦ ꯑꯩꯈꯣꯏ ꯗꯥꯏꯔꯦꯛꯇꯔ ꯁ꯭ꯄꯣꯔꯠꯁ ꯌꯨꯊ ꯑꯦꯐꯤꯌꯔꯁꯄꯨ ꯑꯩꯈꯣꯏ ꯌꯥꯝ ꯊꯥꯒꯠꯆꯔꯤ꯫ ꯑꯩꯈꯣꯏꯕꯨ ꯑꯁꯤꯒꯨꯝꯕ ꯃꯌꯥꯝꯒꯤ ꯃꯇꯦꯡ ꯄꯥꯡꯕ ꯉꯝꯕꯒꯤ ꯈꯨꯗꯣꯡꯆꯥꯕ ꯑꯃ ꯄꯤꯕꯤꯕꯁꯦ꯫ ꯑꯩꯈꯣꯏꯅ ꯑꯉꯝꯕ ꯃꯇꯦꯡ ꯃꯇꯨꯡꯗꯁꯨ ꯑꯗꯨꯝ ꯄꯥꯡꯖꯔꯛꯈꯤꯅꯤ꯫ ꯃꯔꯝꯗꯤ ꯃꯁꯤ ꯌꯥꯝꯅ ꯏꯝꯄꯣꯔꯇꯦꯟ ꯑꯣꯏꯕ ꯅꯦꯁꯅꯦꯜ ꯒꯦꯝꯁ ꯇꯧꯈꯤꯕ ꯁ꯭ꯇꯦꯗꯤꯌꯝ ꯑꯃꯅꯤ, ꯑꯗꯨꯒ ꯌꯥꯝ ꯂꯨꯅ ꯅꯥꯟꯅ ꯊꯝꯕ ꯍꯥꯏꯕꯁꯦ ꯑꯩꯈꯣꯏꯁꯨ ꯌꯥꯝ ꯄꯥꯝꯖꯩ꯫ ꯑꯩꯈꯣꯏꯒꯤ ꯃꯅꯤꯄꯨꯔꯗꯒꯤ BSFꯇ ꯂꯩꯔꯝꯕ ꯃꯥꯔꯇꯤꯌꯔꯁ ꯑꯣꯏꯈ꯭ꯔꯕ, ꯌꯦꯛꯅꯕꯒꯤ ꯃꯥꯌꯣꯛꯇ ꯁꯤꯈ꯭ꯔꯕ, ꯊꯋꯥꯏ ꯈꯨꯕꯥꯛꯇ ꯍꯥꯞꯈ꯭ꯔꯕ, ꯑꯗꯨꯒ ꯑꯩꯈꯣꯏꯒꯤ ꯏꯟꯗꯤꯌꯥꯒꯤ ꯏꯟꯇꯤꯒ꯭ꯔꯤꯇꯤ, ꯁꯣꯚꯔꯦꯟꯇꯤꯕꯨ ꯃꯦꯟꯇꯦꯟ ꯇꯧꯅꯕ ꯍꯣꯠꯅꯕꯗ ꯊꯋꯥꯏ ꯈꯨꯕꯥꯛ ꯍꯥꯞꯇꯨꯅ ꯆꯠꯈ꯭ꯔꯕ ꯃꯈꯣꯏꯕꯨ ꯅꯤꯡꯁꯤꯡꯕ ꯑꯣꯏꯅ ꯇꯧꯕꯅꯤ꯫ ꯃꯁꯤ ꯃꯌꯥꯝꯅ ꯁꯄꯣꯔꯠ ꯇꯧꯕꯤꯌꯣꯅ ꯍꯥꯏꯖꯅꯤꯡꯏ꯫ ꯊꯥ ꯑꯁꯤꯒꯤ ꯇꯥꯡ 10ꯗꯒꯤ 18 ꯐꯥꯎꯕ ꯅ꯭ꯌꯨ ꯗꯤꯜꯂꯤꯒꯤ ꯁꯤꯕꯥꯖꯤ ꯁ꯭ꯇꯦꯗꯤꯌꯝꯗ ꯄꯥꯡꯊꯣꯛꯀꯗꯧꯔꯤꯕ 23ꯁꯨꯕ ꯒꯔꯜꯁ ꯖꯦꯟ ꯍꯣꯀꯤ ꯇꯨꯔꯅꯥꯃꯦꯟꯠꯇ ꯁꯔꯨꯛ ꯌꯥꯒꯗꯕ ꯃꯤꯑꯣꯏ 18ꯅ ꯁꯥꯕ ꯃꯅꯤꯄꯨꯔ ꯇꯤꯝ ꯉꯁꯤ ꯈꯨꯃꯟ ꯂꯝꯄꯥꯛꯇꯒꯤ ꯌꯨꯊ ꯑꯦꯐꯤꯌꯔꯁ ꯑꯦꯟ ꯁ꯭ꯄꯣꯔꯠꯁꯀꯤ ꯗꯥꯏꯔꯦꯛꯇꯔ ꯗꯣꯛꯇꯔ ꯍꯔꯃꯤꯠ ꯁꯤꯡ ꯄꯍꯨꯖꯥ ꯑꯃꯗꯤ DYSO ꯊꯧꯕꯥꯜꯒꯤ I ꯄꯨꯔꯅꯤꯃꯥꯁꯤꯅ ꯌꯥꯏꯐ ꯃꯪꯒꯣꯜ ꯄꯤꯗꯨꯅ ꯂꯝꯊꯥꯈ꯭ꯔꯦ꯫ ꯄꯥꯡꯊꯣꯛꯀꯗꯧꯔꯤꯕ ꯇꯨꯔꯅꯥꯃꯦꯟꯠ ꯑꯁꯤꯗ ꯁꯥꯟꯅꯔꯣꯏ 16 ꯑꯃꯗꯤ ꯑꯣꯐꯤꯁꯤꯌꯦꯜ ꯑꯅꯤꯅ ꯁꯔꯨꯛ ꯌꯥꯒꯅꯤ꯫ N ꯁꯣꯃꯣꯕꯂꯥ ꯑꯃꯗꯤ TH ꯁꯅꯥꯇꯣꯝꯕꯤꯅ ꯃꯅꯤꯄꯨꯔ ꯇꯤꯝꯒꯤ ꯃꯦꯅꯦꯖꯔ ꯑꯃꯗꯤ ꯀꯣꯆ ꯑꯣꯏꯅ ꯄꯥꯡꯊꯣꯛꯀꯗꯧꯔꯤꯕ ꯇꯨꯔꯅꯥꯃꯦꯟꯠ ꯑꯁꯤꯗ ꯁꯔꯨꯛ ꯌꯥꯒꯅꯤ꯫ ꯃꯥꯂꯣꯝ ꯐꯨꯠꯕꯣꯜ꯫ ꯏꯝꯐꯥꯜ ꯋꯦꯁ ꯗꯤꯁꯇ꯭ꯔꯤꯛ ꯐꯨꯠꯕꯣꯜ ꯑꯦꯁꯣꯁꯤꯌꯦꯁꯟꯅ ꯁꯤꯟꯗꯨꯅ YWC ground ꯃꯥꯂꯣꯝꯗ ꯃꯃꯥꯡ ꯊꯥꯒꯤ ꯇꯥꯡ 27ꯇꯒꯤ ꯇꯤꯝ 13ꯅ ꯒ꯭ꯔꯨꯞ ꯑꯅꯤ ꯊꯣꯛꯅ ꯈꯥꯏꯗꯣꯛꯇꯨꯅ ꯆꯠꯊꯔꯤꯕ ꯊꯥꯔ ꯗꯤꯕꯤꯖꯟ ꯐꯨꯠꯕꯣꯜ ꯂꯤꯒ ꯇꯨꯔꯅꯥꯃꯦꯟꯠꯀꯤ ꯉꯁꯤ ꯁꯥꯟꯅꯈꯤꯕ ꯑꯍꯥꯟꯕ ꯃꯦꯆꯇ TDC ꯃꯌꯥꯡ ꯂꯥꯡꯖꯤꯡꯅ USC ꯀꯣꯗꯣꯡꯄꯣꯛꯄꯤꯕꯨ ꯒꯣꯜ 4-2ꯗ ꯃꯥꯏꯊꯤꯕ ꯄꯤꯈ꯭ꯔꯦ꯫ TDC ꯃꯌꯥꯡ ꯂꯥꯡꯖꯤꯡꯒꯤ ꯃꯥꯏ ꯄꯥꯛꯄꯒꯤ ꯒꯣꯜꯁꯤꯡ ꯑꯗꯨ N ꯔꯣꯅꯤꯀꯥꯟꯇꯅ ꯃꯦꯆꯀꯤ 25ꯁꯨꯕ ꯑꯃꯗꯤ 67ꯁꯨꯕ ꯃꯤꯅꯤꯠꯇ ꯒꯣꯜ ꯑꯅꯤ ꯆꯟꯈꯤ꯫ ꯑꯇꯣꯞꯄ ꯒꯣꯜ ꯑꯅꯤ ꯑꯗꯨꯅ ꯑꯦꯟꯊꯣꯅꯤ ꯑꯃꯗꯤ Y ꯃꯪꯂꯦꯝꯕꯅ ꯃꯦꯆꯀꯤ 14ꯁꯨꯕ ꯑꯃꯗꯤ 66ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤꯕꯅꯤ꯫ ꯃꯥꯏꯊꯤꯍꯧꯔꯕ USC ꯀꯣꯗꯣꯡꯄꯣꯛꯄꯤꯒꯤ ꯒꯣꯜ ꯑꯅꯤ ꯑꯗꯨ P ꯁꯅꯥꯖꯥꯎꯕ ꯑꯃꯗꯤ K ꯅꯔꯦꯁꯅ ꯃꯦꯆꯀꯤ 42ꯁꯨꯕ ꯑꯃꯗꯤ 48ꯁꯨꯕ ꯃꯤꯅꯤꯠꯇ ꯆꯟꯈꯤ꯫ ꯃꯦꯆ ꯑꯁꯤꯗ TDC ꯃꯌꯥꯡ ꯂꯥꯡꯖꯤꯡꯒꯤ ꯁꯥꯟꯅꯔꯣꯏ T ꯂꯥꯡꯉꯝꯕꯗ ꯁꯦꯟꯇꯔ ꯔꯦꯐ꯭ꯔꯤꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯂꯤꯒ ꯑꯁꯤꯒꯤ ꯑꯅꯤꯁꯨꯕ ꯃꯦꯆꯀꯤ ꯁꯥꯟꯅꯈꯤꯕꯗ ꯁꯟ ꯀ꯭ꯂꯕ ꯃꯣꯟꯁꯥꯡꯒꯩꯅ YUC ꯏꯔꯣꯝ ꯃꯩꯖ꯭ꯔꯥꯎꯕꯨ ꯒꯣꯜ 2-1ꯗ ꯃꯥꯏꯊꯤꯕ ꯄꯤꯈ꯭ꯔꯦ꯫ ꯁꯟ ꯀ꯭ꯂꯕ ꯃꯣꯟꯁꯥꯡꯒꯩꯒꯤ ꯃꯥꯏ ꯄꯥꯛꯄꯒꯤ ꯒꯣꯜ ꯑꯅꯤ ꯑꯗꯨ ꯖꯦꯝꯁ ꯑꯃꯗꯤ S ꯁꯅꯥꯇꯣꯝꯕꯅ ꯃꯦꯆꯀꯤ 57ꯁꯨꯕ ꯑꯃꯗꯤ 58ꯁꯨꯕ ꯃꯤꯅꯤꯠꯇ ꯆꯟꯗꯨꯅ ꯃꯦꯆ ꯑꯁꯤ ꯃꯥꯏ ꯄꯥꯛꯈꯤ꯫ ꯃꯥꯏꯊꯤꯈꯤꯕ YUC ꯏꯔꯣꯝ ꯃꯩꯖ꯭ꯔꯥꯎꯒꯤ ꯑꯃꯠꯇ ꯉꯥꯏꯔꯕ ꯒꯣꯜ ꯑꯗꯨ ꯁꯥꯅꯨ ꯇꯣꯂꯤꯁꯟꯅ ꯃꯦꯆꯀꯤ 14ꯁꯨꯕ ꯃꯤꯅꯤꯠꯇ ꯆꯟꯈꯤ꯫ ꯃꯦꯆ ꯑꯁꯤꯗ YUC ꯏꯔꯣꯝ ꯃꯩꯖ꯭ꯔꯥꯎꯒꯤ ꯁꯥꯟꯅꯔꯣꯏ ꯃꯦꯇ꯭ꯔꯖꯤꯠꯇ ꯁꯦꯟꯇꯔ ꯔꯦꯐ꯭ꯔꯤꯅ ꯌꯦꯂꯣ ꯀꯥꯔꯗ ꯑꯅꯤ ꯎꯠꯄꯗꯒꯤ ꯃꯦꯆꯀꯤ 31ꯁꯨꯕ ꯃꯤꯅꯤꯠꯇ ꯔꯦꯗ ꯀꯥꯔꯗ ꯎꯠꯇꯨꯅ ꯐꯤꯜꯗꯒꯤ ꯃꯄꯥꯟ ꯊꯣꯛꯍꯟꯈꯤ꯫ ꯁꯟ ꯀ꯭ꯂꯕ ꯃꯣꯟꯁꯥꯡꯒꯩꯒꯤ ꯁꯥꯟꯅꯔꯣꯏ ꯑꯃꯔꯖꯤꯠꯇ ꯁꯦꯟꯇꯔ ꯔꯦꯐ꯭ꯔꯤꯅ ꯑꯟꯁ꯭ꯄꯣꯔꯇꯤꯡ ꯕꯤꯍꯦꯕꯤꯌꯔꯒꯤꯗꯃꯛ ꯌꯦꯂꯣ ꯀꯥꯔꯗ ꯎꯠꯈꯤ꯫ ꯑꯃꯔꯣꯝꯗ, ꯂꯤꯒ ꯑꯁꯤꯒꯤ ꯊꯥ ꯑꯁꯤꯒꯤ ꯇꯥꯡ 4ꯗ ꯃꯦꯆ ꯅꯝꯕꯔ 14ꯒꯤ ꯁꯥꯟꯅꯈꯤꯕ ꯃꯦꯆꯇ MYC ꯃꯍꯥꯔꯕꯤ ꯑꯃꯗꯤ ꯁꯟ ꯀ꯭ꯂꯕ ꯃꯣꯡꯁꯥꯡꯒꯩ ꯒꯣꯜ 1-1 ꯆꯟꯅꯗꯨꯅ ꯗ꯭ꯔꯣ ꯆꯠꯈꯤꯕꯅꯤ꯫ ꯍꯌꯦꯡ ꯒ꯭ꯔꯥꯎꯟ ꯑꯁꯤꯗ ꯁꯦꯀꯦꯟ ꯗꯤꯕꯤꯖꯟꯒꯤ ꯃꯦꯆ ꯑꯣꯏꯅ YWC Langthabal ꯑꯃꯗꯤ ꯄꯥꯝꯌꯥꯜ ꯄꯥꯠꯁꯣꯏꯒ ꯑꯍꯥꯟꯕ ꯃꯦꯆ ꯑꯣꯏꯅ ꯅꯨꯡꯊꯤꯜ ꯄꯨꯡ 1ꯗ ꯁꯥꯟꯅꯒꯅꯤ꯫ ꯑꯅꯤꯁꯨꯕ ꯃꯦꯆ ꯅꯨꯡꯊꯤꯜ ꯄꯨꯡ 2:30 ꯇꯥꯕꯗ MTSU ꯃꯥꯂꯣꯝ ꯑꯃꯗꯤ HNSC ꯍꯥꯎꯔꯩꯕꯤꯒ ꯁꯥꯟꯅꯒꯅꯤ꯫ ꯚꯣꯕꯦꯅꯥꯝ꯫ ꯚꯦꯠꯅꯥꯝꯒꯤ ꯗꯅꯥꯡꯗ ꯃꯃꯥꯡ ꯊꯥꯒꯤ ꯇꯥꯡ 28ꯗꯒꯤ 30 ꯐꯥꯎꯕ ꯄꯥꯡꯊꯣꯛꯈꯤꯕ ꯃꯉꯥꯁꯨꯕ ꯑꯦꯁꯤꯌꯥꯟ ꯕꯤꯆ ꯒꯦꯝꯁꯇ ꯏꯟꯗꯤꯌꯥ ꯇꯤꯝꯗ ꯁꯔꯨꯛ ꯌꯥꯔꯨꯕ ꯃꯅꯤꯄꯨꯔꯗꯒꯤ ꯚꯣꯕꯦꯅꯥꯝ ꯁꯥꯟꯅꯔꯣꯏ ꯂꯧꯁꯥꯡꯕꯝ ꯄꯨꯁꯄ ꯑꯃꯗꯤ ꯍꯥꯎꯕꯝ ꯑꯣꯃꯤꯇꯥ ꯑꯣꯛꯄꯒꯤ ꯊꯧꯔꯝ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯃꯅꯤꯄꯨꯔ ꯚꯣꯕꯦꯅꯥꯝ ꯑꯦꯁꯣꯁꯤꯌꯦꯁꯟꯒꯤ ꯑꯣꯐꯤꯁꯇ ꯄꯥꯡꯊꯣꯛꯈ꯭ꯔꯦ꯫ ꯊꯧꯔꯝ ꯑꯁꯤꯗ ꯃꯅꯤꯄꯨꯔ ꯖꯨꯗꯣ ꯑꯦꯁꯣꯁꯤꯌꯦꯁꯟꯒꯤ ꯄ꯭ꯔꯁꯤꯗꯦꯟꯠ H ꯏꯃꯣꯃꯆꯥ, ꯍꯥꯟꯅ ꯕꯣꯛꯁꯤꯡ ꯀꯣꯆ ꯑꯣꯏꯔꯝꯕ M ꯅꯔꯖꯤꯠ ꯑꯃꯗꯤ ꯚꯣꯕꯦꯅꯥꯝ ꯑꯦꯁꯣꯁꯤꯌꯦꯁꯟ ꯑꯣꯐ ꯃꯅꯤꯄꯨꯔꯒꯤ ꯁꯦꯀ꯭ꯔꯦꯇꯔꯤ M ꯗꯦꯕꯦꯟꯗ꯭ꯔꯣꯁꯨ ꯁꯔꯨꯛ ꯌꯥꯈꯤ꯫ ꯍꯧꯖꯤꯛ ꯐꯥꯎꯕꯗ ꯚꯣꯕꯦꯅꯥꯝ ꯑꯦꯁꯣꯁꯤꯌꯦꯁꯟ ꯑꯣꯐ ꯃꯅꯤꯄꯨꯔꯅ ꯏꯟꯇꯔꯅꯦꯁꯅꯦꯜꯒꯤ ꯊꯥꯛꯇ ꯄꯥꯡꯊꯣꯛꯈꯤꯕ ꯆꯦꯝꯄꯤꯌꯟꯁꯤꯞꯇ ꯒꯣꯜ ꯑꯍꯨꯝ, ꯁꯤꯜꯚꯔ ꯑꯍꯨꯝ, ꯕ꯭ꯔꯣꯟꯖ 13, ꯄꯨꯟꯅ ꯃꯦꯗꯜ 19 ꯂꯧꯈ꯭ꯔꯦ꯫ ꯆꯍꯤ ꯑꯁꯤꯗ ꯏꯟꯇꯔꯅꯦꯁꯅꯦꯜꯒꯤ ꯊꯥꯛꯇ ꯄꯥꯡꯊꯣꯛꯈꯤꯕ ꯆꯦꯝꯄꯤꯌꯟꯁꯤꯞ ꯑꯁꯤꯗ ꯁꯔꯨꯛ ꯌꯥꯔꯨꯕ ꯃꯅꯤꯄꯨꯔꯒꯤ ꯁꯥꯟꯅꯔꯣꯏ ꯑꯅꯤꯅ ꯃꯦꯗꯜ ꯂꯧꯔꯛꯇ꯭ꯔꯕꯁꯨ, ꯃꯇꯨꯡ ꯄꯥꯡꯊꯣꯛꯀꯗꯧꯔꯤꯕ ꯆꯦꯝꯄꯤꯌꯟꯁꯤꯞꯁꯤꯡꯗꯗꯤ ꯃꯦꯗꯜ ꯂꯧꯅꯕ ꯁꯣꯏꯗꯅ ꯍꯣꯠꯅꯒꯅꯤ ꯍꯥꯏꯕ ꯋꯥꯐꯝꯁꯤꯡ ꯐꯣꯡꯗꯣꯛꯈꯤ꯫ ꯁꯔꯨꯛ ꯌꯥꯈꯤꯕ ꯁꯥꯟꯅꯔꯣꯏꯁꯤꯡ ꯑꯁꯤꯗ ꯑꯦꯁꯣꯁꯤꯌꯦꯁꯟꯒꯤ ꯃꯥꯏꯀꯩꯗꯒꯤ ꯑꯆꯝꯕ ꯈꯨꯗꯣꯜꯄꯣꯠꯁꯤꯡ ꯄꯤꯗꯨꯅ ꯄꯨꯛꯅꯤꯡ ꯊꯧꯒꯠꯈꯤ꯫ ꯊꯥꯒꯠꯆꯔꯤ ꯕꯣꯌꯥꯏ꯫ ꯍꯧꯖꯤꯛ ꯃꯈꯥ ꯇꯥꯅ ꯉꯁꯤ ꯅꯣꯡꯃꯒꯤ ꯑꯣꯏꯈꯤꯕ ꯑꯏꯪ ꯑꯁꯥꯒꯤ ꯄꯥꯎ ꯑꯃꯨꯛ ꯐꯪꯕꯤꯒꯅꯤ꯫ ꯉꯁꯤ ꯅꯣꯡꯃꯒꯤ ꯑꯣꯏꯈꯤꯕ ꯑꯏꯪ ꯑꯁꯥꯒꯤ ꯄꯥꯎꯗ ICAR ꯂꯝꯐꯦꯜꯄꯥꯠꯇꯒꯤ ꯐꯪꯕ ꯄꯥꯎꯒꯤ ꯃꯇꯨꯡ ꯏꯟꯅ, ꯉꯁꯤꯒꯤ ꯈ꯭ꯋꯥꯏꯗꯒꯤ ꯁꯥꯈꯤꯕ ꯗꯤꯒ꯭ꯔꯤ ꯁꯦꯜꯁꯤꯌꯁ 28.3, ꯈ꯭ꯋꯥꯏꯗꯒꯤ ꯏꯪꯕ ꯗꯤꯒ꯭ꯔꯤ ꯁꯦꯜꯁꯤꯌꯁ 20.2, ꯅꯨꯡꯁꯤꯠꯇ ꯌꯥꯎꯕ ꯏꯁꯤꯡ ꯃꯅꯤꯜꯒꯤ ꯆꯥꯡ ꯑꯌꯨꯛꯇ ꯆꯥꯗ 90, ꯅꯨꯡꯊꯤꯜꯗ ꯆꯥꯗ 74 ꯑꯣꯏꯈꯤ꯫ ꯉꯁꯤꯒꯤ ꯅꯣꯡ ꯆꯨꯈꯤꯕꯒꯤ ꯆꯥꯡ 8.4 ꯃꯤꯂꯤꯃꯤꯇꯔꯅꯤ꯫ ꯑꯔꯣꯏꯕ꯫ ꯑꯔꯣꯏꯕꯗ ꯃꯔꯨꯑꯣꯏꯕ ꯄꯥꯎ ꯑꯃꯨꯛ꯫ ꯍꯩꯉꯥꯡ ꯀꯦꯟꯗ꯭ꯔꯒꯤ ꯀꯣꯡꯒ꯭ꯔꯦꯁ MLA and Biren MLAꯗꯒꯤ ꯔꯤꯖꯥꯏꯟ ꯇꯧꯖꯔꯒꯦ ꯍꯥꯏꯅ ꯁ꯭ꯄꯤꯀꯔꯗ ꯑꯏꯕ ꯆꯦꯔꯣꯜ ꯄꯤꯁꯤꯟꯈ꯭ꯔꯦ꯫ ꯀꯣꯡꯒ꯭ꯔꯦꯁ ꯄꯥꯔꯇꯤꯗꯒꯤꯁꯨ ꯇꯣꯛꯂꯒꯦ ꯍꯥꯏꯅ ꯆꯦ ꯄꯤꯁꯤꯟꯈ꯭ꯔꯦ꯫ JCILPS women ꯋꯤꯡꯅ MLAꯁꯤꯡꯒꯤ ꯌꯨꯝꯗ ꯊꯣꯝꯖꯤꯟꯕꯒꯤ ꯈꯣꯡꯖꯪ ꯃꯈꯥ ꯆꯠꯊꯔꯤ꯫ ꯑꯃꯗꯤ ꯁꯛꯅꯥꯏꯔꯕ ꯊꯤꯌꯦꯇꯔ ꯗꯤꯔꯦꯛꯇꯔ ꯑꯃꯗꯤ ꯄ꯭ꯂꯦꯔꯥꯏꯠ ꯍꯩꯁꯅꯥꯝ ꯀꯟꯍꯥꯏꯂꯥꯜ ꯂꯩꯈꯤꯗ꯭ꯔꯦ꯫ ꯉꯁꯤꯒꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ